ꯑꯣꯔꯒꯅꯥꯏꯖꯦꯁꯟ ꯂꯨꯞ 18ꯁꯦ ꯄꯨꯟꯁꯤꯟꯖꯔꯒ ꯑꯄꯨꯟꯕ ꯂꯨꯞ ꯑꯃ ꯑꯣꯏꯅ ꯍꯥꯏꯇꯥꯔꯦ, ꯗ꯭ꯔꯒꯁꯤꯒꯤ ꯂꯥꯂꯣꯟ ꯑꯁꯤꯗ ꯑꯩꯈꯣꯏ ꯃꯌꯥꯝꯒꯤ ꯑꯣꯏꯕ ꯄ꯭ꯂꯦꯠꯐꯣꯝ ꯑꯃꯈꯛ ꯁꯦꯝꯒꯠꯆꯕꯅꯤ꯫ ꯍꯥꯏꯔꯤꯕ ꯊꯧꯔꯝ ꯉꯁꯤꯒꯤ ꯀꯟꯁꯜꯇꯦꯁꯟ ꯑꯁꯤꯗ ꯃꯌꯥꯝꯅ ꯂꯦꯡꯕꯤꯔꯛꯇꯨꯅ ꯃꯇꯝꯗꯤ ꯌꯥꯝ ꯆꯥꯅ ꯍꯧꯕꯗꯤ ꯉꯝꯗ꯭ꯔꯦ, ꯑꯗꯨꯕꯨ ꯉꯁꯤꯒꯤ ꯏꯍꯥꯟ ꯍꯥꯟꯅ ꯑꯩꯈꯣꯏꯅ ꯄ꯭ꯔꯣꯒ꯭ꯔꯥꯝ ꯑꯁꯤꯒꯤ welcome address ꯑꯃꯗꯤ ꯑꯩꯈꯣꯏꯒꯤ ꯀꯤ ꯅꯣꯠꯀꯤ ꯋꯥꯔꯣꯜ ꯄꯤꯕꯤꯔꯅꯕꯒꯤꯗꯃꯛ ꯑꯩꯈꯣꯏꯒꯤ ꯕꯕ꯭ꯂꯨ ꯂꯩꯇꯣꯡꯕꯝ, ꯍ꯭ꯌꯨꯃꯦꯟ ꯔꯥꯏꯠ ꯑꯦꯂꯔꯠꯀꯤꯅ ꯑꯦꯛꯖꯤꯀ꯭ꯌꯨꯇꯤꯚ ꯗꯥꯏꯔꯦꯛꯇꯔ, ꯑꯗꯨꯒ ꯉꯁꯤꯒꯤ ꯁꯤꯟꯖ ꯂꯥꯡꯖꯔꯤꯕ 3.5 ꯀꯂꯦꯛꯇꯤꯚꯀꯤꯅ ꯀꯟꯚꯦꯅꯔꯒꯤ ꯊꯧ ꯄꯨꯕꯤꯔꯤꯕ ꯇꯥꯃꯣ ꯕꯕ꯭ꯂꯨ ꯂꯩꯇꯣꯡꯕꯝ ꯃꯐꯝ ꯑꯁꯦ ꯂꯦꯡꯈꯠꯄꯤꯔꯒ ꯑꯩꯈꯣꯏꯒꯤ ꯀꯤ ꯅꯣꯠ ꯑꯦꯗ꯭ꯔꯦꯁ ꯑꯃꯗꯤ ꯃꯌꯥꯝꯕꯨ ꯇꯔꯥꯝꯅ ꯑꯣꯛꯄꯒꯤ ꯋꯥꯔꯣꯜꯗꯨ ꯄꯤꯕꯤꯔꯅꯕ ꯀꯧꯁꯤꯟꯖꯔꯤ꯫ ꯉꯁꯤ 3.5ꯅ ꯁꯤꯟꯖꯕ ꯗ꯭ꯔꯒ ꯃꯦꯅꯦꯁ ꯏꯟ ꯃꯅꯤꯄꯨꯔ ꯍꯥꯏꯕ ꯏꯆꯝ ꯆꯝꯕ ꯊꯧꯔꯝ ꯑꯁꯤꯗ ꯂꯦꯡꯕꯤꯔꯛꯂꯤꯕ ꯈ꯭ꯋꯥꯏ ꯈꯨꯗꯤꯡꯃꯛꯄꯨ ꯏꯍꯥꯟ ꯍꯥꯟꯕꯗ ꯑꯩꯈꯣꯏ 3.5 ꯀꯂꯦꯛꯇꯤꯚꯀꯤ ꯃꯥꯏꯀꯩꯗꯒꯤ ꯇꯔꯥꯝꯅ ꯑꯣꯛꯆꯔꯤ꯫ ꯉꯁꯤꯒꯤ ꯑꯩꯈꯣꯏꯅ ꯁꯤꯟꯖꯔꯤꯕ ꯀꯟꯁꯜꯇꯦꯁꯟ ꯑꯁꯤ ꯇꯁꯦꯡꯅ ꯍꯥꯏꯔꯒꯗꯤ ꯃꯅꯤꯄꯨꯔꯗ ꯆꯍꯤ ꯂꯤꯁꯥꯡ ꯁꯤꯠꯅ ꯂꯥꯛꯏꯕ ꯗ꯭ꯔꯒꯀꯤ ꯄ꯭ꯔꯣꯕ꯭ꯂꯦꯝ ꯑꯁꯤ ꯊꯦꯡꯈꯥꯡ ꯊꯦꯡꯈꯥꯡꯗ ꯑꯩꯈꯣꯏ ꯊꯦꯡꯅꯅꯅꯕ ꯂꯥꯂꯣꯡ ꯃꯌꯥꯝ ꯑꯃ ꯑꯩꯈꯣꯏ ꯆꯪꯁꯤꯟꯗꯨꯅ ꯂꯥꯛꯏ꯫ ꯑꯗꯨꯒꯤ ꯁꯔꯨꯛ ꯑꯃ ꯑꯣꯏꯅ ꯑꯩꯈꯣꯏꯅ 3.5 ꯀꯂꯦꯛꯇꯤꯚ ꯍꯥꯏꯗꯅ ꯁꯦꯝꯖꯔꯤꯕ ꯑꯁꯤ ꯃꯥꯂꯦꯝꯒꯤ ꯑꯣꯏꯅ 2015ꯗꯒꯤꯅ 2030 ꯐꯥꯎꯕꯁꯤꯒꯤ ꯃꯅꯨꯡꯗ ꯁꯁꯇꯦꯅꯦꯕꯜ ꯗꯤꯕꯦꯂꯞꯃꯦꯟ ꯒꯣꯜ ꯍꯥꯏꯗꯅ ꯃꯥꯂꯦꯝꯒꯤ ꯑꯣꯏꯅ ꯃꯤꯌꯥꯝ ꯍꯨꯞꯅ ꯇꯉꯥꯏ ꯐꯗꯕ ꯃꯤꯑꯣꯏꯕꯒꯤ ꯄꯨꯟꯁꯤꯔꯣꯜꯗ ꯂꯤꯁꯥꯡ ꯁꯤꯠꯅ ꯆꯥꯎꯈꯠꯄ ꯌꯥꯕ, ꯅꯨꯡꯉꯥꯏ ꯌꯥꯏꯐꯅ ꯍꯤꯡꯕ ꯌꯥꯕ ꯃꯑꯣꯡ ꯑꯃꯗ ꯆꯠꯊꯃꯤꯟꯅꯁꯤ ꯍꯥꯏꯗꯅ ꯃꯥꯂꯦꯝꯒꯤ ꯑꯣꯏꯅ ꯌꯥꯅꯈꯤꯕ ꯀꯌꯥꯠ ꯑꯗꯨ ꯃꯅꯤꯄꯨꯔꯗꯁꯨ ꯀꯃꯥꯏꯅ ꯇꯧꯗꯅ ꯑꯩꯈꯣꯏꯅ ꯊꯕꯛ ꯑꯣꯏꯅ ꯄꯥꯡꯊꯣꯛꯀꯗꯒꯦ ꯍꯥꯏꯕꯒꯤ ꯋꯥꯈꯜꯂꯣꯟꯗ ꯁꯦꯝꯖꯈꯤꯕ ꯑꯗꯨꯒꯨꯝꯕ ꯒ꯭ꯔꯨꯞꯅꯤ꯫ ꯄ꯭ꯔꯣꯕ꯭ꯂꯦꯝꯗꯤ ꯌꯥꯝ ꯀꯨꯏꯔꯦ ꯃꯅꯤꯄꯨꯔꯗ, ꯇꯁꯦꯡꯅ ꯍꯥꯏꯔꯒꯗꯤ ꯀꯥꯅꯤ ꯆꯥꯕꯒꯤ, ꯑꯗꯨꯒ ꯅꯤꯁꯥꯒꯤ ꯄ꯭ꯔꯣꯕ꯭ꯂꯦꯝꯁꯤ ꯑꯅꯧꯕ ꯅꯠꯇꯦ꯫ ꯑꯗꯨꯃꯛꯄꯨ 1980s ꯍꯧꯔꯛꯄ ꯑꯗꯨꯋꯥꯏꯗꯒꯤ ꯑꯩꯈꯣꯏꯒꯤ ꯗ꯭ꯔꯒꯀꯤ ꯄ꯭ꯔꯣꯕ꯭ꯂꯦꯝꯁꯤ ꯀꯥ ꯑꯃ ꯍꯦꯟꯅ ꯃꯅꯤꯄꯨꯔꯗ ꯊꯦꯡꯅꯔꯛꯄ ꯑꯃꯗꯤ ꯍꯧꯈꯤꯕ ꯆꯍꯤ 10, 20 ꯃꯨꯛꯁꯤꯗ ꯑꯩꯈꯣꯏ ꯃꯅꯤꯄꯨꯔꯁꯤꯗ ꯄꯣꯄꯤ ꯀꯜꯇꯤꯚꯦꯁꯟꯒꯤ ꯌꯥꯝꯅ ꯍꯦꯟꯅ ꯌꯥꯝꯈꯠꯂꯛꯄ ꯑꯃꯗꯤ ꯑꯩꯈꯣꯏꯒꯤ ꯗ꯭ꯔꯒꯁꯤ ꯍꯥꯟꯅ ꯐꯪꯉꯝꯕꯗꯒꯤ ꯌꯥꯝ ꯍꯦꯟꯅ ꯂꯥꯏꯅ ꯐꯪꯉꯛꯄ ꯌꯥꯕꯒꯤ ꯃꯑꯣꯡ ꯑꯃ ꯂꯥꯛꯄꯁꯤꯗ ꯑꯩꯈꯣꯏ ꯇꯉꯥꯏ ꯐꯗꯅ ꯑꯩꯈꯣꯏ ꯁꯤꯚꯤꯜ ꯁꯣꯁꯥꯏꯇꯤꯒꯤ ꯆꯦꯟꯖꯔꯤꯕ ꯌꯨꯖꯔꯁꯤꯡꯒꯤ ꯀꯥꯡꯕꯨ, ꯚꯤꯛꯇꯤꯝ ꯃꯌꯥꯝꯒꯤ ꯀꯥꯡꯕꯨ, ꯑꯩꯈꯣꯏꯒꯤ ꯁꯥꯇ꯭ꯔꯒꯤ ꯁꯪꯁꯊꯥꯟ ꯃꯌꯥꯝ ꯑꯃ, ꯃꯩꯔꯥ ꯄꯥꯏꯕꯤ ꯏꯃꯥ ꯃꯌꯥꯝ ꯑꯃ, ꯃꯅꯤꯄꯨꯔꯒꯤ ꯇꯨꯡꯒꯤ ꯇꯨꯡꯂꯝꯆꯠꯁꯤꯗ ꯋꯥꯖꯕ ꯑꯃꯗꯤ ꯃꯅꯤꯄꯨꯔꯒꯤ ꯂꯩꯔꯤꯕ ꯃꯤꯌꯥꯝꯒꯤ ꯍꯛ ꯑꯃꯗꯤ ꯃꯣꯏꯒꯤ ꯌꯥꯏꯐꯅꯕꯁꯤꯅ ꯑꯩꯈꯣꯏꯒꯤ ꯊꯃꯣꯏꯗ ꯆꯦꯠꯅ ꯊꯝꯖꯕ ꯑꯗꯨꯒꯨꯝꯕ ꯁꯪꯁꯊꯥꯟ ꯃꯌꯥꯝ ꯑꯃ, ꯂꯣꯏꯅ ꯂꯣꯏꯅꯅ ꯀꯥꯗꯥꯅꯆꯤꯡꯕ ꯑꯩꯈꯣꯏꯒꯤ ꯏꯁꯨꯁꯤꯗ, ꯗ꯭ꯔꯒꯀꯤ ꯏꯁꯨꯁꯤꯗ ꯀꯨꯏꯅ ꯁꯥꯡꯅ ꯑꯦꯛꯁꯄꯤꯔꯤꯌꯦꯟꯁ ꯂꯩꯕꯤꯔꯛꯑꯕ ꯌꯨꯖꯔ ꯃꯅꯤꯄꯨꯔ, ꯀꯣꯟ ꯁꯤꯅꯆꯤꯡꯕ ꯃꯌꯥꯝꯅ ꯄꯨꯟꯁꯤꯜꯂꯒ ꯑꯩꯈꯣꯏ ꯇꯉꯥꯏ ꯐꯗꯅ ꯍꯧꯖꯤꯛ ꯑꯩꯈꯣꯏ ꯂꯩꯔꯤꯕ ꯐꯤꯕꯝꯁꯤꯗ, ꯃꯥꯂꯦꯝꯒꯤ ꯑꯣꯏꯅ ꯆꯦꯟꯊꯔꯛꯏꯕ ꯏꯆꯦꯜ ꯑꯃꯗꯤ ꯃꯅꯤꯄꯨꯔꯗ ꯐꯠꯆꯜꯂꯛꯇ꯭ꯔꯤꯕ ꯐꯤꯕꯝꯁꯤꯗ ꯑꯩꯈꯣꯏ ꯔꯦꯁꯄꯣꯟꯁ ꯑꯃ ꯇꯧꯕ ꯇꯉꯥꯏ ꯐꯗꯦ ꯍꯥꯏꯕꯒꯤ ꯋꯥꯈꯜꯂꯣꯟꯗ ꯑꯩꯈꯣꯏꯅ 3.5 ꯀꯂꯦꯛꯇꯤꯞꯁꯤ ꯃꯇꯣꯝ ꯃꯇꯣꯝꯗ ꯁꯨꯝ ꯍꯣꯠꯅꯕꯩ ꯃꯍꯨꯠꯇ, ꯃꯁꯤꯗꯩꯁꯤꯗ ꯑꯩꯈꯣꯏ ꯀꯣꯂꯥꯕꯣꯔꯦꯇꯤꯞ ꯑꯣꯏꯕ ꯑꯦꯐꯔꯠ ꯑꯃ ꯄꯨꯟꯁꯤꯜꯂꯒ ꯑꯩꯈꯣꯏꯒꯤ ꯂꯩꯖꯔꯤꯕ ꯁꯛꯇꯤꯁꯤꯡꯁꯤ ꯈꯔ ꯈꯔ ꯄꯨꯟꯁꯤꯟꯖꯔꯒꯗꯤ ꯈꯖꯤꯛꯇꯪ ꯍꯦꯟꯅ ꯈꯨꯃꯥꯡ ꯆꯥꯎꯁꯤꯟꯕ ꯌꯥꯒꯗ꯭ꯔꯥ ꯑꯃꯗꯤ ꯃꯥꯂꯦꯝꯒꯤ ꯑꯣꯏꯅ ꯆꯦꯟꯊꯔꯛꯂꯤꯕ ꯑꯆꯧꯕ SDGꯒꯤ ꯏꯆꯦꯜꯁꯤꯗ ꯑꯩꯈꯣꯏ ꯃꯅꯤꯄꯨꯔꯒꯤꯁꯨ ꯀꯃꯥꯏꯅ ꯇꯧꯗꯅ ꯌꯥꯝꯅ ꯃꯔꯨ ꯑꯣꯏꯔꯕ, ꯀ꯭ꯔꯤꯇꯤꯀꯦꯜ ꯑꯣꯏꯔꯕ ꯏꯁꯨꯁꯤ ꯊꯦꯡꯅꯒꯗꯣꯔꯤꯕꯅꯣ ꯍꯥꯏꯕꯁꯤꯒꯤ ꯋꯥꯈꯜꯂꯣꯟꯗ ꯄꯨꯟꯁꯤꯜꯂꯒ ꯑꯩꯈꯣꯏꯅ ꯁꯦꯝꯖꯕꯅꯤ꯫ ꯑꯗꯨꯅ ꯃꯅꯤꯄꯨꯔ ꯁꯔꯀꯥꯔꯒꯤ ꯃꯥꯏꯀꯩꯗꯒꯤꯁꯨ 3.5ꯀꯤ ꯏꯁꯨ, SDGꯒꯤ ꯏꯁꯨꯁꯤ ꯌꯥꯝꯅ ꯈꯟꯅ ꯅꯩꯅꯩ꯫ ꯃꯥꯂꯦꯝꯒꯤ ꯑꯣꯏꯅ ꯆꯍꯤ 15ꯗ ꯑꯦꯆꯤꯞ ꯇꯧꯁꯦ ꯍꯥꯏꯕ ꯄꯣꯠꯁꯤ ꯚꯥꯔꯠꯀꯤ ꯑꯣꯏꯅꯁꯨ ꯍꯥꯟꯅ ꯄ꯭ꯂꯥꯅꯤꯡ ꯀꯃꯤꯁꯟ ꯀꯥꯏꯅ ꯂꯩꯔꯝꯕ ꯄꯣꯠꯇꯨ ꯇꯣꯛꯊꯣꯛꯈ꯭ꯔꯒ ꯍꯧꯖꯤꯛꯇꯤ ꯅꯤꯇꯤ ꯑꯥꯌꯣꯒ ꯍꯥꯏꯗꯅ ꯁꯦꯝꯃꯒ, ꯅꯤꯇꯤ ꯑꯥꯌꯣꯒꯀꯤ ꯄꯥꯟꯗꯝꯁꯦ ꯅꯍꯥꯟꯋꯥꯏꯒꯤ ꯑꯗꯨꯃꯥꯏꯅ 5 ꯏꯌꯔ ꯄ꯭ꯂꯥꯟꯒꯤ ꯇꯥꯔꯒꯦꯠ, ꯒꯣꯜ, ꯏꯟꯗꯤꯀꯦꯇꯔ ꯊꯝꯃꯒ ꯋꯔꯛ ꯇꯧꯕꯗꯨ ꯅꯠꯇ꯭ꯔꯦ꯫ ꯍꯧꯖꯤꯛꯇꯤ SDG, ꯃꯥꯂꯦꯝꯒꯤ ꯑꯣꯏꯅ ꯌꯥꯅꯔꯤꯕ ꯁꯁꯇꯦꯅꯦꯕꯜ ꯗꯤꯕꯂꯞꯃꯦꯟ ꯒꯣꯜ ꯀꯨꯏꯅ ꯁꯥꯡꯅ ꯑꯩꯈꯣꯏ ꯆꯥꯎꯈꯠꯄ ꯌꯥꯅꯕ ꯃꯑꯣꯡꯗ ꯀꯃꯥꯏꯅ ꯆꯠꯊꯒꯗꯒꯦ ꯍꯥꯏꯕ ꯄꯣꯏꯟ 17ꯁꯤꯃꯛ ꯍꯧꯖꯤꯛ ꯍꯧꯖꯤꯛꯇꯤ ꯅꯤꯇꯤ ꯑꯥꯌꯣꯒꯀꯤ ꯃꯥꯡꯗ ꯇꯥꯗꯅ ꯂꯩꯔꯤꯕ ꯃꯥꯒꯤ ꯒꯣꯜ, ꯇꯥꯔꯒꯦꯠ ꯑꯃꯗꯤ ꯏꯟꯗꯤꯀꯦꯇꯔ ꯃꯌꯥꯝꯁꯦ ꯁꯤꯖꯤꯟꯅꯔꯒ ꯁꯤꯒꯤ ꯐ꯭ꯔꯦꯝꯋꯥꯔꯛꯁꯤꯗ ꯊꯕꯛ ꯇꯧꯅꯅꯕ ꯍꯣꯠꯅꯈꯠꯂꯛꯑꯕꯅꯤ꯫ ꯂꯣꯏꯅ ꯂꯣꯏꯅꯅ ꯃꯅꯤꯄꯨꯔꯒꯤꯁꯨ ꯄ꯭ꯂꯥꯅꯤꯡ ꯗꯤꯄꯥꯔꯠꯃꯦꯟꯒꯤ ꯃꯥꯏꯀꯩꯗꯒꯤ ꯑꯩꯈꯣꯏꯒꯤ UNDPꯅ ꯃꯇꯦꯡ ꯄꯥꯡꯉꯒ ꯃꯅꯤꯄꯨꯔ ꯚꯤꯖꯟ 2030 ꯍꯥꯏꯗꯅ ꯃꯅꯤꯄꯨꯔꯒꯤ ꯑꯣꯏꯅ ꯀꯔꯤ ꯀꯔꯤ ꯇꯧꯕ ꯌꯥꯒꯦ ꯍꯥꯏꯕꯁꯦ ꯑꯩꯈꯣꯏ 2030 ꯐꯥꯎꯕꯗ ꯃꯁꯤ ꯑꯦꯆꯤꯞ ꯇꯧꯅꯕ ꯄꯣꯠꯁꯦ ꯄ꯭ꯂꯥꯅꯤꯡ ꯗꯤꯄꯥꯔꯠꯃꯦꯟꯅ ꯃꯁꯤ ꯔꯤꯄꯣꯔꯠ ꯏꯗꯅ ꯑꯈꯪ ꯑꯍꯩ ꯃꯌꯥꯝ ꯇꯥꯟꯅꯗꯅ ꯍꯣꯠꯅꯕꯤꯔꯕꯅꯤ꯫ ꯂꯥꯏꯕꯛ ꯈ꯭ꯋꯥꯏꯗꯒꯤ ꯊꯤꯕꯗꯤ ꯅꯤꯇꯤ ꯑꯥꯌꯣꯒꯅ ꯌꯨꯅꯥꯏꯇꯦꯗ ꯅꯦꯁꯟꯁꯀꯤ ꯍꯥꯏ ꯂꯦꯚꯦꯜ ꯄꯣꯂꯤꯇꯤꯀꯦꯜ ꯐꯣꯔꯝꯗ ꯔꯤꯄꯣꯔꯠ ꯇꯧꯈꯤꯕꯁꯦ, SDGꯁꯤꯡꯁꯤ ꯐꯪꯅꯅꯕꯒꯤ ꯍꯣꯠꯅꯅꯕꯒꯤꯗꯃꯛꯇ ꯔꯤꯄꯣꯔꯠ ꯇꯧꯈꯤꯕꯁꯦ ꯑꯅꯤꯔꯛ ꯁꯨꯔꯦ꯫ ꯑꯗꯨꯃꯛꯄꯨ ꯑꯅꯤꯃꯛꯁꯤꯗ 3.5ꯀꯤ ꯋꯥꯐꯝꯁꯦ, ꯉꯁꯥꯏꯒꯤ ꯁ꯭ꯇ꯭ꯔꯦꯡꯊꯟ ꯄ꯭ꯔꯤꯚꯦꯟꯁꯟ ꯑꯦꯟ ꯁ꯭ꯇ꯭ꯔꯦꯡꯊꯟ ꯑꯩꯈꯣꯏꯒꯤ ꯇ꯭ꯔꯤꯠꯃꯦꯟꯒꯤ ꯄꯣꯠꯁꯦ, ꯗ꯭ꯔꯒ ꯑꯃꯗꯤ ꯍꯥꯔꯝꯐꯨꯜ ꯌꯨꯁ ꯑꯣꯐ ꯑꯜꯀꯣꯍꯣꯜ, ꯁꯤꯒꯤ ꯄꯣꯠꯁꯦ ꯁꯨꯡꯌꯥꯎ ꯌꯥꯎꯗꯦ꯫ ꯃꯅꯤꯄꯨꯔ ꯁꯔꯀꯥꯔꯒꯤ ꯔꯤꯄꯣꯔꯠꯇꯁꯨ ꯌꯥꯎꯗꯦ, ꯁ꯭ꯇ꯭ꯔꯦꯇꯦꯖꯤꯗꯁꯨ ꯌꯥꯎꯗꯦ꯫ ꯃꯥꯒꯤ ꯐꯨꯜ ꯔꯤꯄꯣꯔꯠꯇꯨꯗ SDG 3.5ꯀꯤ ꯋꯥꯐꯝꯁꯦ ꯁꯨꯡꯄꯟ ꯄꯟꯗꯦ꯫ ꯑꯗꯨꯅ ꯃꯅꯤꯄꯨꯔꯒꯨꯝꯕꯅ ꯄꯜꯂꯛꯇ꯭ꯔꯕꯅꯤꯅ ꯏꯟꯗꯤꯌꯥ ꯒꯚꯔꯟꯃꯦꯟꯠꯀꯤꯁꯨ ꯃꯁꯤ ꯋꯥꯐꯝꯁꯦ ꯃꯦꯟꯁꯟ ꯐꯥꯎ ꯇꯧꯗꯦ꯫ ꯍꯦꯜꯊꯀꯤ ꯏꯁꯨꯁꯤꯗ ꯇꯣꯉꯥꯟ ꯇꯣꯉꯥꯟꯕ ꯒꯣꯜ ꯅꯝꯕꯔ 3ꯁꯤ ꯍꯦꯜꯊ ꯑꯦꯟ ꯋꯦꯜꯕꯤꯡ, ꯑꯩꯈꯣꯏ ꯅꯨꯡꯉꯥꯏ ꯌꯥꯏꯐꯅ ꯍꯛꯆꯥꯡ, ꯑꯩꯈꯣꯏꯒꯤ ꯇꯨꯁꯣꯟ ꯃꯥꯟꯁꯣꯟꯗꯅ ꯑꯩꯈꯣꯏ ꯇꯤꯛ ꯇꯤꯛ ꯂꯥꯎꯅ ꯂꯩꯅꯅꯕꯒꯤ ꯋꯥꯐꯝꯅꯤ꯫ ꯃꯁꯤꯁꯤꯗ ꯑꯩꯈꯣꯏꯒꯤ ꯅꯤꯇꯤ ꯑꯥꯌꯣꯒꯅ ꯄ꯭ꯔꯤꯄꯦꯌꯔ ꯇꯧꯗꯅ UNDPꯒ ꯇꯧꯔꯒ, UN ꯏꯟ ꯏꯟꯗꯤꯌꯥꯒ ꯇꯧꯔꯒ ꯃꯁꯤꯒꯤ ꯁꯦꯝꯒꯠꯂꯤꯕꯁꯤꯡꯁꯤꯗ ꯑꯩꯈꯣꯏ 3.5ꯀꯤ ꯋꯥꯐꯝꯁꯦ ꯄꯨꯡꯍꯣ ꯍꯣꯅ ꯌꯥꯝ ꯆꯥꯎꯅ ꯍꯣꯏ꯫ ꯑꯃꯔꯣꯝꯗ ꯑꯩꯈꯣꯏꯅ ꯀꯣꯟꯁꯦꯞ ꯅꯣꯠ ꯑꯃ ꯃꯌꯥꯝꯗ ꯔꯦꯁꯅꯦꯜ ꯑꯃ ꯄꯤꯖꯕꯗꯨꯁꯨ ꯊꯝꯖꯔꯤꯁꯦ, ꯏꯟꯗꯤꯌꯥ ꯒꯚꯔꯟꯃꯦꯟꯠꯀꯤ ꯑꯣꯟ ꯔꯤꯄꯣꯔꯠꯀꯤ ꯃꯇꯨꯡ ꯏꯟꯅ ꯑꯩꯈꯣꯏꯒꯤ Ministry of Social Justice and Empowermentꯀꯤ ꯔꯤꯄꯣꯔꯠ ꯑꯩꯈꯣꯏꯅ ꯀꯣꯠ ꯇꯧꯖꯩ꯫ ꯃꯗꯨꯗꯁꯨ ꯇꯁꯦꯡꯅ ꯑꯣꯄꯣꯏꯗ ꯌꯨꯁꯀꯤ, ꯉꯁꯥꯏꯒꯤ ꯑꯩꯈꯣꯏꯒꯤ ꯀꯥꯅꯤ ꯆꯥꯕꯒꯤ, ꯑꯣꯄꯤꯌꯝꯒꯤ ꯄ꯭ꯔꯣꯕ꯭ꯂꯦꯝꯁꯤꯒꯤ ꯋꯔꯛ ꯇꯧꯒꯗꯣꯔꯤꯕ, ꯑꯣꯜ ꯏꯟꯗꯤꯌꯥꯒꯤ ꯑꯣꯏꯅ ꯇꯧꯒꯗꯣꯔꯤꯕ ꯊꯕꯛꯁꯤꯅ 100 ꯑꯣꯏꯔꯒꯗꯤ, ꯅꯣꯔꯠ ꯏꯁꯀꯤ ꯁ꯭ꯇꯦꯠ ꯇꯔꯦꯠꯇ ꯇꯧꯗꯣꯔꯤꯕ ꯊꯕꯛꯁꯦ 33%ꯅꯦꯅ, 33% ꯋꯔꯛꯂꯣꯗ ꯂꯩ ꯍꯥꯏꯗꯅ ꯏꯟꯗꯤꯌꯥ ꯒꯚꯔꯟꯃꯦꯟꯠꯀꯤ ꯑꯣꯐꯤꯁꯤꯌꯦꯜ ꯔꯤꯄꯣꯔꯠꯇ ꯊꯝꯕꯤ꯫ ꯄꯣꯄꯨꯂꯦꯁꯟꯗ ꯌꯦꯡꯉꯒꯗꯤ ꯅꯣꯔꯠ ꯏꯁꯀꯤ ꯁ꯭ꯇꯦꯠ ꯇꯔꯦꯠꯁꯤꯅ ꯂꯩꯔꯤꯁꯦ ꯑꯣꯟꯂꯤ ꯁꯨꯞꯅꯒꯤ 4% ꯈꯛꯇꯅꯤ꯫ 4% ꯈꯛꯇ ꯂꯩꯕ ꯃꯐꯝꯁꯤꯗ ꯋꯔꯛꯂꯣꯗꯇꯤ 33% ꯂꯩꯌꯦꯕ꯫ ꯑꯗꯨꯅ ꯇꯁꯦꯡꯅ ꯍꯥꯏꯔꯒꯗꯤ ꯁꯤꯆꯨꯋꯦꯁꯟꯁꯦ ꯑꯩꯈꯣꯏꯒꯤ ꯃꯅꯤꯄꯨꯔꯗ ꯑꯃꯗꯤ ꯑꯋꯥꯡ ꯅꯣꯡꯄꯣꯛꯇ ꯂꯩꯔꯤꯕ ꯁꯤꯆꯨꯋꯦꯁꯟꯁꯦ ꯌꯥꯝ ꯒ꯭ꯔꯦꯚ ꯑꯣꯏꯕ ꯁꯤꯆꯨꯋꯦꯁꯟꯅꯤ꯫ ꯑꯗꯨꯃꯛꯄꯨ, ꯍꯣꯏ, ꯑꯃꯔꯣꯝꯗ ꯚꯥꯔꯠ ꯁꯔꯀꯥꯔꯒꯤ ꯑꯣꯏꯅ ꯉꯁꯤ ꯅꯁꯥ ꯃꯨꯛꯇꯤ ꯚꯥꯔꯠ ꯑꯚꯤꯌꯥꯟ ꯍꯥꯏꯗꯅ ꯃꯨꯚꯃꯦꯟꯠ ꯑꯃ, ꯑꯩꯈꯣꯏ ꯚꯥꯔꯠꯁꯤ ꯗ꯭ꯔꯒ ꯐ꯭ꯔꯤ ꯑꯣꯏꯅꯅꯕ ꯃꯨꯚꯃꯦꯟꯠ ꯑꯃ ꯄ꯭ꯔꯥꯏꯝ ꯃꯤꯅꯤꯁꯇꯔꯅ ꯍꯧꯗꯣꯛꯄꯒꯤ ꯋꯥꯐꯝ ꯇꯥꯏ꯫ ꯑꯗꯨꯃꯛꯄꯨ ꯑꯣꯐꯤꯁꯤꯌꯦꯜꯂꯤ SDGꯒꯤ ꯐ꯭ꯔꯦꯝꯋꯥꯔꯛꯇ ꯉꯁꯤ ꯐꯥꯎꯕ 3.5ꯀꯤ ꯋꯥꯐꯝꯁꯦ ꯄꯟꯗꯕꯁꯦ, ꯃꯁꯤꯅ ꯑꯩꯈꯣꯏꯒꯤꯗ ꯌꯥꯝ ꯆꯥꯎꯅ ꯒꯦꯞ ꯑꯃ ꯂꯩꯔꯕ꯭ꯔꯥ? ꯑꯃꯔꯣꯝꯗ ꯑꯩꯈꯣꯏꯒꯤ ꯑꯣꯅꯔꯦꯕꯜ CMꯅ ꯋꯥꯔ ꯑꯣꯟ ꯗ꯭ꯔꯒꯁ ꯍꯥꯏꯗꯅ ꯃꯌꯥꯝꯗꯗꯤ ꯂꯥꯎꯊꯣꯛꯏ, ꯍꯥꯏ ꯄꯣꯂꯤꯇꯤꯀꯦꯜ ꯔꯦꯇꯣꯔꯤꯛꯁꯇꯤ ꯂꯩꯔꯒꯁꯨ, ꯇꯁꯦꯡ ꯇꯁꯦꯡꯅ ꯍꯧꯖꯤꯛꯀꯤ ꯅꯦꯛꯁ 10 ꯌꯔꯁꯇ, 5 ꯌꯔꯁ ꯑꯣꯜꯔꯦꯗꯤ ꯍꯧꯈ꯭ꯔꯦ, 2015ꯗꯩ ꯂꯥꯛꯄꯅꯤ, ꯍꯧꯖꯤꯛ 2020ꯅꯤ, 2020ꯗꯩꯅ 2030 ꯐꯥꯎꯕꯗ ꯑꯩꯈꯣꯏꯒꯤ ꯄꯤꯔꯛꯀꯗꯣꯔꯤꯕ ꯄꯣꯂꯤꯁꯤ ꯊ꯭ꯔꯁ, ꯑꯩꯈꯣꯏꯒꯤ ꯁꯁꯇꯦꯅꯦꯕꯜ ꯗꯤꯕꯂꯞꯃꯦꯟ ꯒꯣꯜꯁꯤꯡꯁꯤ ꯐꯪꯅꯅꯕ ꯍꯣꯠꯅꯕꯗ ꯑꯩꯈꯣꯏ ꯀꯔꯤ ꯀꯔꯤ ꯇꯧꯗꯣꯏꯅꯣ ꯍꯥꯏꯁꯦ ꯆꯦꯗ ꯃꯌꯦꯛ ꯁꯦꯡꯅ ꯁ꯭ꯇ꯭ꯔꯦꯇꯦꯖꯤ ꯑꯃ ꯎꯕ ꯐꯪꯗꯕꯁꯦ ꯑꯩꯈꯣꯏꯅ ꯌꯥꯝꯅ ꯅꯨꯡꯅꯥꯡꯖꯩ꯫ ꯃꯔꯛꯁꯤꯗ, ꯑꯣꯐ ꯀꯣꯔꯁ, ꯀꯩꯅꯣꯒꯤ, ꯑꯣꯅꯔꯦꯕꯜ, ꯁꯄ꯭ꯂꯥꯏꯁꯤ ꯁꯨꯝ ꯁꯨꯝ ꯏꯔꯥꯏ ꯂꯥꯏꯅ ꯁꯄ꯭ꯂꯥꯏꯁꯤ ꯁꯨꯝ ꯍꯦꯟꯖꯜꯂꯛꯑꯒꯗꯤ ꯁꯨꯡꯁꯣꯏ ꯁꯣꯏꯗꯅ ꯃꯤ ꯈꯔꯗꯤ, ꯃꯤꯑꯣꯏꯕꯒꯤ ꯄꯨꯟꯁꯤ ꯑꯁꯤꯗ ꯑꯞꯁ ꯑꯦꯟ ꯗꯥꯎꯟꯁ ꯂꯩꯔꯤꯕꯅꯤ, ꯚꯜꯅꯔꯦꯕꯜ ꯑꯣꯏꯕ ꯁꯤꯆꯨꯋꯦꯁꯟ ꯑꯃ ꯂꯥꯛ ꯃꯇꯝꯗ ꯋꯥꯟꯁ ꯗ꯭ꯔꯒꯀꯤ ꯀꯌꯥꯠꯇ ꯆꯪꯈ꯭ꯔꯒꯗꯤ ꯊꯣꯛꯂꯛꯄ ꯍꯦꯛꯇ ꯉꯝꯃꯣꯏꯗꯧꯅꯤꯅ, ꯉꯁꯥꯏꯒꯤ ꯁꯄ꯭ꯂꯥꯏꯒꯤ ꯄꯣꯠꯁꯦ ꯃꯁꯤ ꯈꯔ ꯍꯦꯟꯅ ꯑꯦꯝꯐꯁꯥꯏꯁ ꯇꯧꯕꯤꯌꯨ ꯍꯥꯏꯅ ꯃꯌꯥꯝ ꯀꯟꯅ ꯍꯥꯏꯖꯕꯅꯤ꯫ ꯑꯗꯨꯅ ꯗ꯭ꯔꯒ ꯂꯣꯠ ꯑꯆꯧ ꯑꯆꯧꯕ ꯐꯥꯔꯛꯄꯁꯤꯡꯁꯦ ꯃꯁꯤꯒꯤ ꯃꯇꯥꯡꯗ ꯑꯀꯟꯕ, ꯁ꯭ꯇ꯭ꯔꯤꯟꯖꯦꯟ ꯑꯣꯏꯕ, ꯌꯥꯝꯅ ꯏꯟꯗꯤꯄꯦꯟꯗꯦꯟ ꯑꯣꯏꯕ, ꯌꯥꯝꯅ ꯃꯄꯨꯡ ꯐꯥꯕ ꯏꯟꯚꯦꯁꯇꯤꯒꯦꯁꯟ ꯇꯧꯕ, ꯄ꯭ꯔꯣꯁꯤꯀ꯭ꯌꯨꯁꯟ ꯇꯧꯕꯁꯤꯅꯤ ꯃꯌꯥꯝꯅ ꯄꯥꯝꯖꯔꯤꯁꯦ꯫ ꯑꯗꯨꯕꯨ ꯍꯧꯖꯤꯛꯀꯤ ꯑꯣꯔꯗꯤꯅꯥꯟꯁꯇꯨꯗꯗꯤ ꯗ꯭ꯔꯒ ꯑꯆꯧꯕ ꯂꯂꯣꯟꯕꯁꯤꯡꯗꯨ ꯅꯠꯇꯕꯗ ꯏꯆꯝ ꯆꯝꯕ ꯌꯥꯝꯅ ꯑꯄꯤꯛꯄ ꯗ꯭ꯔꯒ, ꯈ꯭ꯋꯥꯏꯗꯒꯤ ꯄꯤꯛꯄ ꯑꯃꯥꯎꯟ ꯐꯥꯕꯁꯤꯡꯗꯨꯗ ꯑꯣꯏꯅ ꯇꯧꯕꯗꯧꯅ ꯇꯧꯏ꯫ ꯍꯥꯏꯔꯤꯕ ꯄꯣꯠꯁꯤꯡꯁꯦ ꯑꯩꯈꯣꯏ ꯁ꯭ꯇꯦꯠ ꯇꯧꯖꯔꯒ 3.5ꯅ ꯃꯅꯤꯄꯨꯔ ꯍ꯭ꯌꯨꯃꯦꯟ ꯔꯥꯏꯠꯁ ꯀꯃꯤꯁꯟꯗꯁꯨ ꯗꯔꯈꯥꯁ ꯊꯥꯖꯗꯅ ꯉꯁꯤ ꯑꯩꯈꯣꯏ ꯍꯥꯏꯔꯤꯕ ꯑꯣꯔꯗꯤꯅꯥꯟꯁꯁꯤꯒꯤ ꯀꯣꯄꯤ ꯑꯃꯇꯪ ꯃꯤꯌꯥꯝꯗ ꯐꯪꯍꯟꯕꯤꯌꯨ, so that there can be an informed debate꯫ ꯃꯁꯤ ꯀꯃꯥꯏꯅ, ꯀꯔꯤꯗ ꯀꯔꯤ ꯁꯣꯏꯔꯤꯒꯦꯁꯦ ꯇꯧꯕꯅꯤ꯫ ꯑꯗꯣ ꯃꯅꯤꯄꯨꯔ ꯍ꯭ꯌꯨꯃꯦꯟ ꯔꯥꯏꯠꯁ ꯀꯃꯤꯁꯟꯅ ꯑꯅꯤꯔꯛ ꯁꯨꯔꯦ ꯃꯁꯤ ꯑꯩꯈꯣꯏꯒꯤ ꯑꯣꯔꯗꯔ ꯊꯣꯛꯇꯅ ꯑꯣꯔꯗꯤꯅꯥꯟꯁꯁꯤ ꯀꯣꯄꯤ ꯄꯤꯕꯤꯌꯨ ꯍꯥꯏꯗꯅ ꯃꯅꯤꯄꯨꯔ ꯁꯔꯀꯥꯔꯗ ꯍꯥꯏꯔꯤꯁꯦ꯫ ꯍꯟꯖꯟ ꯍꯟꯖꯟꯅ ꯎꯀꯤꯜ ꯊꯥꯔꯛꯑꯒ ꯃꯔꯝ ꯑꯃ ꯅꯠꯇ꯭ꯔꯒ ꯑꯃ ꯄꯤꯔꯒ ꯉꯁꯤ ꯐꯥꯎꯕꯗ ꯑꯩꯈꯣꯏ ꯑꯣꯔꯗꯤꯅꯥꯟꯁ ꯀꯣꯄꯤꯁꯤ ꯎꯖꯕ ꯐꯪꯖꯗ꯭ꯔꯤ꯫ ꯑꯗꯨꯅ ꯗ꯭ꯔꯒꯀꯤ ꯃꯇꯥꯡꯁꯤꯗ ꯇꯧꯕꯤꯔꯛꯏꯕ ꯒꯚꯔꯟꯃꯦꯟꯠꯀꯤ ꯄꯣꯂꯤꯁꯤꯁꯤꯗ ꯑꯩꯈꯣꯏꯗ ꯃꯌꯥꯝꯅ ꯐꯥꯎꯅꯔꯤꯁꯦ ꯇ꯭ꯔꯥꯟꯁꯄꯦꯔꯦꯟ ꯑꯣꯏꯕ ꯈꯔ ꯋꯥꯠꯂꯕ꯭ꯔꯥ? ꯃꯁꯤꯁꯤꯗ ꯌꯥꯝ ꯀꯩꯗꯧꯕꯒꯤꯅꯣ ꯑꯣꯔꯗꯤꯅꯥꯟꯁ ꯃꯌꯥꯝꯗ ꯆꯠꯅꯒꯗꯧꯔꯤꯕ ꯑꯣꯔꯗꯤꯅꯥꯟꯁꯇꯨ ꯀꯣꯄꯤ ꯐꯥꯎꯕ ꯐꯪꯕ ꯌꯥꯗ꯭ꯔꯒꯗꯤ ꯀꯔꯤ ꯃꯅꯨꯡꯗ ꯂꯩꯕꯅꯣ ꯍꯥꯏꯕꯒꯤ ꯋꯥꯐꯝꯁꯦ ꯃꯌꯥꯝꯗ ꯈꯤꯇꯪ ꯄꯨꯛꯅꯤꯡꯗ ꯅꯨꯡꯉꯥꯏꯇꯕ ꯌꯥꯎꯏ꯫ ꯑꯗꯨꯃꯛꯄꯨ ꯃꯗꯨ ꯄꯨꯝꯅꯃꯛꯇꯨ ꯊꯥꯗꯣꯛꯑꯒ ꯌꯥꯝꯅ ꯑꯄꯤꯛꯄ ꯋꯥꯐꯝꯁꯤꯡꯗꯨ ꯊꯥꯗꯣꯛꯆꯔꯒ ꯉꯁꯤꯒꯤ 3.5 ꯀꯂꯦꯛꯇꯤꯞꯅ ꯇꯧꯅꯅꯕ ꯍꯣꯠꯅꯖꯔꯤꯕ ꯑꯦꯐꯔꯠꯁꯤꯗꯤ ꯄꯨꯛꯆꯦꯜ ꯇꯤꯡꯅ, ꯃꯁꯤꯗ ꯀꯅꯥꯝꯇꯒꯤ ꯃꯥꯡꯖꯕ ꯂꯩꯐꯝ ꯊꯣꯛꯇꯦ, ꯑꯦꯛꯁꯦꯞ ꯗ꯭ꯔꯒ ꯀꯔꯕꯥꯔ ꯇꯧꯕꯗ ꯁꯦꯟ ꯇꯥꯜꯂꯤꯕ ꯃꯤ ꯈꯔ ꯅꯠꯇꯅ꯫ ꯃꯅꯤꯄꯨꯔꯗ ꯗ꯭ꯔꯒ ꯐ꯭ꯔꯤ ꯑꯣꯏꯕ ꯁꯣꯁꯥꯏꯇꯤ ꯑꯃ ꯂꯩꯕ ꯍꯥꯏꯕꯁꯦ ꯃꯥꯂꯦꯝꯒꯤ ꯑꯣꯏꯅ, ꯄ꯭ꯔꯤꯊꯤꯕꯤꯒꯤ ꯑꯣꯏꯅ ꯂꯥꯛꯏꯕ ꯑꯦꯖꯦꯟꯗꯥꯁꯤꯒꯤ ꯃꯅꯨꯡꯗ ꯑꯩꯈꯣꯏꯁꯨ ꯆꯪꯁꯤꯟꯕꯅꯤ, ꯑꯃꯗꯤ ꯃꯁꯤꯁꯤꯗ ꯂꯩꯕꯥꯛꯀꯤ ꯑꯣꯏꯅ ꯀꯥꯟꯅꯕꯒꯤ ꯀꯥꯟꯅꯕ ꯉꯥꯛꯇ ꯑꯣꯏꯗꯣꯏꯅꯤ꯫ ꯁꯔꯀꯥꯔꯒꯤꯁꯨ ꯀꯥꯟꯅꯒꯗꯣꯏꯅꯤ, ꯄ꯭ꯔꯖꯥꯒꯤꯁꯨ ꯀꯥꯟꯅꯒꯗꯣꯏꯅꯤ꯫ ꯑꯗꯨꯒ ꯈꯤꯇꯪ ꯃꯇꯤꯡ ꯊꯣꯛꯄ ꯑꯩꯈꯣꯏꯒꯤ ꯁꯃꯥꯖ ꯑꯃ ꯍꯤꯡꯅꯅꯕ ꯍꯣꯠꯅꯕꯗ ꯗ꯭ꯔꯒ ꯑꯁꯤꯅ ꯃꯥꯡꯍꯜꯂꯛꯏꯕ ꯃꯌꯥꯝꯁꯦ, ꯃꯁꯦ ꯍꯨꯟꯗꯣꯛꯈ꯭ꯔꯒ ꯑꯩꯈꯣꯏ ꯀꯃꯥꯏꯅ ꯆꯪꯁꯤꯟꯃꯤꯟꯅꯕ ꯌꯥꯒꯗꯒꯦ ꯍꯥꯏꯕꯒꯤ ꯋꯥꯈꯜꯂꯣꯟꯗ ꯃꯅꯤꯄꯨꯔ ꯁꯔꯀꯥꯔꯒꯤ ꯃꯁꯤꯒꯤ ꯃꯇꯥꯡꯗ ꯑꯩꯈꯣꯏ ꯁꯤꯚꯤꯜ ꯁꯣꯁꯥꯏꯇꯤ ꯑꯗꯨꯅ ꯃꯄꯥꯟꯗꯒꯤ ꯁꯨꯝ ꯉꯥꯡꯖꯕꯒꯤ ꯋꯥꯅꯤ, ꯑꯗꯨꯒ ꯇꯁꯦꯡ ꯇꯁꯦꯡꯅ ꯊꯕꯛꯇꯨ ꯇꯧꯕꯤꯔꯛꯀꯗꯧꯔꯤꯕ, ꯏꯝꯄ꯭ꯂꯤꯃꯦꯟ ꯇꯧꯕꯤꯔꯛꯀꯗꯧꯔꯤꯗꯨꯗꯤ ꯑꯩꯈꯣꯏꯒꯤ ꯒꯚꯔꯟꯃꯦꯟꯠꯀꯤ ꯃꯦꯁꯤꯅꯔꯤ ꯃꯌꯥꯝ ꯑꯃ ꯂꯩꯕꯅꯤꯅ, ꯉꯁꯤ ꯑꯩꯈꯣꯏ 3.5ꯅ ꯀꯧꯖꯔꯤꯕ ꯃꯤꯇꯤꯡꯁꯤꯒꯤ ꯅꯨꯡꯒꯤ ꯑꯣꯏꯕ ꯁ꯭ꯄꯤꯔꯤꯠꯇꯤ ꯀꯗꯥꯏꯗ ꯀꯃꯥꯏꯅ ꯀꯣꯂꯥꯕꯣꯔꯦꯠ ꯇꯧꯔꯒ, ꯀꯗꯥꯏꯗ ꯀꯃꯥꯏꯅ ꯄꯨꯟꯁꯤꯜꯂꯒ ꯆꯠꯂꯒ ꯑꯩꯈꯣꯏ ꯍꯥꯏꯔꯤꯕ ꯗ꯭ꯔꯒꯀꯤ ꯃꯦꯅꯦꯁꯁꯦ, ꯃꯅꯤꯄꯨꯔꯗ ꯀꯨꯏꯅ ꯁꯥꯡꯅ ꯂꯥꯛꯑꯕ ꯗ꯭ꯔꯒꯀꯤ ꯃꯦꯅꯦꯁꯁꯦ ꯑꯩꯈꯣꯏ ꯕꯥꯏ 2030ꯗꯤ ꯃꯥꯂꯦꯝꯒꯤ ꯑꯣꯏꯅ ꯆꯠꯊꯔꯛꯏꯕ ꯏꯆꯦꯜꯁꯤꯒ ꯄꯨꯜꯂꯒ ꯑꯩꯈꯣꯏꯁꯨ ꯃꯇꯝ ꯑꯃꯗ ꯗ꯭ꯔꯒ ꯑꯗꯨꯅ ꯃꯅꯤꯄꯨꯔꯁꯦ ꯃꯥꯡꯍꯟꯒꯦ ꯇꯧꯔꯝꯃꯕꯅꯤ ꯍꯥꯏꯗꯅ ꯍꯥꯏꯕ ꯌꯥꯕꯒꯤ ꯐꯤꯕꯝꯗꯣ ꯑꯩꯈꯣꯏ ꯂꯥꯛꯄ ꯌꯥꯅꯅꯕꯒꯤꯗꯃꯛꯇ ꯈꯣꯡꯊꯥꯡ ꯈꯔ ꯂꯧꯃꯤꯟꯅꯁꯤ ꯍꯥꯏꯕꯒꯤꯗꯃꯛꯇ ꯑꯩꯈꯣꯏ ꯂꯦꯞꯆꯕꯅꯤ꯫ ꯍꯧꯖꯤꯛ ꯑꯩꯈꯣꯏꯅ ꯄ꯭ꯔꯣꯒ꯭ꯔꯥꯝ ꯍꯧꯗ꯭ꯔꯤꯉꯩꯗ ꯏꯃꯥ ꯔꯃꯅꯤꯅ ꯍꯥꯏꯕꯗ, "ꯑꯣꯏꯗꯧ ꯏꯃꯥꯟ ꯃꯥꯟꯗꯦꯗ ꯏꯕꯨꯡꯉꯣ, ꯅꯣꯏꯁꯦ ꯉꯥꯡꯉ ꯉꯥꯡꯉꯒ ꯁꯨꯝ ꯇꯣꯛꯑꯦꯅ"꯫ ꯏꯃꯥ, ꯉꯁꯤꯗꯒꯤ ꯆꯍꯤ 10ꯒꯤ ꯃꯃꯥꯡꯗ, 2010ꯗ ꯔꯕꯤꯅꯥ ꯁꯟꯖꯤꯠꯀꯤ ꯊꯧꯗꯣꯛ ꯊꯣꯛꯄꯗꯨꯒꯤ ꯐꯣꯡ ꯐꯣꯡ ꯁꯥꯔꯤꯉꯩꯒꯤ ꯕꯟ ꯇꯧꯔꯤꯉꯩ ꯃꯅꯨꯡꯗ ꯐꯦꯛ ꯑꯦꯟꯀꯥꯎꯟꯇꯔ ꯑꯣꯏꯕ ꯄꯣꯠꯁꯦ, ꯏꯃꯥ, ꯑꯩꯈꯣꯏ ꯇꯣꯛꯈ꯭ꯔꯅꯤ ꯍꯥꯏꯁꯦ ꯊꯥꯖꯕꯤꯕ꯭ꯔꯥ? ꯃꯇꯝꯗꯨꯗꯁꯨ ꯐꯦꯛ ꯑꯦꯟꯀꯥꯎꯟꯇꯔ ꯃꯅꯨꯡꯗ ꯂꯩꯔꯤꯉꯩꯗꯤ ꯑꯩꯈꯣꯏ ꯐꯦꯛ ꯑꯦꯟꯀꯥꯎꯟꯇꯔꯁꯦ ꯑꯗꯨꯝ ꯂꯩꯔꯗꯧꯕꯣꯏ ꯅꯤꯡꯉꯝꯃꯤ꯫ ꯑꯗꯨꯕꯨ ꯆꯍꯤ 10 ꯑꯩꯈꯣꯏꯅ ꯊꯕꯛ ꯁꯤꯁꯇꯦꯃꯦꯇꯤꯀꯦꯂꯤ, ꯅꯤꯌꯣꯝ ꯆꯨꯝꯅ, ꯁꯤꯕ ꯀꯤꯗꯅ ꯆꯪꯁꯤꯜꯂꯛꯄ ꯃꯇꯝꯗ, ꯚꯤꯛꯇꯤꯝ ꯃꯌꯥꯝꯅ ꯄꯨꯟꯁꯤꯜꯂꯒ, ꯁ꯭ꯇꯦꯛ ꯍꯣꯜꯗꯔ ꯃꯌꯥꯝꯅ ꯄꯨꯟꯁꯤꯜꯂꯒ ꯆꯪꯉꯛ ꯃꯇꯝꯗ, ꯐꯦꯛ ꯑꯦꯟꯀꯥꯎꯟꯇꯔ ꯍꯥꯏꯅ ꯂꯩꯔꯝꯕꯗꯣ ꯑꯩꯈꯣꯏ ꯉꯁꯤꯗꯤ ꯇꯨꯡꯗ ꯍꯜꯂꯒ, "ꯑꯁ, ꯃꯅꯤꯄꯨꯔꯒꯤ ꯐꯤꯕꯝꯗꯣ" ꯍꯥꯏꯗꯅ ꯍꯥꯏꯕ ꯑꯗꯨꯃꯥꯏꯅ, 2020ꯗ ꯑꯩꯈꯣꯏ ꯄ꯭ꯔꯦꯁ ꯀ꯭ꯂꯕꯇ ꯑꯃꯨꯛ ꯐꯝꯃꯤꯟꯅꯔꯒ ꯁꯨꯃꯥꯏꯅ ꯋꯥꯔꯤꯁꯦ ꯑꯃꯨꯛ ꯁꯥꯟꯅꯔꯒ ꯑꯩꯈꯣꯏ, "ꯑꯁ, ꯑꯩꯈꯣꯏꯁꯦ ꯁꯤꯒꯦ ꯇꯧꯔꯝꯕꯅꯤꯗ, ꯑꯩꯈꯣꯏ ꯁꯃꯥꯖꯁꯦ ꯗ꯭ꯔꯒꯅ ꯂꯨꯞꯀꯦ ꯇꯧꯔꯝꯃꯕꯅꯤ" ꯍꯥꯏꯕ ꯄꯣꯠꯁꯦ ꯍꯥꯏꯍꯟꯁꯦ ꯍꯥꯏꯕ ꯇꯥꯔꯒꯗꯤ, ꯑꯩꯈꯣꯏ ꯉꯁꯤꯗꯒꯤ ꯍꯧꯅ ꯀꯣꯟꯀ꯭ꯔꯤꯠ ꯑꯣꯏꯕ ꯁ꯭ꯇꯦꯞ ꯈꯔ ꯂꯧꯗꯕ ꯌꯥꯗꯕꯅꯤ꯫ ꯑꯗꯨꯅ ꯃꯗꯨ ꯂꯧꯃꯤꯟꯅꯅꯕꯒꯤꯗꯃꯛꯇꯅꯤ ꯉꯁꯤꯒꯤ, ꯃꯗꯨꯒꯤ ꯁ꯭ꯄꯤꯔꯤꯠꯇꯨꯗꯅꯤ 2030ꯗ ꯑꯩꯈꯣꯏꯅ ꯃꯅꯤꯄꯨꯔꯁꯦ ꯗ꯭ꯔꯒ ꯐ꯭ꯔꯤ ꯑꯣꯏꯔꯕ ꯁ꯭ꯇꯦꯠ ꯑꯃ ꯍꯥꯏꯗꯨ ꯑꯣꯏꯔꯦꯀꯣ ꯍꯥꯏꯕꯗꯨ ꯂꯥꯛꯄ ꯌꯥꯅꯕꯒꯤꯗꯃꯛꯇ ꯏꯍꯥꯟ ꯍꯥꯟꯕ ꯈꯣꯡꯊꯥꯡꯗꯣ ꯑꯩꯈꯣꯏ ꯅꯍꯥꯟ ꯎꯆꯤꯈꯥꯗ ꯌꯨꯖꯔꯒꯤ ꯀꯩꯅꯣꯗ ꯑꯩꯈꯣꯏ ꯁꯤꯚꯤꯜ ꯁꯣꯁꯥꯏꯇꯤꯒꯤ ꯒ꯭ꯔꯨꯞ ꯃꯌꯥꯝ ꯑꯃ ꯄꯨꯟꯁꯤꯜꯂꯒ ꯃꯁꯦ ꯑꯩꯈꯣꯏ ꯇꯥꯟꯅꯖꯔꯦ꯫ ꯉꯁꯤ ꯈꯟꯅꯒꯗꯧꯔꯤꯕ ꯇꯣꯄꯤꯛꯁꯤꯃꯛ ꯑꯩꯈꯣꯏꯒꯤ ꯄ꯭ꯔꯤꯚꯦꯟꯁꯟ ꯀꯃꯥꯏꯅ ꯁ꯭ꯇ꯭ꯔꯦꯡꯊꯟ ꯇꯧꯕ ꯑꯃꯗꯤ ꯇ꯭ꯔꯤꯠꯃꯦꯟ ꯀꯃꯥꯏꯅ ꯁ꯭ꯇ꯭ꯔꯦꯡꯊꯟ ꯇꯧꯕ ꯍꯥꯏꯕꯁꯤ ꯃꯇꯥꯡꯗ ꯑꯩꯈꯣꯏ ꯁꯤꯚꯤꯜ ꯁꯣꯁꯥꯏꯇꯤ ꯃꯌꯥꯝꯒꯤ ꯑꯣꯏꯕ ꯔꯤꯀꯃꯦꯟꯗꯦꯁꯟꯁ ꯃꯌꯥꯝ ꯑꯃ ꯑꯩꯈꯣꯏ ꯄꯨꯊꯣꯛꯆꯔꯒ ꯑꯩꯈꯣꯏ ꯈꯟꯅꯖꯔꯦ꯫ ꯑꯃꯗꯤ ꯉꯁꯤꯅ ꯑꯩꯈꯣꯏꯅ ꯄꯥꯝꯖꯔꯤꯁꯦ, ꯍꯥꯏꯔꯤꯕ ꯔꯤꯀꯃꯦꯟꯗꯦꯁꯟꯁꯤꯡꯗꯨ ꯂꯧꯁꯤꯟꯖꯔꯒ ꯑꯩꯈꯣꯏꯅ ꯐꯔꯗꯔ ꯀꯃꯥꯏꯅ ꯇꯧꯗꯅ ꯒꯚꯔꯟꯃꯦꯟꯠꯀꯤ ꯂꯩꯔꯤꯕ ꯃꯦꯁꯤꯅꯔꯤꯁꯤꯡꯁꯤꯒ ꯀꯣꯂꯥꯕꯣꯔꯦꯠ ꯇꯧꯔꯒ ꯑꯩꯈꯣꯏ ꯀꯗꯥꯏ ꯐꯥꯎꯕ ꯆꯪꯁꯤꯟꯃꯤꯟꯅꯕ ꯌꯥꯒꯗꯒꯦ ꯍꯥꯏꯕꯒꯤ ꯋꯥꯈꯜꯂꯣꯟꯗꯨ ꯑꯩꯈꯣꯏ ꯊꯤꯗꯣꯛꯃꯤꯟꯅꯅꯕ ꯑꯃꯗꯤ ꯃꯗꯨꯒꯤ ꯈꯣꯡꯊꯥꯡꯗ ꯂꯧꯃꯤꯟꯅꯅꯕꯒꯤꯗꯃꯛꯇ ꯉꯁꯤꯒꯤ ꯃꯤꯇꯤꯡ ꯑꯁꯤ ꯑꯩꯈꯣꯏꯅ ꯀꯧꯖꯕꯅꯤ꯫ ꯋꯥꯐꯝ ꯈꯔꯁꯤ ꯍꯥꯏꯔꯒ ꯑꯃꯨꯛꯀ ꯍꯟꯅ ꯆꯤꯜꯂꯕ ꯃꯇꯝ ꯀꯌꯥ ꯑꯃꯗꯤ ꯍꯧꯖꯤꯛꯀꯤ ꯀꯣꯚꯤꯗꯀꯤ ꯃꯇꯝꯒꯤ ꯃꯌꯥꯝꯁꯤ ꯁ꯭ꯋꯥꯏ ꯁ꯭ꯋꯥꯏ ꯂꯥꯎꯅꯔꯤꯕ ꯃꯇꯝꯁꯤꯗ ꯔꯤꯁꯛ ꯃꯌꯥꯝꯗꯨ ꯇꯨꯡꯑꯣꯏꯅꯕꯤꯔꯝꯃꯒ ꯂꯩꯕꯥꯛꯀꯤ ꯇꯧꯗꯕ ꯌꯥꯗꯕꯅꯤ, ꯗ꯭ꯔꯒ ꯐ꯭ꯔꯤ ꯑꯣꯏꯕ ꯃꯅꯤꯄꯨꯔ ꯑꯃ ꯑꯩꯈꯣꯏ ꯀꯃꯥꯏꯅ ꯁꯥꯒꯠꯃꯤꯟꯅꯁꯤꯒꯦ ꯍꯥꯏꯕꯒꯤ ꯋꯥꯈꯜꯂꯣꯟꯗ ꯉꯁꯤ ꯈꯟꯅꯅꯅꯕꯒꯤꯗꯃꯛꯇ ꯂꯦꯡꯕꯤꯔꯛꯂꯤꯕ ꯈ꯭ꯋꯥꯏ ꯈꯨꯗꯤꯡꯃꯛꯄꯨ ꯌꯥꯝꯅ ꯑꯩꯈꯣꯏꯅ ꯇꯔꯥꯝꯅ ꯑꯣꯛꯆꯔꯤ꯫ ꯑꯃꯗꯤ ꯉꯁꯤꯒꯤ ꯇꯧꯖꯔꯤꯕ ꯃꯤꯇꯤꯡ ꯑꯁꯤ ꯑꯩꯈꯣꯏꯒꯤ ꯇꯦꯡꯕꯥꯡꯒꯤ ꯏꯆꯤꯜ ꯏꯅꯥꯎꯁꯤꯡꯅ ꯂꯥꯏꯚ ꯁ꯭ꯇ꯭ꯔꯤꯝ ꯇꯧꯕꯤꯗꯅ, ꯃꯁꯤ ꯑꯩꯈꯣꯏꯒꯤ ꯌꯨꯇ꯭ꯌꯨꯕꯇꯁꯨ ꯑꯃꯗꯤ ꯍ꯭ꯌꯨꯃꯟ ꯔꯥꯏꯠꯁ ꯑꯦꯂꯔꯠꯀꯤ ꯐꯦꯁꯕꯨꯛꯇꯁꯨ ꯂꯥꯏꯚ ꯁ꯭ꯇ꯭ꯔꯤꯝ ꯇꯧꯖꯔꯤ, ꯑꯃꯗꯤ ꯃꯁꯤꯁꯤꯗ ꯍꯣꯔꯦꯟ ꯏꯟꯇꯔꯦꯛꯁꯟ ꯇꯧꯕꯗꯁꯨ ꯑꯩꯈꯣꯏꯅ ꯉꯁꯤ ꯍꯣꯜꯁꯤꯗ ꯈꯛꯇ ꯅꯠꯇꯕꯗ ꯇꯣꯉꯥꯟ ꯇꯣꯉꯥꯟꯕ ꯃꯅꯤꯄꯨꯔꯒꯤꯕꯨ ꯅꯨꯡꯁꯤꯖꯕ, ꯃꯅꯤꯄꯨꯔꯒꯤ ꯃꯅꯨꯡꯗ ꯂꯩꯕ ꯑꯃꯗꯤ ꯃꯅꯤꯄꯨꯔꯒꯤ ꯃꯄꯥꯟꯗ ꯂꯩꯕ ꯃꯌꯥꯝ ꯑꯃꯁꯨ ꯉꯁꯤꯒꯤ ꯑꯩꯈꯣꯏꯒꯤ ꯈꯟꯅ ꯅꯩꯅꯕꯁꯤ ꯑꯩꯈꯣꯏ ꯌꯦꯡꯃꯤꯟꯅꯔꯤ, ꯑꯃꯗꯤ ꯃꯁꯤꯁꯤꯗ ꯑꯩꯈꯣꯏ ꯍꯣꯔꯦꯟ ꯂꯣꯏꯁꯤꯜꯂꯛꯄꯗ ꯑꯩꯈꯣꯏꯒꯤ ꯃꯔꯛꯇꯗꯤ ꯌꯥꯎꯕ ꯉꯝꯗ꯭ꯔꯕ ꯃꯅꯤꯄꯨꯔꯒꯤ ꯃꯄꯥꯟꯗ ꯂꯩꯕ ꯃꯤꯁꯤꯡꯒꯤꯁꯨ ꯈꯔ ꯑꯩꯈꯣꯏ ꯏꯟꯇꯔꯦꯛꯁꯟ ꯇꯧꯅꯤ ꯍꯥꯏꯗꯅ ꯑꯩꯈꯣꯏ ꯁꯦꯝ ꯁꯥꯕ ꯂꯩꯖꯔꯦ꯫ ꯑꯗꯨꯅ ꯃꯌꯥꯝ ꯄꯨꯝꯅꯃꯛꯄꯨ ꯉꯁꯤ ꯍꯣꯜꯁꯤꯗ ꯂꯦꯡꯁꯤꯟꯕꯤꯔꯤꯕ, ꯄ꯭ꯔꯦꯁ ꯀ꯭ꯂꯕꯀꯤ ꯍꯣꯜꯁꯤꯗ ꯂꯦꯡꯁꯤꯟꯕꯤꯔꯤꯕ ꯈ꯭ꯋꯥꯏ ꯈꯨꯗꯤꯡꯃꯛ ꯑꯃꯗꯤ ꯑꯩ ꯑꯩꯒꯤ ꯃꯣꯕꯥꯏꯜ ꯐꯣꯟꯗ, ꯂꯦꯞꯇꯣꯞꯇ, ꯀꯝꯄ꯭ꯌꯨꯇꯔꯗ ꯉꯁꯤꯒꯤ ꯄ꯭ꯔꯣꯒ꯭ꯔꯥꯝꯁꯤꯕꯨ ꯌꯦꯡꯕꯤꯔꯤꯕ ꯈ꯭ꯋꯥꯏ ꯈꯨꯗꯤꯡꯃꯛꯄꯨ ꯑꯩꯈꯣꯏꯒꯤ ꯃꯁꯤꯒꯤ ꯖꯔꯅꯤꯁꯤ ꯆꯠꯃꯤꯟꯅꯅꯕꯒꯤꯗꯃꯛꯇ as a convener of 3.5 Collective ꯃꯌꯥꯝ ꯄꯨꯝꯅꯃꯛꯄꯨ ꯇꯔꯥꯝꯅ ꯑꯃꯨꯛꯀ ꯍꯟꯅ ꯑꯩꯈꯣꯏ ꯈ꯭ꯋꯥꯏ ꯈꯨꯗꯤꯡꯃꯛ ꯑꯩꯈꯣꯏ ꯑꯄꯨꯟꯕ 3.5 ꯀꯂꯦꯛꯇꯤꯚꯀꯤ ꯃꯥꯏꯀꯩꯗꯒꯤ ꯃꯌꯥꯝꯕꯨ ꯇꯔꯥꯝꯅ ꯑꯣꯛꯆꯔꯤ꯫ Thank you. ꯊꯥꯒꯠꯆꯔꯤ ꯇꯥꯃꯣꯕꯨꯁꯨ꯫ Welcome ꯑꯃꯗꯤ ꯀꯤꯅꯣꯠ ꯑꯦꯗ꯭ꯔꯦꯁ ꯄꯤꯕꯤꯈ꯭ꯔꯕ ꯃꯇꯨꯡꯁꯤꯗꯤ ꯑꯩꯈꯣꯏꯒꯤ ꯁꯦꯁꯟ, ꯑꯍꯥꯟꯕ ꯁꯦꯁꯟ ꯑꯣꯏꯅ ꯃꯣꯗꯔꯦꯇꯔ ꯑꯩꯈꯣꯏꯒꯤ ꯑꯣꯖꯥ Professor MC Arun, Department of Anthropology, Manipur ꯌꯨꯅꯤꯚꯔꯁꯤꯇꯤꯅ moderator ꯑꯣꯏꯕꯤꯔꯒ, ꯑꯃꯗꯤ ꯉꯁꯤꯒꯤ ꯔꯤꯁꯣꯔꯁ ꯄꯥꯔꯁꯟ ꯑꯁꯤ ꯑꯩꯈꯣꯏꯒꯤ ꯄ꯭ꯔꯣꯒ꯭ꯔꯥꯝꯒꯤ ꯁꯦꯗꯨꯜꯒꯤ ꯃꯇꯨꯡ ꯏꯟꯅꯗꯤ ꯈꯤꯇꯪ ꯑꯍꯣꯡꯕ ꯍꯣꯡꯗꯣꯛ ꯍꯣꯡꯖꯤꯟ ꯈꯔ ꯂꯩꯔꯦ꯫ ꯑꯩꯈꯣꯏꯒꯤ ꯔꯤꯁꯣꯔꯁ ꯄꯥꯔꯁꯟ ꯑꯣꯏꯅ ꯂꯦꯡꯈꯠꯄꯤꯒꯗꯕꯁꯤꯡ ꯑꯗꯨ ꯑꯩ ꯃꯃꯤꯡ ꯑꯃ ꯍꯥꯏꯐꯦꯠꯇꯪ ꯑꯝꯇ ꯂꯥꯎꯊꯣꯛꯆꯔꯛꯀꯦ꯫ ꯑꯩꯈꯣꯏꯒꯤ ꯔꯤꯁꯣꯔꯁ ꯄꯥꯔꯁꯟꯁꯦ ꯑꯍꯥꯟꯕꯗ Assistant Director, Department of Education S, Government of Manipur, ꯑꯩꯈꯣꯏꯒꯤ ꯂꯩꯁꯥꯡꯊꯦꯝ ꯀꯃꯂꯥ ꯑꯃꯗꯤ RK ꯅꯤꯂꯀꯥꯟꯇ, RK ꯀꯥꯟꯇ, ꯑꯃꯗꯤ ꯀꯝꯃꯨꯅꯤꯇꯤ ꯅꯦꯠꯋꯥꯔꯛ ꯐꯣꯔ ꯑꯦꯝꯄꯥꯋꯔꯃꯦꯟ ꯍꯥꯏꯔꯤꯕ ꯑꯁꯤꯅꯦ꯫ ꯑꯗꯨꯒ ꯑꯩꯈꯣꯏꯒꯤ ꯔꯥꯀꯦꯁ ꯃꯦꯍꯥꯎꯕꯝ, ꯍ꯭ꯌꯨꯃꯦꯟ ꯔꯥꯏꯠꯁ ꯂꯣ ꯅꯦꯠꯋꯥꯔꯛꯀꯤ ꯗꯥꯏꯔꯦꯛꯇꯔꯅ ꯑꯍꯨꯝ ꯍꯥꯏꯔꯤꯕꯁꯤꯅꯦ꯫ ꯑꯗꯨꯒ ꯑꯩꯈꯣꯏꯒꯤ ꯐꯣꯔꯃꯔ ꯑꯦꯗꯤꯁꯅꯦꯜ SP Brinda ꯊꯧꯅꯥꯎꯖꯝ, ꯃꯍꯥꯛꯅ ꯃꯐꯝꯁꯤꯗ ꯂꯩꯇ꯭ꯔꯒꯁꯨ ꯃꯍꯥꯛ ꯗꯦꯜꯂꯤꯗ ꯑꯩꯈꯣꯏꯒꯤ ꯏꯟꯇꯔꯅꯦꯠꯀꯤ ꯈꯨꯠꯊꯥꯡꯗ ꯃꯍꯥꯛꯀꯤ ꯑꯣꯏꯕ ꯃꯣꯠꯁꯨ ꯐꯣꯡꯗꯣꯛꯀꯅꯤ꯫ ꯍꯥꯏꯔꯤꯕꯁꯤꯡ ꯑꯁꯤ ꯑꯩꯈꯣꯏꯒꯤ ꯐꯝꯕꯥꯛ ꯊꯛꯁꯤꯗ ꯂꯦꯡꯈꯠꯄꯤꯔꯛꯅꯕ ꯑꯣꯖꯥ MCꯕꯨꯁꯨ ꯃꯣꯗꯔꯦꯠ ꯇꯧꯕꯤꯔꯅꯕ ꯑꯩ ꯀꯧꯁꯤꯟꯖꯔꯤ ꯃꯌꯥꯝ꯫ ꯑꯗꯨꯒ ꯃꯈꯣꯏꯅ ꯍꯦꯛ ꯐꯝꯕ ꯂꯣꯏꯈꯤꯕꯒ ꯉꯁꯤꯒꯤ ꯑꯩꯈꯣꯏꯒꯤ ꯑꯣꯔꯒꯅꯥꯏꯖꯔꯒꯤ ꯁꯥꯏꯠꯇꯒꯤ ꯂꯦꯡꯌꯥꯟ ꯑꯃꯃꯝꯇꯪ ꯈꯨꯗꯣꯜ ꯇꯝꯕꯤꯅꯕꯁꯨ ꯀꯧꯁꯤꯟꯖꯔꯤ꯫ ꯑꯩꯅ ꯄꯤꯔꯒꯁꯨ ꯑꯗꯨꯝ ꯌꯥꯏ, ꯀꯩꯁꯨꯕꯨꯗꯤ ꯀꯥꯏꯗꯦ꯫ ꯃꯣꯗꯔꯦꯇꯔ ꯑꯗꯨꯝ ꯃꯊꯪ ꯃꯊꯪ ꯑꯗꯨꯝ ꯄꯤꯔꯁꯨ ꯌꯥꯏꯗ꯫ ꯊꯥꯒꯠꯆꯔꯤ꯫ ꯍꯧꯖꯤꯛ ꯑꯍꯥꯟꯕ ꯁꯦꯁꯟꯒꯤꯗꯃꯛꯇ ꯑꯩꯈꯣꯏꯒꯤ ꯃꯣꯗꯔꯦꯇꯔ MC ꯑꯣꯖꯥ ꯑꯔꯨꯟꯒꯤ ꯈꯨꯠꯇ ꯑꯃꯨꯛ ꯄ꯭ꯔꯣꯒ꯭ꯔꯥꯝꯁꯤ ꯑꯃꯨꯛ ꯁꯤꯟꯅꯖꯔꯤ꯫ ꯑꯣꯖꯥ, ꯃꯈꯥ ꯇꯥꯕꯅ ꯑꯣꯖꯥꯅ ꯑꯃꯨꯛ ꯃꯤ ꯃꯃꯤꯡꯁꯦ꯫ ꯑꯗꯨ ꯑꯣꯖꯥ, ꯁꯤ ꯃꯥꯏꯀ꯭ꯔꯣꯐꯣꯟꯗꯣ ꯄꯥꯏꯗꯣꯏ ꯅꯠꯇ꯭ꯔꯣ? ꯉꯁꯤ 3.5 ꯀꯂꯦꯛꯇꯤꯞꯁꯅ ꯅꯩꯅꯅꯕ, ꯈꯟꯅꯅꯕ, ꯈꯪꯃꯤꯟꯅꯅꯕ, ꯑꯗꯨꯒ ꯂꯩꯔꯤꯕ ꯁꯃꯁ꯭ꯌꯥꯁꯤꯗ ꯀꯃꯥꯏꯅ ꯔꯦꯁꯄꯣꯟꯁ ꯇꯧꯒꯗꯒꯦ ꯍꯥꯏꯕꯒꯤ ꯀꯟꯁꯜꯇꯦꯇꯤꯞ ꯋꯥꯛꯁꯣꯞ ꯑꯃ ꯑꯣꯔ ꯀꯟꯁꯜꯇꯦꯇꯤꯞ ꯃꯤꯇꯤꯡ ꯑꯃ ꯁꯤꯟꯕꯤꯔꯤ꯫ ꯗ꯭ꯔꯒꯀꯤ ꯄꯣꯠꯁꯤꯗꯤ ꯁꯥꯡꯉꯕꯅꯤ꯫ ꯈꯤꯇꯪ ꯍꯦꯟꯖꯜꯂꯛꯄ ꯍꯥꯏ ꯇꯥꯔꯒꯗꯤ 1980ꯒꯤ ꯃꯇꯨꯡꯁꯤꯗ ꯑꯩꯈꯣꯏꯒꯤꯗ ꯇꯣꯉꯥꯟ ꯇꯣꯉꯥꯟꯕ ꯐꯦꯖꯗ, ꯇꯣꯉꯥꯟ ꯇꯣꯉꯥꯟꯕ ꯃꯑꯣꯡꯗ ꯗ꯭ꯔꯒꯀꯤ ꯀꯝꯄꯣꯖꯤꯁꯟꯗꯁꯨ ꯀꯔꯝꯕ ꯗ꯭ꯔꯒ ꯆꯥꯒꯦ ꯍꯥꯏꯕꯗꯒꯤꯅ ꯀꯅꯥꯅ ꯆꯥꯕꯒꯦ, ꯀꯅꯥꯅ ꯄꯨꯁꯤꯜꯂꯛꯄꯒꯦ ꯍꯥꯏꯕꯒꯤ ꯁꯃꯁ꯭ꯌꯥ ꯃꯌꯥꯝ ꯑꯃ ꯑꯩꯈꯣꯏꯅ ꯈꯟꯅꯗꯨꯅ ꯂꯥꯛꯏ꯫ ꯑꯇꯣꯞꯄ ꯋꯥꯐꯝ ꯑꯃꯅ, ꯍꯥꯟꯅꯅ ꯑꯩꯈꯣꯏꯒꯤꯁꯤ ꯁꯥꯎꯠ ꯏꯁ ꯑꯦꯁꯤꯌꯥꯗꯒꯤ ꯏꯟꯗꯤꯌꯥꯔꯣꯝꯗ ꯗ꯭ꯔꯒ ꯆꯠꯄꯒꯤ ꯇ꯭ꯔꯥꯟꯖꯤꯠ ꯔꯨꯠꯁꯤꯗ ꯑꯩꯈꯣꯏꯗ ꯇꯥꯍꯧꯔꯒ ꯑꯩꯈꯣꯏꯅ ꯆꯥꯕꯗꯧꯅ ꯎꯅꯔꯝꯕꯁꯦ, ꯍꯧꯖꯤꯛꯇꯤ ꯄꯨꯊꯣꯛꯏꯕ ꯃꯐꯝꯁꯤꯁꯨ ꯑꯩꯈꯣꯏꯒꯤ ꯑꯣꯏꯁꯜꯂꯛꯄ, ꯑꯗꯨꯒ ꯑꯩꯈꯣꯏꯅ ꯁꯃꯥꯖꯁꯤꯅ ꯑꯆꯥꯕ ꯃꯤꯗ ꯑꯌꯣꯟꯕ ꯃꯆꯥ ꯃꯁꯨꯗ ꯑꯩꯈꯣꯏꯅ ꯗ꯭ꯔꯒ ꯀ꯭ꯔꯣꯔ 3ꯒꯤ ꯐꯥꯔꯦ ꯍꯥꯏꯕꯒꯤ ꯀ꯭ꯂꯦꯝꯗꯤ ꯇꯧꯕ, ꯑꯗꯨꯒ ꯐꯥꯔꯤꯕ ꯀ꯭ꯔꯣꯔꯗꯨꯒꯤ ꯗ꯭ꯔꯒꯇꯨ ꯐꯥꯔꯤꯕ ꯃꯗꯨ ꯌꯥꯎꯔꯝꯃꯦꯅ ꯐꯥꯔꯤꯕ ꯃꯤꯗꯨꯅ ꯈꯨꯗꯩꯒ ꯁꯦꯠꯄ, ꯑꯗꯒꯤ ꯃꯣꯖꯥ ꯐꯨꯔꯤꯠ ꯁꯦꯒꯥꯏꯕ ꯁꯤꯠꯄꯒꯤ ꯄꯣꯠ ꯑꯃ ꯎꯕꯅꯤꯅ, ꯇꯁꯦꯡꯅ ꯗ꯭ꯔꯒ ꯂꯣꯔꯗ ꯍꯥꯏꯒꯗ꯭ꯔꯥ, ꯗ꯭ꯔꯒꯀꯤ ꯑꯆꯧꯕ ꯀꯔꯕꯥꯔ ꯇꯧꯔꯤꯕ, ꯗ꯭ꯔꯒ ꯄꯨꯊꯣꯛꯅꯕ ꯇꯧꯔꯤꯕ ꯃꯤꯁꯦ ꯑꯩꯈꯣꯏꯅ ꯃꯤꯁ ꯇꯧꯔꯕ꯭ꯔꯥ ꯍꯥꯏꯕꯒꯤ ꯋꯥꯍꯪ ꯑꯃ ꯂꯥꯛꯏ꯫ ꯁꯤꯒꯤ ꯃꯊꯛꯇ ꯐꯥꯔꯤꯕ ꯃꯤꯁꯤꯡ ꯑꯁꯦ ꯃꯁꯤ ꯑꯥꯏꯟꯒꯤ ꯃꯇꯨꯡ ꯏꯟꯅ ꯗꯟꯗꯤ ꯄꯤꯕꯒꯤ ꯂꯤꯒꯦꯜ ꯄ꯭ꯔꯣꯁꯦꯁꯇ ꯑꯍꯣꯕ ꯂꯩꯔꯕ꯭ꯔꯥ ꯍꯥꯏꯕꯒꯤ ꯆꯤꯡꯅꯕꯁꯨ ꯑꯩꯈꯣꯏꯗ ꯅꯣꯡꯃ ꯅꯣꯡꯃꯒꯤ ꯍꯦꯟꯒꯠꯂꯛꯏ꯫ ꯃꯤꯅꯤꯡ ꯏꯁ, ꯁꯃꯁ꯭ꯌꯥꯁꯦ ꯏꯆꯝ ꯆꯝꯅ ꯆꯥꯏ ꯆꯥꯗꯦ, ꯑꯩꯒꯤ ꯏꯅꯥꯎ ꯆꯥꯏ, ꯑꯩꯒꯤ ꯏꯅꯥꯎ ꯆꯥꯗꯦ, ꯆꯥꯔꯀꯥꯟꯗ, ꯀꯥꯞꯄꯀꯥꯟꯗ HIV ꯅꯥꯏ ꯅꯥꯗꯦ, ꯀꯩꯅꯣ, TB ꯅꯥꯏ ꯅꯥꯗꯦꯒꯤ ꯄꯣꯠ ꯅꯠꯇꯕꯗ, ꯀꯝꯄꯦꯛ ꯑꯣꯏꯅ ꯀꯩꯅꯣꯁꯦ, ꯄ꯭ꯔꯣꯕ꯭ꯂꯦꯝꯁꯤꯃꯛ, ꯁꯃꯁ꯭ꯌꯥꯁꯤꯃꯛ ꯃꯦꯅꯦꯖ ꯑꯃ ꯑꯣꯏꯔꯛꯑꯕ, ꯍꯥꯏꯕꯗꯤ, ꯀꯩꯅꯣꯁꯦ, ꯌꯥꯝꯅ ꯀꯥ ꯍꯦꯟꯅ ꯀꯝꯄ꯭ꯂꯦꯛꯁ ꯑꯣꯏꯔꯕ ꯄꯣꯠ ꯑꯃ ꯑꯣꯏꯔꯕ꯭ꯔꯥ? ꯑꯗꯨ ꯑꯣꯏꯇꯥꯔꯒꯗꯤ ꯑꯩꯈꯣꯏꯅ ꯏꯆꯝ ꯆꯝꯅ ꯗ꯭ꯔꯒ ꯆꯥꯕꯤꯒꯅꯨ ꯍꯥꯏꯕꯒꯤ ꯑꯄꯤꯜꯁꯤ ꯉꯥꯛꯇꯅ ꯌꯥꯔꯛꯇꯕꯅꯤꯅ, ꯑꯉꯥꯡꯁꯤꯡꯗ ꯗ꯭ꯔꯒ ꯆꯥꯕꯒꯤ ꯐꯠꯇꯦ ꯍꯥꯏꯕꯁꯤ ꯉꯥꯛꯇ ꯌꯥꯔꯛꯇ꯭ꯔꯕꯅꯤꯅ, ꯑꯩꯈꯣꯏꯅ ꯀꯂꯦꯛꯇꯤꯚꯂꯤ ꯁꯣꯁꯥꯏꯇꯤꯁꯤꯅ, ꯁ꯭ꯇꯦꯠꯁꯤꯅ, or for that matter, India ꯍꯥꯏꯕ ꯅꯦꯁꯟꯁꯤꯅ ꯀꯔꯤ ꯇꯧꯕ ꯌꯥꯕꯒꯦ ꯍꯥꯏꯕꯒꯤ ꯄꯣꯠꯁꯤꯃ꯫ ꯕꯥꯕ꯭ꯂꯨꯅ ꯍꯥꯏꯈꯤꯕ ꯑꯗꯨꯃꯥꯏꯅ ꯄ꯭ꯔꯤꯊꯤꯕꯤꯒꯤ ꯑꯣꯏꯅ 3.5ꯇ ꯂꯩꯔꯤꯕ ꯀꯩꯅꯣꯁꯦ, ꯃꯥꯒꯤ ꯗꯤꯕꯂꯞꯃꯦꯟ ꯒꯣꯜ ꯑꯁꯦ ꯃꯁꯤ ꯃꯥꯡꯗ ꯊꯝꯃꯒ ꯑꯩꯈꯣꯏꯅ ꯑꯩꯈꯣꯏꯒꯤ ꯂꯣꯀꯦꯜ ꯑꯣꯏꯕ ꯄꯣꯠꯇ ꯑꯩꯈꯣꯏꯒꯤ ꯏꯟꯗꯤꯌꯥꯒꯤ ꯊꯥꯛꯇ, ꯑꯗꯨꯒ ꯁ꯭ꯇꯦꯠꯀꯤ ꯊꯥꯛꯇ ꯑꯃꯗꯤ ꯂꯣꯀꯦꯜ CSO ꯍꯥꯏꯒꯗ꯭ꯔꯥ, ꯗ꯭ꯔꯒ ꯌꯨꯖꯔꯁꯤꯡꯒꯤ, ꯗ꯭ꯔꯒ ꯀꯝꯃꯨꯅꯤꯇꯤꯒꯤ, ꯗ꯭ꯔꯒ ꯊꯤꯡꯅꯕꯅꯦꯅ ꯇꯧꯔꯤꯕ ꯃꯌꯥꯝꯁꯤꯡ ꯑꯁꯤꯒꯤ ꯑꯣꯏꯕ ꯑꯄꯨꯟꯕ ꯄꯣꯠ ꯑꯃ ꯑꯩꯈꯣꯏꯅ ꯁꯥꯒꯠꯄ ꯑꯃ ꯆꯪꯉꯤ ꯍꯥꯏꯕꯁꯤꯒꯤ ꯄꯣꯠꯁꯤꯅꯤ꯫ ꯑꯗꯨꯅ ꯉꯁꯤꯒꯤꯁꯤꯅ ꯑꯩꯅ ꯌꯦꯡꯖꯕꯗ, ꯀꯩꯅꯣꯁꯦ, ꯔꯤꯁꯣꯔꯁ ꯄꯔꯁꯟꯁꯤꯡ ꯑꯃꯗꯤ ꯀꯝꯄꯣꯖꯤꯁꯟ ꯑꯣꯐ the resource ꯄꯔꯁꯟꯗꯨ ꯌꯦꯡꯖꯕ ꯃꯇꯝꯗꯗꯤ ꯏꯟꯇꯔꯅꯦꯁꯅꯦꯜ ꯂꯦꯚꯦꯜꯗ, ꯅꯦꯁꯅꯦꯜ ꯂꯦꯚꯦꯜꯗ ꯑꯃꯗꯤ ꯁ꯭ꯇꯦꯠ ꯂꯦꯚꯦꯜꯗ ꯋꯥꯔꯛ ꯇꯧꯔꯛꯀꯗꯕ, ꯄꯣꯂꯤꯁꯤ ꯃꯦꯇꯔꯗ ꯋꯥꯔꯛ ꯇꯧꯔꯛꯀꯗꯕ ꯑꯗꯨꯒꯤ ꯄꯣꯠꯇꯨ ꯑꯣꯏꯅ ꯎꯖꯩ꯫ ꯑꯗꯨꯅ ꯑꯩꯈꯣꯏ ꯉꯁꯤꯒꯤ ꯃꯣꯔꯅꯤꯡ ꯁꯦꯁꯟꯒꯤ ꯄꯣꯠꯁꯤꯗ ꯑꯩꯈꯣꯏ ꯈꯔ ꯃꯈꯩ ꯇꯣꯉꯥꯟ ꯇꯣꯉꯥꯟꯕ ꯀꯩꯅꯣꯁꯦ, ꯄ꯭ꯔꯣꯕ꯭ꯂꯦꯝꯗꯨꯁꯨ ꯑꯦꯖ ꯋꯦꯜ ꯑꯦꯖ ꯃꯗꯨꯗ ꯑꯩꯈꯣꯏꯅ ꯀꯃꯥꯏꯅ ꯔꯦꯁꯄꯣꯟꯁ ꯇꯧꯒꯗꯒꯦ, ꯑꯩꯈꯣꯏꯅ ꯔꯦꯁꯄꯣꯟꯁ ꯇꯧꯕꯗ ꯇꯧꯒꯗꯕ ꯔꯦꯁꯄꯣꯟꯁꯀꯤ ꯁ꯭ꯇ꯭ꯔꯦꯇꯦꯖꯤꯗꯤ ꯌꯥꯝꯕꯗꯤ ꯌꯥꯏ, ꯑꯗꯨꯕꯨ ꯉꯁꯤꯒꯤ ꯗꯤꯁꯀꯁꯟ ꯑꯁꯤꯗꯤ 3.5ꯀꯤ ꯑꯣꯔ 3ꯒꯤ ꯗꯤꯕꯂꯞꯃꯦꯟꯇꯦꯜ ꯒꯣꯜꯒꯤ ꯒꯣꯜ ꯅꯝꯕꯔ 3ꯁꯦ, ꯍꯛꯆꯥꯡ ꯐꯅꯕ, ꯍꯛꯆꯥꯡ ꯅꯨꯡꯉꯥꯏꯅꯕ, ꯁꯣꯁꯦꯜ ꯋꯦꯜꯕꯤꯡ, ꯑꯥꯏ ꯃꯤꯟ, ꯍꯦꯜꯊꯀꯤ, ꯁꯣꯁꯦꯜ ꯋꯦꯜꯕꯤꯡꯒꯤ ꯑꯣꯏꯕꯒꯤ ꯐ꯭ꯔꯦꯝꯗꯨꯗꯅ ꯍꯦꯟꯅ ꯀꯟꯁꯦꯟꯇ꯭ꯔꯦꯠ ꯇꯧꯕꯤꯔꯒꯗꯤ ꯑꯃꯨꯛꯀ ꯍꯦꯟꯅ ꯅꯨꯡꯉꯥꯏꯖꯒꯅꯤ꯫ ꯅꯠꯇ꯭ꯔꯗꯤ ꯑꯩꯈꯣꯏꯅ ꯃꯦꯅꯦꯖ ꯍꯥꯏꯔꯕꯅꯤꯅ ꯂꯧꯈꯠꯄ ꯄꯣꯠ ꯈꯨꯗꯤꯡꯃꯛꯁꯤꯗ ꯍꯦꯛꯇ ꯌꯥꯈ꯭ꯔꯦ꯫ ꯀꯩꯗꯧꯕꯩ ꯆꯥꯔꯛꯏꯅꯣ ꯍꯥꯏꯁꯤꯗ ꯅꯣꯡꯃ ꯈꯟꯅꯕ ꯌꯥꯅꯤ, ꯑꯗꯨꯗꯁꯨ ꯂꯣꯏꯕ ꯉꯝꯃꯣꯏ꯫ ꯑꯗꯨꯒ ꯀꯃꯥꯏꯅ ꯊꯤꯡꯒꯗꯒꯦ ꯍꯥꯏꯕꯁꯤꯗꯁꯨ ꯀꯩꯅꯣ ꯇꯧꯅꯤ꯫ ꯑꯗꯨꯅ ꯀꯩꯅꯣꯁꯦ, ꯈꯟꯅꯕꯁꯦ ꯈꯤꯇꯪ ꯄꯣꯏꯟꯇꯦꯠ ꯑꯣꯏꯅꯕꯒꯤꯗꯃꯛꯇ ꯃꯥꯡꯗ ꯅꯠꯇ꯭ꯔꯒ ꯑꯩꯒꯤ ꯕ꯭ꯔꯦꯟꯒꯤ ꯅꯥꯀꯟ ꯑꯃꯗ 3 ꯑꯃꯗꯤ 3.5ꯀꯤ ꯄꯣꯠꯁꯤꯃ ꯊꯝꯕꯤꯔꯒ ꯗꯤꯁꯀꯁꯟꯁꯤ ꯅꯨꯡꯉꯥꯏꯒꯅꯤꯅ ꯈꯜꯂꯤ꯫ ꯑꯗꯨꯅ ꯉꯁꯤꯒꯤ ꯔꯤꯁꯣꯔꯁ ꯄꯔꯁꯟ ꯑꯍꯨꯝꯃꯛꯄꯨ ꯑꯩ ꯈꯨꯔꯨꯝꯖꯔꯤ ꯑꯃꯗꯤ ꯀꯩꯅꯣꯗ ꯃꯌꯥꯝꯅ ꯔꯤꯁꯣꯔꯁ ꯄꯔꯁꯟꯁꯤꯡꯁꯤꯅ how they look at this problem, ꯁꯤꯒꯤ ꯁꯃꯁ꯭ꯌꯥꯁꯤꯗ ꯀꯃꯥꯏꯅ ꯎꯔꯤꯕꯒꯦ ꯍꯥꯏꯕꯗꯨ ꯍꯥꯟꯅ ꯇꯥꯃꯤꯟꯅꯔꯒ ꯑꯩꯈꯣꯏ ꯑꯦ ꯕ꯭ꯔꯤꯐ ꯗꯤꯁꯀꯁꯟ ꯑꯃ ꯀꯣꯟꯅ ꯑꯃꯨꯛ ꯇꯧꯃꯤꯟꯅꯁꯤ꯫ ꯑꯗꯨꯅ ꯑꯩ ꯑꯍꯥꯟꯕꯗ ꯄꯥꯕ ꯊꯣꯛꯇ꯭ꯔꯤ꯫ ꯁꯣꯔꯤ꯫ ꯑꯍꯥꯟꯕꯗ ꯑꯩ ꯂꯩꯁꯥꯡꯊꯦꯝ ꯀꯃꯂꯥ, Assistant Director, Department of Education S, Government of ꯃꯅꯤꯄꯨꯔꯕꯨ ꯀꯩꯅꯣ, ꯁꯤꯒꯤ ꯃꯇꯥꯡꯁꯤꯗ ꯋꯥ ꯈꯔ ꯍꯥꯏꯕꯤꯅꯕ ꯀꯧꯁꯤꯟꯖꯔꯤ꯫ A very good morning to all. ꯑꯍꯥꯟꯕꯃꯛꯇꯗ ꯂꯦꯡꯁꯤꯟꯕꯤꯔꯤꯕ ꯗꯥꯏꯁꯇ ꯑꯩꯒꯤ ꯗꯤꯒꯅꯤꯇꯔꯤꯁꯤꯡ ꯑꯃꯗꯤ ꯂꯥꯛꯄꯤꯔꯤꯕ ꯏꯃꯥ ꯏꯕꯦꯜꯁꯤꯡ ꯑꯃꯁꯨ ꯁꯔꯁ, ꯃꯦꯗꯥꯝ ꯃꯌꯥꯝ, ꯑꯗꯒꯤꯗꯤ ꯁꯤꯟꯕꯤꯔꯤꯕ organizer, the 3.5 Collective in collaboration with the Human Rights Law Networkꯄꯨ ꯇꯔꯥꯝꯅ ꯈꯨꯔꯨꯝꯖꯔꯤ꯫ ꯉꯁꯤꯒꯤ ꯄ꯭ꯔꯣꯒ꯭ꯔꯥꯝ ꯑꯁꯤ Consultation on Drug Menace in Manipur ꯍꯥꯏꯅ ꯁꯤꯟꯕꯤꯔꯛꯑꯒ ꯑꯩꯈꯣꯏꯕꯨ one of the resource person ꯑꯣꯏꯅ ꯗꯤꯄꯥꯔꯠꯃꯦꯟ ꯑꯣꯐ ꯑꯦꯖꯨꯀꯦꯁꯟꯗꯁꯨ ꯏꯟꯚꯤꯇꯦꯁꯟ ꯐꯪꯕꯤꯕꯁꯤ ꯇꯔꯥꯝꯅ ꯍꯔꯥꯎꯖꯩ ꯑꯃꯁꯨꯡ 3.5 ꯀꯂꯦꯛꯇꯤꯚ ꯑꯣꯔꯒꯅꯥꯏꯖꯦꯁꯟꯕꯨ ꯊꯥꯒꯠꯅꯤꯡꯕ ꯐꯣꯡꯗꯣꯛꯆꯩ꯫ ꯀꯩꯅꯣꯒꯤ, ꯑꯩꯈꯣꯏꯒꯤ ꯃꯅꯤꯄꯨꯔꯗ ꯆꯨꯝꯃꯤ, ꯗ꯭ꯔꯒ ꯑꯦꯕ꯭ꯌꯨꯁ ꯑꯣꯔ ꯗ꯭ꯔꯒꯁꯤꯡꯁꯦ ꯌꯥꯝꯅ ꯈꯨꯃꯥꯡ ꯆꯥꯎꯁꯜꯂꯕ ꯃꯤꯁꯤꯡꯁꯦ, ꯑꯉꯥꯡꯒꯁꯦ, ꯑꯦꯅꯤ ꯑꯦꯗꯣꯂꯦꯁꯦꯟꯁ, ꯃꯦꯟꯂꯤ ꯑꯩꯈꯣꯏꯅ ꯍꯧꯖꯤꯛ ꯐꯣꯀꯁ ꯇꯧꯅꯤꯡꯒꯗꯧꯔꯤꯕꯁꯤ ꯑꯦꯗꯣꯂꯦꯁꯦꯟꯁꯀꯤ ꯑꯉꯥꯡꯁꯤꯡꯗ ꯐꯣꯀꯁ ꯇꯧꯔꯛꯀꯅꯤ꯫ ꯃꯌꯥꯝꯅꯁꯨ ꯑꯗꯨꯝ ꯈꯪꯕꯤꯔꯦ, ꯁꯕꯁꯇꯦꯟꯁ ꯑꯦꯕ꯭ꯌꯨꯁ ꯑꯣꯏꯕ ꯗ꯭ꯔꯒꯁ ꯍꯥꯏꯗꯤ ꯏꯖꯤꯂꯤ ꯑꯦꯕꯥꯏꯂꯦꯕꯜ ꯑꯣꯏꯕ ꯑꯉꯥꯡꯁꯤꯡꯅ, ꯑꯦꯗꯣꯂꯦꯁꯦꯟꯁꯁꯤꯡꯅ ꯐꯣꯀꯁ ꯇꯧꯕꯗꯤ ꯃꯦꯟꯂꯤ ꯑꯜꯀꯣꯍꯣꯜ ꯑꯣꯏꯒꯦꯔꯥ, ꯇꯣꯕꯦꯀꯣ ꯑꯣꯏꯒꯦꯔꯥ, then ꯀꯞ ꯁꯤꯔꯞ ꯐꯥꯎ ꯁꯝꯇꯥꯏꯝꯁ ꯃꯣꯏ ꯇꯧꯕ ꯌꯥꯎꯏ꯫ Then ꯀꯩ ꯍꯥꯏꯕ, ꯀꯔꯦꯛꯁꯟ ꯏꯪꯒꯨꯝꯕ, ꯌꯥꯝ ꯂꯥꯏꯅ ꯐꯪꯕ ꯗꯦꯟꯗ꯭ꯔꯥꯏꯠꯀꯨꯝꯕ ꯏꯟꯈꯠꯂꯛꯏꯕ ꯑꯉꯥꯡꯁꯤꯡꯁꯤꯅ ꯁꯝꯇꯥꯏꯝꯁ ꯇꯧꯔꯛꯄ ꯌꯥꯎꯏ꯫ ꯑꯁꯤ ꯑꯩꯈꯣꯏ ꯄꯨꯂꯞ ꯄꯨꯜꯂꯒ ꯊꯤꯡꯍꯧꯕ ꯅꯠꯇ꯭ꯔꯒꯗꯤ ꯃꯅꯤꯄꯨꯔꯗ ꯂꯩꯔꯤꯕ, ꯁꯃꯥꯖꯇ ꯂꯩꯔꯤꯕ ꯑꯉꯥꯡꯁꯤꯡꯁꯦ ꯃꯥꯡꯈꯤꯕ ꯇꯥꯔꯦ ꯍꯥꯏꯅ ꯈꯟꯕꯤꯔꯒ ꯁꯤꯒꯤ ꯄ꯭ꯔꯣꯒ꯭ꯔꯥꯝ ꯑꯃ ꯁꯤꯟꯕꯤꯔꯛꯄꯁꯤ ꯌꯥꯝꯅ ꯊꯥꯒꯠꯄ ꯐꯣꯡꯗꯣꯛꯆꯅꯤꯡꯏ꯫ ꯃꯣꯔꯑꯣꯚꯔ, ꯑꯉꯥꯡꯁꯤꯡꯁꯤꯗ ꯑꯩꯈꯣꯏꯅ ꯈꯔ ꯑꯦꯗꯣꯂꯦꯁꯦꯟꯁ ꯏꯟꯈꯠꯂꯛꯄꯗ ꯃꯣꯏꯅ ꯃꯦꯟꯂꯤ ꯐꯣꯀꯁ ꯇꯧꯔꯛꯏꯁꯦ ꯄꯤꯌꯔ ꯄ꯭ꯔꯦꯁꯔ ꯂꯥꯛꯄ, ꯃꯃꯥꯟꯅꯕꯁꯤꯡ ꯂꯣꯏꯅꯔꯨꯕꯗ ꯈꯔ ꯇꯦꯁ ꯇꯧꯔꯨꯕꯁꯤꯡꯅ ꯇꯧ ꯏꯟꯁꯤꯜꯂꯛꯄꯗ ꯇꯧꯍꯧꯗ꯭ꯔꯗꯤ ꯏꯃꯥꯟꯅꯕꯁꯤꯅ ꯑꯩꯕꯨ ꯔꯤꯖꯦꯛ ꯇꯧꯕꯤꯒꯗ꯭ꯔꯥ ꯈꯣꯠꯄꯤꯒꯗ꯭ꯔꯥ ꯍꯥꯏꯅ ꯂꯥꯛꯄꯒꯤ ꯀꯟꯗꯤꯁꯟ ꯂꯥꯛꯄ ꯌꯥꯎꯏ, ꯑꯉꯥꯡ ꯈꯔꯅ ꯏꯟꯚꯣꯜꯚ ꯇꯧꯕꯁꯦ꯫ Then poor self esteem, ꯃꯁꯥ ꯃꯇꯣꯝꯗ ꯌꯥꯝ ꯊꯤꯅ ꯀꯩꯅꯣ ꯇꯧꯅ ꯂꯣ ꯑꯣꯏꯅ ꯈꯟꯖꯕ, ꯑꯩꯁꯦ ꯁ꯭ꯀꯨꯜꯗꯒ ꯑꯦꯆꯤꯞꯃꯦꯟ ꯀꯩꯝꯇ ꯐꯪꯗ꯭ꯔꯕꯔꯥ, ꯑꯩꯁꯦ ꯃꯌꯥꯝꯅꯁꯨ ꯐꯖꯅ ꯀꯩꯅꯣ ꯇꯧꯕꯤꯗꯕꯗꯒꯤ, ꯀꯟꯇ꯭ꯔꯣꯜ ꯇꯧꯕ ꯉꯝꯍꯧꯗꯕꯗꯒꯤ ꯗ꯭ꯔꯒꯁꯦ ꯁꯤꯖꯤꯟꯅꯔꯒ ꯃꯥ ꯐꯒꯗ꯭ꯔꯥ ꯀꯥꯏꯅ ꯈꯜꯂꯒ ꯁꯤꯖꯤꯟꯅꯈꯤꯕ ꯑꯉꯥꯡ ꯇꯧꯕ ꯌꯥꯎꯏ꯫ Then family ꯕꯦꯛꯒ꯭ꯔꯥꯎꯟꯗ ꯈꯔ ꯐꯦꯃꯤꯂꯤ ꯄ꯭ꯔꯣꯕ꯭ꯂꯦꯝꯁ ꯂꯩꯔꯛꯄ, ꯑꯗꯒꯤꯗꯤ ꯃꯥꯅ ꯁꯤꯌꯔ ꯇꯧꯕꯗ ꯃꯥꯒꯤ ꯄ꯭ꯔꯣꯕ꯭ꯂꯦꯝ ꯇꯥꯕꯤꯗꯕꯒꯨꯝꯕ ꯂꯥꯛꯄꯗꯒꯤ ꯑꯉꯥꯡꯁꯤꯡꯁꯦ ꯑꯗꯨꯝ ꯗ꯭ꯔꯒꯁꯤꯗ ꯁꯨꯝ ꯃꯣꯏ ꯇ꯭ꯔꯥꯏ ꯇꯧꯔꯨꯕꯗꯒꯤ ꯑꯦꯗꯤꯛꯁꯟ ꯍꯥꯏꯕꯗꯣ ꯂꯥꯛꯈꯤꯕꯁꯦ ꯌꯥꯎꯗꯕ ꯅꯠꯇꯦ, ꯃꯌꯥꯝꯁꯨ ꯈꯪꯕꯤꯔꯦ꯫ ꯑꯗ ꯃꯦꯟꯂꯤ ꯑꯩꯅ ꯁꯤꯗ ꯉꯁꯤ ꯄ꯭ꯔꯤꯚꯦꯟꯇꯤꯞ ꯃꯦꯖꯔꯁ ꯑꯣꯏꯅ ꯈꯔ ꯐꯣꯀꯁ ꯇꯧꯅꯤꯡꯕꯗꯤ, ꯑꯩꯈꯣꯏꯅ ꯑꯉꯥꯡꯁꯤꯡꯁꯤꯗ ꯀꯩꯅꯣ, ꯀꯥꯎꯟꯁꯦꯂꯤꯡ ꯑꯦꯟ ꯑꯦꯋꯦꯔꯅꯦꯁ ꯄ꯭ꯔꯣꯒ꯭ꯔꯥꯝ ꯑꯃ ꯌꯥꯝ ꯇꯣꯏꯅ ꯄꯤꯕ ꯑꯃ ꯗꯔꯀꯥꯔ ꯇꯥꯔꯦ꯫ ꯃꯣꯔꯑꯣꯚꯔ, ꯀꯩꯅꯣꯗ ꯑꯩꯈꯣꯏ ꯍꯧꯖꯤꯛ ꯏꯟ ꯁꯔꯚꯤꯁ ꯇꯤꯆꯔꯁ ꯇ꯭ꯔꯦꯅꯤꯡꯁꯨ ꯇꯧꯔꯒ ꯑꯉꯥꯡ ꯑꯦꯗꯣꯂꯦꯁꯦꯟꯁꯤꯡꯗ ꯃꯣꯏꯒꯤ ꯄ꯭ꯔꯣꯒ꯭ꯔꯥꯝꯁꯤꯡ ꯑꯗꯨꯝ ꯇꯥꯏꯝ ꯇꯨ ꯇꯥꯏꯝ ꯇ꯭ꯔꯦꯅꯤꯡ ꯇꯧꯔꯒ ꯑꯉꯥꯡꯗ ꯑꯦꯋꯦꯔꯅꯦꯁ ꯄꯤꯕꯗꯤ ꯍꯧꯔꯦ꯫ ꯕꯠ this ꯌꯔꯗꯤ ꯀꯣꯚꯤꯗꯅ ꯃꯔꯝ ꯑꯣꯏꯗꯨꯅ, ꯍꯣꯏ, ꯀ꯭ꯂꯥꯁꯦꯁ ꯃꯌꯥꯝ ꯀꯩꯅꯣ ꯇꯧꯕ ꯉꯝꯗꯕꯅꯤꯅ, ꯑꯩꯈꯣꯏ ꯑꯣꯟꯂꯥꯏꯟ ꯑꯣꯏꯔꯁꯨ ꯅꯠꯇ꯭ꯔꯒ ꯐꯣꯟ ꯀꯣꯜ ꯀꯃꯥꯏꯅ ꯇꯧꯁꯤꯒꯦ ꯍꯥꯏꯕꯗꯣ ꯗꯤꯄꯥꯔꯠꯃꯦꯟꯅ ꯀꯟꯅꯁꯨ ꯈꯟꯅꯖꯔꯤ꯫ Then ꯃꯣꯔꯑꯣꯚꯔ, ꯑꯉꯥꯡꯁꯤꯡꯗ ꯑꯩꯈꯣꯏꯅ ꯍꯥꯏꯅꯤꯡꯕꯗꯤ, ꯃꯈꯣꯏꯒꯤ ꯁꯦꯐꯇꯤ ꯅꯦꯠ ꯍꯥꯏꯅ ꯑꯉꯥꯡꯁꯤꯡꯗ ꯑꯩꯈꯣꯏꯅ ꯁꯦꯝꯕꯤꯅꯕ ꯍꯣꯠꯅꯕꯤꯕ꯫ ꯁꯦꯐꯇꯤ ꯅꯦꯠ ꯍꯥꯏꯕꯁꯤꯗ ꯑꯩꯈꯣꯏꯅ ꯀꯅꯥ ꯀꯅꯥ, ꯃꯥꯅ ꯑꯉꯥꯡꯁꯤꯅ ꯑꯩꯕꯨ ꯌꯥꯝꯅ ꯕꯦꯁ ꯐ꯭ꯔꯦꯟ ꯑꯣꯏꯒꯦꯔꯥ, ꯄꯦꯔꯦꯟꯁ ꯑꯣꯏꯒꯦꯔꯥ, ꯃꯥꯒꯤ ꯋꯥ ꯇꯥꯕꯤꯒꯗꯕ, then society ꯑꯣꯏꯒꯦ ꯌꯥꯏ, ꯑꯗꯒꯤꯗꯤ NGOs group ꯌꯥꯎꯁꯟꯒꯦ ꯌꯥꯏ, ꯄꯨꯂꯤꯁ ꯁ꯭ꯇꯦꯁꯟꯗ ꯂꯩꯕ ꯃꯤ, ꯄꯨꯂꯤꯁꯀꯤ ꯃꯤꯁꯤꯡ, ꯑꯉꯥꯡꯁꯤꯅ ꯃꯁꯥꯅ ꯃꯥꯒꯤ ꯁꯦꯐꯇꯤ ꯅꯦꯠ ꯍꯥꯏꯅ ꯑꯃ ꯁꯦꯝꯖꯔꯒ ꯄꯤꯖꯔꯒ ꯑꯩꯈꯣꯏꯅ ꯑꯉꯥꯡꯁꯤꯡꯁꯤꯗ ꯑꯦꯟꯀꯔꯦꯖ ꯇꯧꯕꯤꯕ, ꯁꯦꯐꯇꯤ ꯅꯦꯠꯁꯦ ꯁꯦꯝꯃꯒ ꯃꯥꯒꯤ ꯑꯦꯅꯤ ꯄ꯭ꯔꯣꯕ꯭ꯂꯦꯝꯁꯦ ꯃꯤꯁꯤꯗ, ꯃꯥꯒꯤ ꯐ꯭ꯔꯦꯟ ꯑꯣꯏꯒꯦꯔꯥ, ꯔꯤꯂꯦꯇꯤꯚꯁ ꯑꯣꯏꯒꯦꯔꯥ, ꯁꯤꯕ꯭ꯂꯤꯡꯁ ꯑꯣꯏꯒꯦꯔꯥ, ꯄꯦꯔꯦꯟꯁ ꯑꯣꯏꯒꯦꯔꯥ, ꯇꯤꯆꯔꯁ ꯑꯣꯏꯒꯦꯔꯥ, ꯃꯥꯒꯤ ꯑꯗꯒꯤꯗꯤ ꯏꯟꯁꯇꯤꯇ꯭ꯌꯨꯁꯟ ꯑꯣꯔ ꯁꯪꯁꯊꯥꯟ ꯃꯌꯥꯝꯁꯤꯗ ꯃꯥꯅ ꯈꯪꯅꯖꯕ ꯃꯤꯁꯤꯡꯁꯤꯒ ꯁꯦꯐꯇꯤ ꯅꯦꯠ ꯁꯦꯝꯃꯀꯥꯟꯗ ꯃꯥꯒꯤ ꯄ꯭ꯔꯣꯕ꯭ꯂꯦꯝꯁꯦ ꯃꯤꯗꯨꯗ, ꯁꯦꯐꯇꯤ ꯅꯦꯠꯀꯤ ꯃꯤꯗꯨꯗ ꯍꯥꯏꯔꯨꯔꯀꯥꯟꯗ ꯁꯤꯌꯔ ꯇꯧꯕꯤꯔꯛꯑꯀꯥꯟꯗ ꯐꯥꯗꯕꯤꯔꯛꯄꯒꯨꯝꯕꯁꯦ, ꯁꯤ ꯑꯃ ꯌꯥꯝꯅ ꯗꯔꯀꯥꯔ ꯇꯥꯏ ꯍꯥꯏꯅ ꯈꯜꯂꯤ꯫ Then ꯑꯩꯅ ꯐꯣꯡꯗꯣꯛꯆꯅꯤꯡꯕ ꯑꯃꯒꯅ, ꯑꯉꯥꯡꯁꯤꯡꯁꯤꯗ ꯑꯩꯈꯣꯏꯅ ꯑꯦꯋꯦꯔꯅꯦꯁ ꯄꯤꯕ ꯃꯇꯝꯗ ꯃꯉꯣꯟꯗ ꯅꯣ ꯍꯥꯏꯕ, ꯃꯥꯒꯤ ꯄꯤꯌꯔ ꯄ꯭ꯔꯦꯁꯔꯅ ꯑꯦꯅꯤ ꯔꯤꯁꯀꯤ ꯕꯤꯍꯦꯕꯤꯌꯔ ꯑꯃ ꯇ꯭ꯔꯥꯏ ꯇꯧꯁꯤ ꯀꯥꯏꯅꯒ ꯍꯥꯏꯔꯛꯄ ꯃꯇꯝꯗ, ꯃꯥꯁꯦ ꯄꯤꯌꯔ ꯄ꯭ꯔꯦꯁꯔꯅ ꯏꯟꯐ꯭ꯂꯨꯌꯦꯟꯁ ꯇꯧꯗꯕꯤꯗ ꯅꯣ ꯍꯥꯏꯕꯁꯦ ꯇꯝꯕꯤꯕ, ꯃꯈꯣꯏꯗ ꯀꯔꯝ ꯀꯥꯟꯗ ꯅꯣ ꯍꯥꯏꯒꯅꯤ, ꯃꯥꯒꯤ ꯐ꯭ꯔꯦꯟꯅ ꯍꯥꯏꯔꯛꯑꯁꯨ ꯀꯔꯝ ꯀꯥꯟꯗ ꯀꯔꯝꯕ ꯊꯕꯛꯇ ꯌꯦꯁ ꯍꯥꯏꯒꯅꯤ ꯍꯥꯏꯕꯁꯦ, ꯁꯤꯒꯨꯝꯕꯁꯦ ꯑꯉꯥꯡꯁꯤꯡꯁꯤꯗ ꯑꯦꯋꯦꯔꯅꯦꯁ ꯄꯤꯕꯤꯔꯒ, ꯀꯥꯎꯟꯁꯦꯂꯤꯡ ꯇꯧꯕꯤꯔꯒ ꯃꯈꯣꯏꯁꯤꯡꯁꯤꯗ ꯀꯩꯅꯣ ꯇꯧꯕꯤꯕ ꯑꯃ ꯌꯥꯝ ꯗꯔꯀꯥꯔ ꯇꯥꯏ꯫ ꯑꯗꯒꯤꯗꯤ ꯃꯣꯔꯑꯣꯚꯔ, ꯄꯦꯔꯦꯟꯁꯀ ꯇꯤꯆꯔꯁꯀ ꯑꯣꯄꯟ ꯀꯝꯃ꯭ꯌꯨꯅꯤꯀꯦꯁꯟ ꯂꯩꯍꯟꯕꯤꯕ, ꯀ꯭ꯂꯣꯁ ꯔꯤꯂꯦꯁꯟꯁꯤꯞ ꯂꯩꯍꯟꯕꯤꯕ, ꯄꯦꯔꯦꯟꯁꯁꯤꯡꯅ ꯃꯥꯒꯤ ꯏꯟꯈꯠꯂꯛꯏꯕ ꯑꯦꯗꯣꯂꯦꯁꯦꯟꯁ ꯑꯉꯥꯡꯁꯤꯡꯁꯦ ꯀꯔꯝꯕ ꯐ꯭ꯔꯦꯟ ꯁꯔꯀꯜꯗ ꯂꯩ, ꯃꯥꯁꯦ ꯀꯔꯤ ꯇꯧꯔꯤ, ꯑꯗꯒꯤꯗꯤ ꯂꯣꯏꯅ ꯁꯨꯝ ꯀ꯭ꯂꯣꯁꯅꯦꯁ ꯑꯃꯗꯤ ꯑꯣꯕꯖꯔꯚ, ꯑꯆꯤꯟꯕ ꯊꯕꯛ ꯀꯌꯥ ꯂꯩꯔꯒꯁꯨ ꯈꯤꯇꯪꯗꯤ ꯀꯥꯏꯊꯣꯛꯄꯤꯔꯒ ꯀꯔꯤ ꯇꯧꯔꯤ ꯍꯥꯏꯕꯁꯦ ꯊꯤꯔꯒ ꯃꯉꯣꯟꯗꯒꯤ ꯀ꯭ꯂꯣꯁꯅꯦꯁ, ꯃꯥꯅ ꯏꯟꯈꯠꯂꯛꯄ ꯃꯇꯝꯗ ꯍꯥꯏꯅꯔꯤꯒ ꯑꯩꯈꯣꯏꯅ adolescence is the age of stress and storm ꯍꯥꯏꯅ꯫ ꯃꯈꯣꯏꯗꯤ ꯇ꯭ꯔꯥꯏ ꯇꯧꯔꯒꯦ ꯅꯠꯇ꯭ꯔꯒ ꯃꯈꯣꯏꯗ ꯏꯃꯤꯇꯦꯠ ꯇꯧꯒꯦꯕꯨ ꯇꯧꯕ, ꯑꯦꯅꯤ ꯀꯩꯅꯣꯅ ꯃꯥꯅ ꯑꯥꯏꯗꯣꯜ ꯑꯣꯏꯅ ꯊꯝꯖꯕ ꯃꯤꯒꯨꯝꯕꯅ ꯇꯧꯕꯗꯣ ꯃꯥ ꯇꯧꯔꯒꯦ ꯀꯥꯏꯅ ꯈꯜꯂꯛꯄ ꯃꯇꯥꯡꯁꯤꯗ ꯑꯩꯈꯣꯏꯅ ꯌꯥꯔꯤꯕ ꯃꯈꯩ ꯄꯨꯂꯞ ꯄꯨꯟꯁꯤꯜꯂꯒ ꯀꯟꯇ꯭ꯔꯣꯜ, ꯃꯈꯣꯏꯗ ꯑꯐꯕꯅ ꯀꯔꯤꯅꯣ, ꯐꯠꯇꯕꯅ ꯀꯔꯤꯅꯣ ꯍꯥꯏꯕꯁꯦ ꯄꯤꯍꯧꯗ꯭ꯔꯒꯗꯤ ꯃꯈꯣꯏ ꯃꯥꯡꯅꯤꯡꯉꯥꯏ ꯆꯥꯟꯁꯦꯁ ꯌꯥꯝ ꯊꯣꯛꯏ꯫ ꯑꯗꯒꯤꯗꯤ ꯍꯟꯗꯛ ꯑꯩꯈꯣꯏꯅ ꯖꯣꯏꯟ ꯚꯦꯟꯆꯔ ꯑꯣꯏꯅ Ministry of Education as well as Ministry of Health and Family Welfareꯒ ꯄꯨꯟꯁꯤꯟꯅꯔꯒ ꯑꯩꯈꯣꯏ ꯍꯟꯗꯛ ꯑꯣꯟꯂꯥꯏꯟ ꯇ꯭ꯔꯦꯅꯤꯡ ꯇꯧꯔꯒ ꯁ꯭ꯇꯦꯠ ꯔꯤꯁꯣꯔꯁ ꯒ꯭ꯔꯨꯞꯀꯤ ꯑꯣꯟꯂꯥꯏꯟ ꯇ꯭ꯔꯦꯅꯤꯡ ꯇꯧꯖꯈ꯭ꯔꯦ꯫ ꯃꯈꯣꯏꯒꯤ program Health and Wellness of School Going Children under Ayushman Bharat ꯍꯥꯏꯅ, ꯑꯁꯤꯗ ꯀꯔꯤꯀꯨꯂꯝ ꯀꯔꯤꯀꯨꯂꯝ, ꯑꯩꯈꯣꯏꯒꯤ ꯁ꯭ꯀꯨꯜꯒꯤ ꯀꯔꯤꯀꯨꯂꯝꯗ ꯏꯟꯀ꯭ꯂꯨꯗ ꯇꯧꯔꯒ ꯃꯁꯤꯒꯤ ꯇꯣꯄꯤꯛꯁꯤꯗ 11 ꯃꯣꯗ꯭ꯌꯨꯜꯁ ꯌꯥꯎꯋꯦ꯫ 11 ꯃꯣꯗ꯭ꯌꯨꯜꯁꯤꯒꯤ ꯃꯅꯨꯡꯗ ꯁꯤꯒꯤ Prevention and Management of Substance Abuse ꯍꯥꯏꯕ ꯇꯣꯄꯤꯛ ꯑꯃꯁꯨ ꯌꯥꯎꯋꯦ꯫ ꯑꯁꯤꯒꯤ ꯇꯣꯄꯤꯛꯁꯦ ꯑꯉꯥꯡꯁꯤꯡꯁꯤꯗ ꯑꯩꯈꯣꯏꯅ ꯀꯔꯝꯍꯥꯏꯅ ꯑꯦꯋꯦꯔꯅꯦꯁ ꯄꯤꯕ, ꯀꯥꯎꯟꯁꯦꯂꯤꯡ ꯄꯤꯕ, ꯑꯉꯥꯡꯁꯤꯡꯁꯦ ꯀꯔꯝꯕ ꯕꯤꯍꯦꯕꯤꯌꯔ ꯀꯩꯅꯣ ꯇꯧꯕ ꯍꯥꯏꯅ ꯇꯣꯄꯤꯛ ꯑꯃ ꯀꯔꯤꯀꯨꯂꯝꯗ ꯏꯟꯀ꯭ꯂꯨꯗ ꯇꯧꯅꯕ ꯑꯩꯈꯣꯏ ꯃꯤꯅꯤꯁꯇ꯭ꯔꯤ ꯑꯣꯐ ꯑꯦꯖꯨꯀꯦꯁꯟꯒ ꯍꯦꯜꯊ ꯑꯦꯟ ꯐꯦꯃꯤꯂꯤ ꯋꯦꯜꯐꯤꯌꯔꯒ ꯇꯥꯏ ꯑꯞ ꯇꯧꯔꯒ, ꯑꯦꯖꯨꯀꯦꯁꯟ ꯑꯣꯐ ꯗꯤꯄꯥꯔꯠꯃꯦꯟꯒ ꯍꯦꯜꯊ ꯗꯤꯄꯥꯔꯠꯃꯦꯟꯒ ꯍꯧꯖꯤꯛ ꯇꯥꯏ ꯑꯞ ꯇꯧꯔꯒ ꯁ꯭ꯇꯦꯠ ꯔꯤꯁꯣꯔꯁ ꯒ꯭ꯔꯨꯞꯀꯤ ꯇ꯭ꯔꯦꯅꯤꯡ ꯂꯣꯏꯖꯈ꯭ꯔꯦ꯫ ꯗꯤꯁꯇ꯭ꯔꯤꯛꯇꯁꯨ ꯑꯩꯈꯣꯏ ꯇ꯭ꯔꯦꯅꯤꯡ ꯑꯣꯖꯥꯁꯤꯡꯁꯦ ꯑꯣꯟꯂꯥꯏꯟ ꯇ꯭ꯔꯦꯅꯤꯡ ꯑꯣꯏꯅ ꯄꯤꯔꯒ, then ꯍꯌꯦꯡ ꯁ꯭ꯀꯨꯜ ꯍꯦꯛ ꯀꯥꯔꯛꯄꯗꯕꯨ ꯑꯣꯏꯔꯣ ꯅꯠꯇ꯭ꯔꯒ ꯑꯉꯥꯡꯗ ꯑꯣꯟꯂꯥꯏꯟꯗ ꯇ꯭ꯔꯦꯅꯤꯡꯗ ꯑꯣꯏꯅ ꯑꯦꯋꯦꯔꯅꯦꯁꯁꯦ ꯁꯟꯗꯣꯛꯄ꯭ꯔꯥ ꯈꯣꯠꯄ꯭ꯔꯥ ꯍꯥꯏꯅ ꯑꯩꯈꯣꯏ ꯗꯤꯄꯥꯔꯠꯃꯦꯟꯅ ꯇꯥꯟꯅꯖꯔꯒ ꯑꯩꯈꯣꯏ ꯀꯟꯅ ꯄ꯭ꯔꯣꯒ꯭ꯔꯥꯝꯁꯦ ꯆꯠꯊꯔꯒ ꯑꯁꯤꯒꯤ drug and drug abuse, substance ꯑꯦꯕ꯭ꯌꯨꯁꯀꯨꯝꯕꯁꯤꯗꯒꯤ ꯏꯟꯈꯠꯂꯛꯏꯕ ꯑꯦꯗꯣꯂꯦꯁꯦꯟꯁ ꯑꯉꯥꯡꯁꯤꯡꯁꯦ ꯀꯜꯍꯧꯅꯕꯒꯤ ꯀꯟꯅ ꯗꯤꯄꯥꯔꯠꯃꯦꯟ ꯁꯥꯏꯠꯇꯒꯤꯁꯨ ꯍꯣꯠꯅꯖꯔꯤ꯫ ꯁꯤ ꯍꯥꯏꯔꯒ ꯂꯣꯏꯁꯤꯟꯖꯔꯒꯦ꯫ Thank you. Thank you. ꯍꯧꯖꯤꯛ ꯗꯥꯏꯔꯦꯛꯇꯔ ꯑꯦꯖꯨꯀꯦꯁꯟ Sꯀꯤ ꯑꯦꯁꯤꯁꯇꯦꯟ ꯗꯥꯏꯔꯦꯛꯇꯔꯅ ꯀꯩꯅꯣ ꯈꯔ ꯊꯝꯕꯤꯈ꯭ꯔꯦ, ꯄꯣꯏꯟ ꯈꯔ, ꯀꯃꯥꯏꯅ ꯃꯥꯒꯤ ꯗ꯭ꯔꯒ ꯆꯥꯔꯛꯄꯒꯤ ꯐꯦꯛꯇꯔꯁꯤꯡ ꯈꯔ ꯊꯝꯕꯤꯔꯦ, ꯑꯃꯗꯤ ꯃꯗꯨꯗ ꯀꯃꯥꯏꯅ ꯑꯩꯈꯣꯏꯅ ꯄꯔꯁꯅꯦꯜ ꯕꯤꯍꯦꯕꯤꯌꯔꯁꯤꯡꯁꯦ, ꯑꯉꯥꯡꯒꯤ ꯄꯔꯁꯅꯦꯜ ꯕꯤꯍꯦꯕꯤꯌꯔꯗ ꯑꯉꯥꯡꯒꯤ ꯃꯥꯒꯤ ꯁꯦꯜꯐ ꯏꯁꯇꯤꯝ, ꯃꯁꯥꯅ ꯃꯁꯥꯒꯤ ꯚꯦꯂꯨꯁꯤ ꯀꯌꯥꯝ ꯌꯥꯝꯅ ꯂꯧꯔꯤꯕꯒꯦ ꯍꯥꯏꯕꯒꯤ, ꯑꯩꯒꯤ ꯃꯃꯜꯁꯦ, ꯏꯁꯥꯅ ꯏꯁꯥꯒꯤ ꯃꯃꯜꯁꯦ ꯀꯌꯥꯝ ꯂꯦꯞꯄꯤꯒꯦ, ꯑꯗꯨꯗ ꯃꯃꯜ ꯈꯔ ꯍꯟꯊꯕ ꯀꯩꯗꯧꯕꯒꯤ ꯃꯤꯁꯤꯡꯁꯤꯅ ꯑꯣꯏ ꯍꯥꯏꯕꯒꯤ ꯄꯣꯠ ꯈꯔ ꯊꯝꯕꯤꯈ꯭ꯔꯦ꯫ ꯑꯃꯗꯤ ꯁ꯭ꯇꯦꯠꯅ ꯀꯃꯥꯏꯅ ꯃꯗꯨ ꯄ꯭ꯔꯤꯚꯦꯟ ꯇꯧꯒꯗꯒꯦ ꯍꯥꯏꯕꯒꯤ ꯄ꯭ꯔꯣꯒ꯭ꯔꯥꯝ ꯈꯔ ꯑꯃꯁꯨ ꯍꯥꯏꯂꯥꯏꯠ ꯇꯧꯕꯤꯈ꯭ꯔꯦ꯫ ꯃꯊꯪ ꯑꯁꯤꯗꯤ ꯑꯍꯥꯟꯕꯗ ꯑꯩꯈꯣꯏ ꯔꯤꯁꯣꯔꯁ ꯄꯥꯔꯁꯟꯁꯤꯡꯁꯤ ꯍꯥꯟꯅ ꯂꯣꯏ ꯇꯥꯔꯝꯕ ꯃꯇꯨꯡꯗ ꯑꯩꯈꯣꯏ ꯗꯤꯁꯀꯁꯟꯁꯤ ꯀꯩꯅꯣ, ꯃꯦꯖꯣꯔ ꯄꯣꯏꯟ ꯈꯔ ꯊꯣꯛꯂꯛꯑꯀꯥꯟꯗ ꯃꯗꯨꯒꯤ ꯄꯣꯠꯁꯤ ꯑꯩꯈꯣꯏ ꯗꯤꯁꯀꯁ ꯇꯧꯕꯅ ꯍꯦꯟꯅ ꯅꯨꯡꯉꯥꯏꯒꯗꯕ ꯃꯥꯟꯖꯩ꯫ ꯑꯗꯨꯅ ꯑꯩ ꯃꯊꯪ ꯑꯁꯤꯗꯤ ꯀꯩꯅꯣꯒꯤ RK ꯅꯂꯤꯅꯤꯀꯥꯟꯇ, ꯑꯩꯈꯣꯏ ꯀꯣꯟꯒꯤ, ꯍꯥꯏꯕꯗꯤ ꯀꯝꯃꯨꯅꯤꯇꯤ ꯅꯦꯠꯋꯥꯔꯛ ꯐꯣꯔ ꯑꯦꯝꯄꯥꯋꯔꯃꯦꯟꯠꯁꯀꯤ ꯔꯤꯄ꯭ꯔꯖꯦꯟꯇꯦꯇꯤꯞꯅꯤ, ꯂꯤꯗꯔꯅꯤ ꯃꯍꯥꯛꯁꯤ꯫ ꯑꯗꯨꯅ ꯃꯉꯣꯟꯗꯒꯤ ꯁꯤꯒꯤ ꯁꯃꯁ꯭ꯌꯥꯁꯤꯗ ꯀꯃꯥꯏꯅ ꯎꯕꯤꯒꯦ ꯍꯥꯏꯕꯗꯨꯃ ꯊꯝꯕꯤꯅꯕ꯫ ꯑꯩ ꯊꯥꯒꯠꯆꯔꯤ ꯑꯣꯖꯥꯕꯨ꯫ ꯑꯍꯥꯟꯕꯃꯛꯇꯗ ꯉꯁꯤꯗ 3.5 ꯀꯂꯦꯛꯇꯤꯞꯅ ꯁꯤꯟꯖꯔꯤꯕ ꯑꯁꯤꯒꯨꯝꯕ ꯅꯣꯡꯃꯒꯤ ꯑꯣꯏꯕ ꯀꯟꯁꯜꯇꯦꯁꯟꯁꯤꯗ ꯂꯦꯡꯕꯤꯔꯛꯏꯕ ꯈ꯭ꯋꯥꯏ ꯄꯨꯝꯅꯃꯛꯄꯨ ꯑꯩꯅ ꯑꯣꯔꯒꯅꯥꯏꯖꯤꯡ ꯀꯃꯤꯇꯤꯒꯤ ꯃꯍꯨꯠ ꯁꯤꯟꯖꯔꯒ ꯇꯔꯥꯝꯅ ꯑꯣꯛꯆꯕꯒ ꯂꯣꯏꯅꯅ ꯏꯀꯥꯏ ꯈꯨꯝꯅꯕ ꯎꯠꯆꯔꯤ꯫ ꯂꯣꯏꯅꯅ ꯗꯥꯏꯁꯇ ꯂꯦꯡꯁꯤꯟꯕꯤꯗꯨꯅ ꯂꯩꯕꯤꯔꯤꯕ ꯑꯣꯖꯥ, ꯉꯁꯤꯒꯤ ꯑꯩꯈꯣꯏꯒꯤ ꯃꯣꯗꯔꯦꯇꯔ, ꯂꯣꯏꯅꯅ ꯄꯦꯅꯦꯂꯤꯁ ꯑꯅꯤꯕꯨꯁꯨ ꯑꯩꯅ ꯏꯀꯥꯏ ꯈꯨꯝꯅꯕ ꯎꯠꯆꯔꯤ꯫ ꯑꯩꯁꯨ ꯑꯣꯔꯒꯅꯥꯏꯖꯤꯡ ꯀꯃꯤꯇꯤꯒꯤ ꯃꯦꯝꯕꯔ ꯑꯃꯅꯤ꯫ ꯇꯁꯦꯡꯅꯃꯛꯀꯤꯗꯤ ꯒꯚꯔꯟꯃꯦꯟꯠꯒꯤ ꯃꯤꯁꯤꯡ ꯏꯟꯚꯥꯏꯠ ꯇꯧꯔꯒ ꯍꯥꯏꯔꯤꯕ ꯒꯣꯜ ꯅꯝꯕꯔ 3, ꯇꯥꯔꯒꯦꯠ 5ꯁꯤꯗ ꯔꯦꯁꯄꯦꯛꯇꯤꯞ ꯗꯤꯄꯥꯔꯠꯃꯦꯟꯠꯁꯤꯡꯗꯨꯅ ꯀꯔꯤ ꯀꯔꯤ ꯊꯕꯛ ꯊꯧꯔꯝ ꯂꯧꯈꯠꯂꯤꯒꯦ, ꯃꯣꯏꯒꯤ ꯄ꯭ꯔꯣꯒ꯭ꯔꯦꯁꯟ ꯀꯔꯤꯅꯣ, ꯍꯥꯏꯔꯤꯕ ꯁꯤꯆꯨꯋꯦꯁꯟꯗꯨꯗ how 3.5 Collective can contribute ꯍꯥꯏꯕꯒꯤ ꯈꯨꯗꯣꯡꯆꯥꯕ ꯑꯃ, ꯈꯟꯅꯅꯕꯒꯤ ꯈꯨꯗꯣꯡꯆꯥꯕ ꯑꯃ ꯁꯤꯟꯖꯕ ꯃꯤꯇꯤꯡꯅꯤ꯫ ꯂꯥꯏꯕꯛ ꯊꯤꯕꯗꯒꯤ ꯑꯆꯤꯟꯕ ꯂꯩꯅꯕꯗꯒꯤ ꯗꯤꯄꯥꯔꯠꯃꯦꯟꯠꯀꯤ ꯃꯤꯍꯨꯠꯁꯤꯡ ꯑꯩꯈꯣꯏ ꯏꯖꯨꯀꯦꯁꯟꯒꯤꯕꯨꯗꯤ ꯂꯦꯡꯕꯤꯔꯦ, ꯑꯩ ꯀꯩꯅꯣ ꯊꯥꯒꯠꯆꯔꯤ꯫ ꯑꯗꯨꯒ ꯄ꯭ꯂꯥꯅꯤꯡ ꯗꯤꯄꯥꯔꯠꯃꯦꯟꯠꯀꯤꯁꯦ ꯌꯧꯕꯤꯔꯛꯇ꯭ꯔꯦ꯫ ꯑꯗꯨꯅ ꯄ꯭ꯂꯥꯅꯤꯡ ꯗꯤꯄꯥꯔꯠꯃꯦꯟꯠꯀꯤ ꯃꯍꯨꯠ ꯁꯤꯜꯂꯒ ꯑꯩꯈꯣꯏꯒꯤ ꯑꯣꯔꯒꯅꯥꯏꯖꯔ ꯃꯔꯛꯇꯒꯤ 3.5 ꯀꯂꯦꯛꯇꯤꯞꯅ ꯄ꯭ꯂꯥꯅꯤꯡ ꯗꯤꯄꯥꯔꯠꯃꯦꯟꯠꯇꯅ ꯆꯪꯁꯤꯜꯂꯤꯕ ꯄꯣꯠꯁꯤꯗ ꯑꯩꯈꯣꯏꯒꯤ ꯑꯣꯏꯕ ꯄꯔꯁꯄꯦꯛꯇꯤꯞꯇ ꯍꯥꯏꯍꯧꯕ ꯌꯥꯕꯗꯣ ꯑꯣꯏꯅ ꯈꯔ ꯍꯥꯏꯍꯧꯔꯁꯤ ꯍꯥꯏꯗꯅ ꯉꯁꯥꯏꯒꯤ ꯑꯩ ꯉꯁꯤꯒꯤ ꯄꯦꯅꯦꯂꯤꯁ ꯑꯣꯏꯅꯅꯕꯒꯤ ꯈꯨꯗꯣꯡꯆꯥꯕꯁꯦ ꯑꯩꯈꯣꯏ 3.5 ꯀꯂꯦꯛꯇꯤꯞꯅ ꯄꯤꯕꯤꯕꯅꯤ꯫ ꯁꯨꯝ ꯃꯥꯒꯤ ꯁꯁꯇꯦꯅꯦꯕꯜ ꯗꯤꯕꯂꯞꯃꯦꯟ ꯒꯣꯜꯒꯤ ꯇꯦꯜꯂꯞꯄ ꯑꯩ ꯐ꯭ꯔꯦꯝꯋꯥꯔꯛ ꯑꯃꯅ ꯍꯥꯟꯅ ꯍꯥꯏꯐꯦꯠ ꯍꯧꯖꯔꯒ, ꯉꯁꯥꯏꯒꯤ ꯃꯤꯂꯦꯅꯤꯌꯝ ꯆꯍꯤꯅ ꯍꯧꯔꯛꯄ 2000ꯗ ꯑꯍꯥꯟꯕ ꯁꯤꯒꯤ ꯃꯥꯂꯦꯝꯒꯤ ꯑꯣꯏꯕ ꯂꯩꯕꯥꯛꯁꯤꯡꯒꯤ ꯀꯃꯤꯠꯃꯦꯟ, ꯍꯥꯏꯕꯗꯤ ꯗꯤꯕꯂꯞꯃꯦꯟꯒꯤ ꯊꯕꯛꯁꯦ ꯇꯧꯅꯤ ꯍꯥꯏꯁꯤ 2000ꯗꯒꯤ ꯋꯥꯔꯦꯞ ꯂꯧꯔꯒ 2015 ꯐꯥꯎꯒꯤ ꯃꯅꯨꯡꯗ ꯐꯪꯒꯅꯤ ꯍꯥꯏꯗꯅ ꯍꯧꯈꯤꯕꯅꯤ꯫ ꯃꯗꯨꯅ ꯃꯤꯂꯦꯅꯤꯌꯝ ꯗꯤꯕꯂꯞꯃꯦꯟ ꯒꯣꯜ ꯀꯧꯏ, MDG ꯍꯥꯏꯗꯅ꯫ ꯑꯗꯒꯤ ꯍꯥꯏꯔꯤꯕ MDGꯁꯤ ꯂꯣꯏꯁꯤꯜꯂꯛꯄ ꯃꯇꯝꯗ, ꯃꯇꯝꯗꯨꯗ ꯒꯣꯜ ꯃꯉꯥ ꯂꯩꯈꯤ꯫ ꯒꯣꯜ ꯃꯉꯥꯁꯤ ꯏꯟꯗꯤꯌꯥꯅ ꯀꯗꯥꯏ ꯐꯥꯎꯕ ꯐꯪꯈꯤꯒꯦ ꯍꯥꯏꯕꯁꯤ ꯗꯦꯜꯂꯤꯗ ꯕꯦꯁ ꯇꯧꯕ ꯋꯥꯗꯥꯅꯥ ꯇꯣꯔꯣ ꯍꯥꯏꯕ ꯑꯣꯔꯒꯅꯥꯏꯖꯦꯁꯟ ꯑꯃꯅ ꯁꯄꯣꯔꯠ ꯇꯧꯕꯤꯔꯒ, ꯏꯝꯐꯥꯜꯗꯅ ꯑꯩꯈꯣꯏ HRAꯒꯤ ꯑꯣꯖꯥ ꯕꯕ꯭ꯂꯨꯅ ꯂꯤꯗ ꯇꯧꯕꯤꯔꯒ ꯑꯩꯈꯣꯏ ꯁꯪꯁꯊꯥꯟ ꯑꯍꯨꯝ ꯃꯔꯤ ꯄꯨꯜꯂꯒ ꯃꯤꯂꯦꯅꯤꯌꯝ ꯗꯤꯕꯂꯞꯃꯦꯟ ꯒꯣꯜꯁꯦ ꯔꯤꯚ꯭ꯌꯨ ꯇꯧꯈꯤ꯫ ꯔꯤꯚ꯭ꯌꯨ ꯇꯧꯕꯒꯤ ꯔꯤꯄꯣꯔꯠ ꯀꯣꯄꯤꯗꯨꯁꯨ ꯂꯩꯖꯔꯤ꯫ ꯃꯤꯂꯦꯅꯤꯌꯝ ꯗꯤꯕꯂꯞꯃꯦꯟ ꯒꯣꯜꯗ India Up to the Mark ꯒꯣꯜꯗꯨꯅ ꯍꯥꯏꯕꯤꯔꯝꯃꯤꯕ ꯄꯥꯝꯃꯤꯕ ꯃꯑꯣꯡꯗꯣ ꯐꯪꯈꯤꯕꯒꯤ ꯃꯃꯤ ꯇꯥꯈꯤꯗꯦ ꯃꯤꯂꯦꯅꯤꯌꯝ ꯗꯤꯕꯂꯞꯃꯦꯟ ꯒꯣꯜꯗ꯫ ꯑꯗꯩ ꯃꯤꯂꯦꯅꯤꯌꯝ ꯗꯤꯕꯂꯞꯃꯦꯟ ꯒꯣꯜ ꯆꯍꯤ 15ꯁꯦ ꯂꯣꯏꯈꯤꯕꯗꯒꯤꯗꯤ 2016ꯗꯒꯤ ꯑꯃꯨꯛ ꯀꯟꯇ꯭ꯔꯤ 193ꯅ ꯉꯁꯥꯏꯒꯤ ꯋꯥꯔꯦꯞ ꯑꯃ ꯂꯧꯔꯦ꯫ ꯍꯟꯗꯛꯅ ꯒꯣꯜ ꯃꯉꯥꯈꯛ ꯂꯩꯔꯝꯕꯗꯣ ꯍꯟꯗꯛꯀꯤ ꯂꯥꯛꯏꯕ ꯆꯍꯤ 15ꯁꯤꯗꯗꯤ ꯒꯣꯜ 17 ꯊꯝꯃꯦ ꯄꯥꯟꯗꯝꯁꯦ꯫ ꯑꯍꯥꯟꯕꯗ ꯑꯩ ꯇꯦꯜꯂꯞꯅ ꯁꯨꯝ ꯄꯟꯖꯔꯝꯒꯦ, ꯂꯥꯏꯔꯕ ꯃꯨꯊꯠꯄ, ꯑꯗꯒꯤꯗꯤ ꯑꯩꯈꯣꯏ ꯐꯨꯗ, ꯍꯪꯒꯔ ꯑꯩꯈꯣꯏꯒꯤ ꯍꯥꯏꯕ ꯑꯃ ꯄꯤꯔꯦ, ꯑꯗꯒꯤ ꯌꯥꯝꯈ꯭ꯔꯦ, ꯄꯤꯁꯀꯤ ꯑꯣꯏꯕ, ꯑꯦꯖꯨꯀꯦꯁꯟꯒꯤ ꯑꯣꯏꯕ, ꯍꯦꯜꯊꯀꯤ ꯑꯣꯏꯕ ꯃꯌꯥꯝ ꯑꯃ ꯄꯤꯔꯒ ꯁꯁꯇꯦꯅꯦꯕꯜ ꯗꯤꯕꯂꯞꯃꯦꯟ ꯒꯣꯜ 2016ꯗ ꯏꯟꯗꯤꯌꯥ ꯌꯥꯎꯅ ꯂꯩꯕꯥꯛ 193ꯅ ꯀꯃꯤꯠꯃꯦꯟꯁꯦ ꯂꯧꯔꯒ ꯕꯥꯏ 2030, ꯂꯥꯛꯏꯕ ꯆꯍꯤ 10 ꯋꯥꯠꯂꯤ, ꯍꯧꯖꯤꯛ 5ꯗꯤ ꯍꯧꯈ꯭ꯔꯦ꯫ ꯆꯍꯤ 10ꯁꯤꯗ ꯑꯩꯈꯣꯏꯅ ꯀꯌꯥ ꯌꯥꯝꯅ ꯍꯥꯏꯔꯤꯕꯁꯤꯒꯤ ꯗꯤꯕꯂꯞꯃꯦꯟꯒꯤ ꯒꯣꯜꯁꯤꯡꯁꯤ ꯐꯪꯒꯗꯣꯔꯤꯒꯦ ꯍꯥꯏꯕ ꯋꯥꯐꯝꯁꯦ ꯑꯩꯈꯣꯏ ꯁꯤꯚꯤꯜ ꯁꯣꯁꯥꯏꯇꯤꯁꯤꯡꯅ ꯃꯁꯤ ꯑꯩꯈꯣꯏꯒꯤ ꯑꯣꯏꯕ ꯃꯤꯠꯌꯦꯡ ꯆꯪꯍꯧꯕꯁꯨ ꯐꯒꯅꯤ ꯍꯥꯏꯅ ꯈꯟꯗꯅ ꯑꯩꯈꯣꯏ ꯁꯤꯒꯤ ꯏꯅꯤꯁꯤꯌꯦꯇꯤꯞꯁꯤ ꯍꯧꯕꯒꯤ ꯋꯥꯐꯝ ꯑꯩꯈꯣꯏꯒꯤ ꯀꯟꯚꯦꯅꯔꯅꯁꯨ ꯑꯣꯄꯅꯤꯡ ꯔꯤꯃꯥꯔꯛꯇ, ꯀꯤ ꯅꯣꯠꯇ ꯊꯝꯕꯤꯈ꯭ꯔꯦ꯫ ꯑꯗꯨꯅ ꯉꯁꯥꯏꯒꯤ ꯃꯥꯒꯤ ꯂꯩꯔꯝꯃꯤꯕ ꯒꯣꯜ 17ꯁꯤꯒꯤ ꯃꯅꯨꯡꯗ ꯒꯣꯜ ꯑꯍꯨꯝ ꯁꯨꯕꯁꯦ ꯑꯩꯈꯣꯏꯒꯤ good health and well being ꯍꯥꯏꯅ ꯃꯤꯑꯣꯏꯕꯒꯤ ꯍꯛꯁꯦꯜ ꯐꯅ ꯅꯨꯡꯉꯥꯏꯅ ꯂꯩꯅꯅꯕꯒꯤ ꯍꯥꯏꯅ ꯑꯃꯈꯛ ꯊꯝꯕꯤꯔꯝꯃꯤ꯫ ꯒꯣꯜ ꯅꯝꯕꯔ 3ꯁꯤꯒꯤ ꯃꯈꯥꯗ ꯇꯥꯔꯒꯦꯠ 13 ꯂꯩ꯫ ꯇꯥꯔꯒꯦꯠ 13ꯁꯤꯗ ꯑꯍꯥꯟꯕ ꯇꯥꯔꯒꯦꯠꯁꯦ ꯆꯍꯤ 5ꯒꯤ ꯃꯈꯥꯗ ꯂꯩꯕ ꯑꯉꯥꯡꯒꯤ ꯁꯤꯕꯒꯤ ꯆꯥꯡ ꯍꯟꯊꯍꯟꯕ, ꯆꯥꯕꯣꯛꯄꯤ ꯃꯃꯥꯒꯤ ꯁꯤꯕꯒꯤ ꯆꯥꯡ ꯍꯥꯏꯅ ꯌꯥꯝ ꯂꯩꯈ꯭ꯔꯦ꯫ ꯔꯣꯗ ꯑꯦꯛꯁꯤꯗꯦꯟꯠꯅꯆꯤꯡꯕ ꯍꯟꯊꯍꯟꯕ, ꯅꯟ ꯀꯝꯃꯨꯅꯤꯀꯦꯕꯜ ꯗꯤꯖꯤꯁ, ꯑꯩꯈꯣꯏꯒꯤ ꯀꯦꯟꯁꯔ, ꯀꯥꯔꯗꯤꯑꯣꯚꯥꯁꯀꯨꯂꯔ, ꯑꯩ ꯗꯣꯛꯇꯔꯃꯛ ꯅꯠꯇꯕꯅꯤꯅ ꯑꯩ ꯇꯔꯃꯤꯅꯣꯂꯣꯖꯤ ꯃꯌꯥꯝ ꯑꯃ ꯑꯩ ꯄꯟꯖꯔꯔꯣꯏꯒꯦ꯫ ꯂꯥꯏꯅꯥ ꯇꯤꯟꯅꯥ ꯃꯌꯥꯝ ꯑꯃ ꯐꯒꯠꯍꯟꯁꯤ, HIV 2030ꯗ ꯃꯨꯊꯠꯂꯁꯤ, ꯇ꯭ꯌꯨꯕꯔꯀꯨꯂꯣꯁꯤꯁ, TB 2030ꯒꯤ ꯃꯅꯨꯡꯗ ꯃꯨꯊꯠꯈ꯭ꯔꯁꯤ, ꯚꯥꯏꯔꯦꯜ ꯍꯦꯄꯥꯇꯥꯏꯇꯤꯁ 2030ꯒꯤ ꯃꯅꯨꯡꯗ ꯃꯨꯊꯠꯈ꯭ꯔꯁꯤ ꯍꯥꯏꯗꯅ ꯇꯥꯔꯒꯦꯠ ꯃꯌꯥꯝ ꯑꯃ ꯄꯤꯕꯤꯔꯝꯃꯤ꯫ ꯇꯥꯔꯒꯦꯠ ꯃꯌꯥꯝꯁꯤꯒꯤ ꯃꯔꯛꯇ ꯇꯥꯔꯒꯦꯠ ꯃꯉꯥ ꯁꯨꯕꯁꯤꯗ ꯃꯅꯤꯄꯨꯔꯒꯤ ꯑꯣꯏꯅ ꯈ꯭ꯋꯥꯏꯗꯒꯤ ꯁꯦꯟꯁꯤꯇꯤꯚ ꯑꯣꯏꯕ strengthen the prevention and treatment of substance abuse, including narcotic drug and alcohol ꯍꯥꯏꯕꯁꯤꯃ ꯌꯥꯝ ꯃꯌꯦꯛ ꯁꯦꯡꯅ ꯄꯤꯕꯤꯔꯝꯃꯤ꯫ ꯃꯃꯥꯡꯒꯤ ꯃꯤꯂꯦꯅꯤꯌꯝ ꯗꯤꯕꯂꯞꯃꯦꯟ ꯒꯣꯜꯗꯗꯤ ꯃꯁꯤ ꯌꯥꯎꯗ꯭ꯔꯒ ꯍꯟꯗꯛꯀꯤ ꯁꯁꯇꯦꯅꯦꯕꯜ ꯗꯤꯕꯂꯞꯃꯦꯟ ꯒꯣꯜꯗ ꯌꯥꯎꯔꯛꯏꯁꯦ ꯗ꯭ꯔꯒꯀꯤ ꯁꯃꯁ꯭ꯌꯥꯁꯦ ꯃꯥꯂꯦꯝꯒꯤ ꯑꯣꯏꯅ ꯃꯅꯤꯄꯨꯔ ꯌꯥꯎꯅ ꯌꯥꯝꯅ ꯁꯣꯛꯍꯜꯂꯦ ꯍꯥꯏꯕꯁꯤ ꯎꯔꯛꯄꯗꯒꯤ UNꯅ ꯃꯁꯤ ꯇꯉꯥꯏ ꯐꯗꯅ ꯑꯩꯈꯣꯏꯒꯤ ꯇꯥꯔꯒꯦꯠ ꯑꯃ ꯑꯣꯏꯅ ꯌꯥꯎꯍꯟꯗꯕ ꯌꯥꯗꯦ ꯍꯥꯏꯗꯅ ꯌꯥꯎꯔꯛꯈꯤꯕ ꯄꯣꯠ ꯑꯣꯏꯗꯣꯏꯅꯤ꯫ ꯑꯗꯨꯗ ꯉꯁꯥꯏꯒꯤ ꯂꯥꯏꯕꯛ ꯊꯤꯕꯁꯤ ꯑꯩꯈꯣꯏꯅ ꯉꯁꯥꯏ ꯑꯣꯖꯥ ꯕꯕ꯭ꯂꯨꯅꯁꯨ ꯄꯟꯕꯤꯔꯝꯃꯦ, VNR ꯍꯥꯏꯗꯅ ꯑꯩꯈꯣꯏꯒꯤ ꯚꯣꯂꯨꯟꯇꯔꯤꯂꯤ ꯅꯦꯁꯅꯦꯜ ꯔꯤꯚ꯭ꯌꯨ ꯔꯤꯄꯣꯔꯠ ꯑꯃ UN ꯍꯥꯏ ꯂꯦꯚꯦꯜ ꯄ꯭ꯂꯦꯠꯐꯣꯝꯗ ꯊꯥꯈꯤꯕꯗꯁꯨ ꯁꯤꯒꯤ 3.5 ꯁꯤꯃ ꯀꯩꯝ ꯌꯥꯎꯕꯤꯔꯝꯗ꯭ꯔꯦ꯫ ꯑꯗꯩ ꯃꯅꯤꯄꯨꯔꯅ ꯄꯩꯁꯥ ꯆꯪꯈꯩ UNDPꯅ ꯁꯄꯣꯔꯠ ꯇꯧꯔꯒ ꯄ꯭ꯂꯥꯅꯤꯡ ꯗꯤꯄꯥꯔꯠꯃꯦꯟꯅ 2030ꯒꯤ ꯃꯅꯨꯡꯗ ꯍꯥꯏꯔꯤꯕ ꯒꯣꯜꯁꯤꯡꯁꯦ ꯐꯪꯅꯅꯕꯒꯤꯗꯃꯛꯇ ꯃꯅꯤꯄꯨꯔ ꯁꯔꯀꯥꯔꯒꯤ ꯁ꯭ꯇ꯭ꯔꯦꯇꯦꯖꯤ ꯈꯔ ꯗꯦꯕꯂꯞ ꯇꯧꯔꯒ ꯑꯩꯈꯣꯏ 2030 ꯂꯣꯏꯁꯤꯜꯂꯛꯄꯗꯗꯤ ꯍꯥꯏꯔꯤꯕ ꯒꯣꯜ 17ꯁꯦ ꯁꯨꯃꯥꯏꯅ ꯐꯪꯅꯤ, ꯃꯗꯨꯒꯤ ꯃꯅꯨꯡꯗ ꯒꯣꯜ 3.5ꯁꯦ ꯐꯪꯅꯅꯕꯅ ꯁꯨꯃꯥꯏꯅ ꯇꯧꯅꯤ ꯍꯥꯏꯗꯅ ꯆꯦ ꯑꯃꯈꯛ ꯄꯨꯊꯣꯛꯑꯦ, ꯃꯅꯤꯄꯨꯔ ꯚꯤꯖꯟ ꯗꯣꯀꯨꯃꯦꯟ ꯍꯥꯏꯗꯅ 2030 ꯍꯥꯏꯅ ꯄ꯭ꯂꯥꯅꯤꯡ ꯗꯤꯄꯥꯔꯠꯃꯦꯟꯅ ꯄꯨꯊꯣꯛꯄꯅꯤ꯫ ꯑꯗꯨꯗ ꯍꯦꯜꯊꯀꯤ ꯁꯔꯨꯛꯁꯤꯗ ꯃꯣꯏꯅ ꯏꯕꯤꯔꯝꯃꯤꯁꯤꯗꯤ ꯌꯥꯝꯅ ꯍꯣꯔꯝꯃꯦ꯫ ꯍꯣꯕꯁꯤ ꯑꯩꯈꯣꯏꯒꯤ ꯅꯦꯁꯅꯦꯜ ꯁ꯭ꯀꯤꯝ ꯂꯩꯔꯤꯕꯁꯤꯡꯁꯤ, ꯁ꯭ꯀꯤꯝꯁꯤꯡꯁꯤꯒꯤ ꯃꯃꯤꯡꯗꯪ ꯂꯣꯏꯅꯃꯛ ꯏꯔꯒ ꯍꯥꯏꯔꯤꯕ ꯒꯣꯜ ꯅꯝꯕꯔ 3ꯁꯤ 2030 ꯐꯥꯎꯒꯤ ꯃꯅꯨꯡꯗ ꯐꯪꯅꯤ ꯍꯥꯏꯗꯅ ꯌꯥꯝꯅ ꯏꯇꯥꯎ ꯇꯥꯎꯅ ꯏꯕꯒꯤ ꯃꯑꯣꯡꯗ ꯑꯃꯨꯛ ꯂꯩꯔꯝꯃꯦ꯫ ꯚꯤꯖꯟ ꯗꯣꯀꯨꯃꯦꯟꯁꯦ ꯑꯩꯈꯣꯏꯅ ꯄꯥꯖꯔꯨꯕꯗ ꯄꯦꯖ ꯅꯝꯕꯔ 46ꯇꯒꯤ ꯍꯧꯔꯒ ꯄꯦꯖ 5ꯃꯨꯛꯇꯅ ꯍꯦꯜꯊꯀꯤꯗ ꯑꯩꯈꯣꯏ ꯆꯍꯤ 15ꯗ ꯐꯪꯗꯣꯏꯕ ꯄꯥꯟꯗꯝ ꯀꯣꯛꯅꯅꯕ ꯁꯔꯀꯥꯔꯒꯤ ꯁ꯭ꯇ꯭ꯔꯦꯇꯦꯖꯤꯛ ꯗꯣꯀꯨꯃꯦꯟꯇꯨꯗ ꯌꯥꯎꯕꯤꯔꯝꯃꯤꯁꯦ꯫ ꯑꯗꯨꯗ ꯂꯥꯏꯕꯛ ꯌꯥꯝ ꯊꯤꯔꯤꯅ ꯈꯔ ꯃꯈꯩꯗꯤ ꯑꯃꯨꯛ ꯌꯥꯎꯔꯝꯃꯦ꯫ HIV, TB, ꯆꯍꯤ 5ꯒꯤ ꯃꯈꯥꯗ ꯂꯩꯕ ꯑꯉꯥꯡꯁꯤꯡ ꯁꯤꯕ ꯍꯟꯊꯕꯒꯤ ꯆꯥꯡ, ꯆꯥꯕꯣꯛꯄꯤ ꯃꯃꯥ ꯁꯤꯕꯒꯤ ꯍꯟꯊꯕ ꯆꯥꯡꯗꯤ ꯍꯧꯖꯤꯛ ꯏꯟꯗꯤꯌꯥꯒꯤ SDG 3ꯒꯤ ꯔꯤꯄꯣꯔꯠꯇꯁꯨ ꯏꯟꯐꯦꯟ ꯃꯣꯔꯇꯦꯂꯤꯇꯤ ꯔꯦꯠꯀ ꯃꯦꯇꯔꯅꯦꯜ ꯃꯣꯔꯇꯦꯂꯤꯇꯤ ꯔꯦꯠꯀ HIVꯒꯗꯤ ꯌꯥꯝꯅ ꯐꯒꯠꯄꯒꯤ ꯃꯃꯤ ꯃꯑꯣꯡꯗ ꯂꯩꯔꯦ꯫ ꯑꯗꯨꯒ ꯈ꯭ꯋꯥꯏꯗꯒꯤ ꯃꯅꯤꯄꯨꯔꯒꯤ ꯑꯣꯏꯅ ꯁꯦꯟꯁꯤꯇꯤꯚ ꯑꯣꯏꯔꯤꯕ ꯒꯣꯜ ꯅꯝꯕꯔ 3, ꯇꯥꯔꯒꯦꯠ 5, ꯗ꯭ꯔꯒꯀꯤ ꯃꯇꯥꯡ ꯑꯃꯗꯤ ꯌꯨꯒꯤ ꯃꯇꯥꯡꯗ ꯄ꯭ꯔꯤꯚꯦꯟꯁꯟ, ꯇ꯭ꯔꯤꯠꯃꯦꯟ ꯁ꯭ꯇ꯭ꯔꯦꯡꯊꯟ ꯇꯧꯁꯤ ꯍꯥꯏꯕ ꯃꯇꯥꯡꯁꯤꯗꯤ ꯚꯤꯖꯟ ꯗꯣꯀꯨꯃꯦꯟꯇꯨꯗ ꯋꯥꯍꯩ ꯑꯃꯐꯥꯎ ꯄꯟꯕꯤꯔꯝꯗ꯭ꯔꯦ꯫ ꯑꯗꯨꯒ ꯂꯥꯏꯕꯛ ꯊꯤꯕ ꯑꯃꯅ, ꯃꯁꯤ ꯏꯟꯗꯤꯌꯥ ꯒꯣꯔꯃꯦꯟ, ꯏꯚꯟ ꯅꯤꯇꯤ ꯑꯥꯌꯣꯒꯅꯁꯨ ꯀꯌꯥ ꯀꯟꯅ ꯃꯁ꯭ꯋꯥꯏꯒꯤ ꯑꯦꯔꯤꯌꯥꯁꯤ ꯏꯟꯇꯔꯦꯁ ꯂꯧꯗꯦ꯫ ꯍꯟꯗꯛ ꯅꯤꯇꯤ ꯑꯥꯌꯣꯒꯅ ꯒꯧꯍꯥꯇꯤꯗ ꯅꯣꯔꯠ ꯏꯁꯀꯤ ꯆꯤꯐ ꯃꯤꯅꯤꯁꯇꯔ ꯃꯌꯥꯝ ꯑꯃ ꯂꯥꯛꯇꯅ ꯀꯟꯁꯜꯇꯦꯁꯟ ꯑꯆꯧꯕ ꯑꯃ ꯁꯤꯟꯈꯤ꯫ ꯃꯗꯨꯗ ꯑꯩꯁꯨ ꯍꯦꯜꯊꯀꯤ ꯄꯥꯔꯠꯁꯤꯗ ꯑꯣꯖꯥ ꯕꯕ꯭ꯂꯨꯅ ꯃꯃꯤꯡ ꯄꯤꯈꯠꯄꯤꯗꯅ ꯉꯥꯡꯉꯨꯏ꯫ ꯑꯩꯅ ꯁ꯭ꯄꯤꯀꯔ ꯑꯣꯏꯕꯒꯤ ꯊꯣꯛꯄꯁꯤꯗ ꯑꯩꯅ HIV drug related issue ꯉꯥꯡꯕꯁꯦ, ꯃꯣꯏꯒꯤ ꯄꯦꯅꯦꯜ ꯀꯩꯅꯣꯗꯣ, ꯃꯣꯗꯔꯦꯇꯔ ꯑꯣꯏꯔꯤꯕ ꯅꯤꯇꯤ ꯑꯥꯌꯣꯒꯀꯤ ꯑꯣꯐꯤꯁꯤꯌꯦꯜꯁꯤꯡꯁꯦ ꯑꯗꯨꯛ ꯍꯥꯛꯅ, ꯀꯔꯤ ꯍꯥꯏꯇꯥꯔꯦ, ꯇꯥꯅꯤꯡꯗꯕ, ꯄꯨꯛꯅꯤꯡ ꯆꯪꯗꯕ, ꯑꯩꯅ ꯅꯝꯗꯅ ꯑꯩ ꯃꯁꯤ ꯉꯥꯡꯗ ꯌꯥꯗꯦ ꯉꯥꯡꯉꯦꯕ꯫ ꯃꯣꯏꯅꯒ ꯍꯦꯛ ꯇꯥꯅꯤꯡꯉꯤꯁꯤꯅ ꯆꯥꯕꯣꯛꯄꯤ ꯃꯃꯥ ꯁꯤꯕꯒꯤ ꯆꯥꯡ ꯐꯒꯠꯂꯦ, ꯑꯗꯩ ꯆꯍꯤ 5ꯒꯤ ꯃꯈꯥꯗ ꯂꯩꯕ ꯀꯩꯅꯣꯒꯤ ꯑꯉꯥꯡ ꯁꯤꯕꯒꯤ ꯆꯥꯡ ꯐꯒꯠꯂꯦ ꯀꯥꯏꯅ ꯍꯦꯜꯊ ꯍꯥꯏꯗꯅ ꯄꯜꯂꯒ ꯁ꯭ꯋꯥꯏꯒꯤ ꯃꯇꯦꯛꯁꯤꯗꯒꯤ ꯋꯥꯡꯕꯁꯦ ꯃꯣꯏ ꯎꯗꯦꯕ꯫ ꯑꯗꯨꯅ why this goal is important ꯍꯥꯏꯔꯒꯗꯤ, ꯂꯥꯏꯅꯥ ꯅꯥꯕꯅ ꯃꯤꯑꯣꯏꯕꯗꯨꯒꯤ ꯏꯟꯗꯤꯕꯤꯖꯨꯋꯦꯜ ꯋꯦꯜ ꯕꯤꯌꯤꯡꯗ ꯏꯝꯄꯦꯛ ꯄꯤꯕꯁꯦ, ꯁꯤꯗꯒꯤ ꯍꯦꯟꯅ ꯁꯥꯊꯤꯔꯤꯁꯦ, ꯃꯗꯨꯒꯨꯝꯕ ꯄꯣꯠꯁꯦ ꯂꯩꯕ ꯃꯇꯝꯗ ꯐꯦꯃꯤꯂꯤꯗ ꯑꯃꯗꯤ ꯄꯕ꯭ꯂꯤꯛꯀꯤ ꯔꯤꯁꯣꯔꯁꯇ ꯆꯥꯎꯅ ꯃꯇꯦꯡ ꯑꯃ, ꯀꯩꯅꯣ, ꯑꯀꯥꯏꯕ ꯑꯃ, ꯏꯝꯄꯦꯛ ꯑꯃꯈꯛ ꯂꯩ꯫ ꯃꯤ ꯃꯌꯥꯝ ꯅꯥꯕ ꯍꯥꯏꯁꯦ, ꯅꯥꯔꯒꯗꯤ ꯐꯦꯃꯤꯂꯤꯗꯨꯗ ꯕꯔꯗꯟ ꯂꯩꯗꯣꯏꯅꯤ, ꯄꯕ꯭ꯂꯤꯛ ꯔꯤꯁꯣꯔꯁꯦꯁꯇ ꯕꯔꯗꯟꯅꯤ꯫ HIV ꯌꯥꯝꯈꯠꯂꯛꯄ ꯍꯥꯏꯁꯦ ART ꯄꯤꯕꯗ ꯄꯩꯁꯥꯅꯤ꯫ ꯍꯦꯄꯥꯇꯥꯏꯇꯤꯁ C ꯌꯥꯝ ꯅꯥꯈꯠꯂꯛꯄ, ꯀꯦꯟꯁꯔ ꯌꯥꯝ ꯅꯥꯈꯠꯂꯛꯄ ꯍꯥꯏꯁꯦ ꯒꯣꯔꯃꯦꯟꯅ ꯄꯤꯗꯣꯔꯤꯅꯤ꯫ ꯄꯕ꯭ꯂꯤꯛꯀꯤ ꯔꯤꯁꯣꯔꯁꯦꯁ ꯆꯥꯎꯅ ꯑꯃ, ꯀꯔꯤ ꯍꯥꯏꯇꯥꯔꯦ, ꯄꯣꯠꯂꯨꯝ ꯑꯃ ꯀꯩꯅꯣ ꯑꯣꯏꯗꯣꯔꯤꯕꯅꯤꯅ꯫ ꯑꯗꯨꯅ ꯁꯔꯚꯥꯏꯚꯦꯜ ꯈꯛꯇꯒꯤ ꯗꯃꯛꯇ ꯅꯠꯇꯦ, ꯃꯁꯤꯅ ꯁꯦꯟꯃꯤꯠꯂꯣꯟꯗꯁꯨ ꯆꯥꯎꯅ ꯃꯇꯦꯡ ꯄꯥꯡꯕ ꯑꯃꯈꯛ ꯑꯣꯏꯗꯣꯏꯅꯤ꯫ ꯏꯀꯣꯅꯣꯃꯤꯛ ꯒ꯭ꯔꯣꯊ ꯑꯃꯗꯤ ꯄ꯭ꯔꯣꯁꯄꯦꯔꯤꯇꯤꯗ ꯆꯥꯎꯅ ꯃꯇꯦꯡ ꯄꯥꯡꯕ ꯑꯃ ꯑꯣꯏꯗꯣꯏꯅꯤ꯫ ꯍꯤꯡꯅꯕꯒꯤ ꯈꯛꯇ ꯅꯠꯇꯦ꯫ ꯑꯗꯨꯅ ꯂꯥꯏꯅꯥ ꯅꯥꯍꯟꯕ ꯌꯥꯗꯦ, ꯒꯣꯜ ꯅꯝꯕꯔ 3ꯁꯤ ꯃꯔꯨ ꯌꯥꯝꯅ ꯑꯣꯏ ꯍꯥꯏꯗꯅ ꯒꯣꯜ ꯅꯝꯕꯔ 3ꯁꯦ ꯂꯥꯛꯈ꯭ꯔꯒ, ꯒꯣꯜ ꯅꯝꯕꯔ 3ꯁꯤꯗ ꯈ꯭ꯋꯥꯏꯗꯒꯤ ꯆꯥꯎꯕ ꯂꯥꯏꯅꯥ ꯃꯌꯥꯝꯅ ꯏꯒꯅꯣꯔ ꯇꯧꯔꯒ ꯂꯩꯔꯤꯕ ꯑꯦꯗꯤꯛꯁꯟꯒꯤ ꯑꯅꯥꯕꯁꯦ, ꯁꯤꯁꯤꯅꯦꯕ ꯑꯩꯈꯣꯏꯒꯤ ꯍꯧꯖꯤꯛ 3.5ꯅ ꯄꯨꯟꯁꯤꯜꯂꯒ ꯁꯤꯒꯤ ꯖꯒꯥꯁꯤ ꯇꯉꯥꯏ ꯐꯗꯅ ꯑꯩꯈꯣꯏ ꯑꯦꯗ꯭ꯔꯦꯁ ꯇꯧꯃꯤꯟꯅꯕ ꯃꯊꯧ ꯇꯥꯏꯌꯦꯅ꯫ ꯚꯤꯖꯟ ꯗꯣꯀꯨꯃꯦꯟꯇꯨꯗ ꯇꯁꯦꯡꯅꯃꯛꯀꯤ ꯌꯥꯎꯒꯗꯕꯗꯤ ꯑꯩꯈꯣꯏ ꯃꯃꯥꯡꯗ ꯄꯟꯕꯤꯔꯝꯕ ꯃꯦꯗꯥꯝꯅꯒ ꯍꯥꯏꯕꯤꯔꯤꯕ ꯑꯌꯨꯁꯃꯥꯟ ꯚꯥꯔꯠꯀꯤ ꯍꯥꯏꯔꯤ, Ministry of Social Justice and Empowermentꯀꯤ ꯃꯈꯥꯗꯁꯨ ꯃꯣꯏꯒꯤ ꯏꯔꯤꯀꯥꯒꯤ ꯁ꯭ꯀꯤꯝꯒꯤ ꯃꯇꯨꯡ ꯀꯩꯅꯣ ꯏꯟꯅ ꯁꯣꯁꯤꯌꯦꯜ ꯋꯦꯜꯐꯤꯌꯔ ꯗꯤꯄꯥꯔꯠꯃꯦꯟꯒꯤ ꯃꯈꯥꯗ ꯂꯩꯔꯤꯕ NGOꯁꯤꯡꯁꯤꯅ ꯗ꯭ꯔꯒꯀꯤ ꯑꯋꯦꯔꯅꯦꯁ ꯁ꯭ꯀꯨꯜ ꯁ꯭ꯀꯨꯜꯗ ꯆꯠꯀꯗꯕꯅꯤ ꯀꯥꯏꯅ ꯃꯌꯥꯝ ꯑꯃꯗꯤ ꯌꯥꯎꯔꯤꯕ꯫ ꯀꯣꯑꯣꯔꯗꯤꯅꯦꯁꯟ ꯑꯃꯠꯇ ꯂꯩꯇ꯭ꯔꯦ꯫ ꯃꯦꯗꯥꯝꯅ ꯇꯥꯛꯄꯤꯔꯤꯁꯤꯁꯨ ꯉꯁꯤ ꯃꯦꯗꯥꯝꯅ ꯍꯥꯏꯕꯤꯔꯝꯕꯗꯒꯤ ꯇꯥꯕꯅꯤ, ꯍꯥꯟꯅ ꯃꯃꯥꯡꯗ ꯇꯥꯕꯁꯨ ꯂꯩꯇ꯭ꯔꯦ꯫ ꯑꯗꯨꯅ ꯚꯤꯖꯟ ꯗꯣꯀꯨꯃꯦꯟꯇꯨꯗ ꯂꯩꯔꯤꯕ ꯗꯤꯄꯥꯔꯠꯃꯦꯟꯁꯤꯡꯁꯤꯒꯤ ꯏꯅꯤꯁꯤꯌꯦꯇꯤꯞꯁꯦ ꯇꯧꯕꯨꯗꯤ ꯇꯧꯕ, ꯇꯧꯔꯤꯁꯦ ꯑꯃꯒ ꯑꯃꯒ ꯄꯥꯎ ꯐꯥꯎꯅꯔꯒꯗꯤ ꯈ꯭ꯋꯥꯏꯗꯒꯤ ꯂꯥꯏꯕꯛ ꯊꯤꯕꯅ ꯍꯣꯔꯦꯟ ꯑꯩꯈꯣꯏꯅ ꯌꯥꯝꯅ ꯄꯥꯝꯖꯔꯤꯁꯤꯁꯨ ꯋꯥꯠꯑꯦꯚꯔ ꯁꯁꯇꯦꯅꯦꯕꯜ ꯗꯤꯕꯂꯞꯃꯦꯟ ꯒꯣꯜꯁꯦ ꯐꯪꯅꯅꯕ ꯃꯅꯤꯄꯨꯔ ꯁꯔꯀꯥꯔꯅ ꯆꯪꯁꯤꯟꯕꯗ ꯁꯤꯚꯤꯜ ꯁꯣꯁꯥꯏꯇꯤ, NGO, victim ꯑꯣꯔꯒꯅꯥꯏꯖꯦꯁꯟꯁꯤꯡꯁꯤꯒꯤ participation, ꯏꯟꯚꯣꯜꯚꯃꯦꯟꯁꯦ ꯁꯤ ꯑꯗꯨꯛꯀꯤ ꯃꯇꯤꯛ ꯇꯉꯥꯏ ꯐꯗꯦ ꯍꯥꯏꯕꯁꯤꯃ ꯑꯩꯈꯣꯏ ꯄ꯭ꯂꯥꯅꯤꯡ ꯗꯤꯄꯥꯔꯠꯃꯦꯟꯇꯁꯨ ꯍꯌꯦꯡ ꯔꯤꯀꯃꯦꯟ ꯀꯩꯅꯣ ꯇꯧꯅꯤꯡꯉꯤ꯫ ꯚꯤꯖꯟ ꯗꯣꯀꯨꯃꯦꯟꯇꯣ ꯁꯦꯝꯃꯦ, ꯃꯅꯤꯡꯗ ꯃꯣꯏꯅ ꯑꯦꯛꯅꯣꯂꯦꯖꯃꯦꯟ ꯄꯤꯔꯤꯕ ꯌꯥꯎꯔꯤꯕ ꯃꯦꯝꯕꯔꯁꯤꯡꯗꯨꯗ ꯑꯩꯅ ꯌꯦꯡꯖꯕꯗ NGO ꯑꯃꯗꯤ CSOꯒꯤ ꯃꯤꯍꯨꯠ ꯀꯅꯥꯝꯇ ꯌꯥꯎꯗꯦ꯫ ꯚꯤꯖꯟ ꯗꯣꯀꯨꯃꯦꯟ ꯁꯦꯝꯕꯗꯨꯗ ꯑꯩꯅ ꯊꯦꯡꯅꯖꯕꯗ ꯑꯣꯖꯥ ꯕꯕ꯭ꯂꯨ ꯂꯣꯏꯇꯣꯡꯕꯝꯒꯤ ꯃꯃꯤꯡꯗꯤ ꯌꯥꯎꯏ꯫ ꯑꯗꯨ ꯅꯠꯇꯕ ꯑꯇꯩ ꯑꯇꯣꯞꯄ ꯒꯣꯜ ꯒꯣꯜꯗꯨꯒ ꯆꯥꯟꯅꯕ ꯔꯤꯂꯦꯇꯦꯠ CSO ꯑꯃꯗꯤ NGOꯁꯤꯡꯒꯤ ꯃꯤꯗꯤ ꯀꯅꯥꯝꯇ ꯀꯧꯕꯤꯔꯝꯕ ꯑꯩ ꯎꯗꯦ꯫ ꯑꯗꯨꯅ ꯃꯗꯨꯋꯥꯏꯗꯒꯤ ꯑꯗꯨꯝ ꯍꯧꯈ꯭ꯔꯦ꯫ ꯑꯗꯨꯅ CSO ꯃꯌꯥꯝꯒꯤ, NGO ꯃꯌꯥꯝꯒꯤ ꯏꯟꯚꯣꯜꯚꯃꯦꯟ ꯌꯥꯎꯗ꯭ꯔꯒꯗꯤ ꯁꯁꯇꯦꯅꯦꯕꯜ ꯗꯤꯕꯂꯞꯃꯦꯟ ꯒꯣꯜ, ꯑꯩ ꯑꯇꯩ ꯃꯌꯥꯝꯗꯨꯗꯤ ꯄꯜꯂꯔꯣꯏꯒꯦ, 3.5 ꯁ꯭ꯄꯦꯁꯤꯐꯤꯛꯁꯦ ꯃꯁꯤ ꯐꯪꯕꯗ ꯌꯥꯝꯅ ꯋꯥꯒꯅꯤ꯫ ꯄ꯭ꯔꯤꯚꯦꯟꯁꯟ ꯁ꯭ꯇ꯭ꯔꯦꯡꯊꯟ ꯇꯧꯗꯣꯏꯁꯦ ꯏꯖꯨꯀꯦꯁꯟ ꯗꯤꯄꯥꯔꯠꯃꯦꯟꯅ ꯃꯇꯦꯛ ꯑꯃ ꯇꯧ, ꯑꯗꯩꯗꯤ ꯁꯣꯁꯤꯌꯦꯜ ꯋꯦꯜꯐꯤꯌꯔ ꯗꯤꯄꯥꯔꯠꯃꯦꯟꯅ ꯑꯃ ꯑꯃꯨꯛ ꯇꯧ, ꯀꯣꯑꯣꯔꯗꯤꯅꯦꯁꯟ ꯑꯝꯇ ꯂꯩꯇꯅ ꯁꯦꯟꯇ꯭ꯔꯦꯜ ꯁ꯭ꯀꯤꯝ ꯂꯩꯔꯤꯕꯁꯤꯡꯁꯤꯗ ꯃꯅꯤꯄꯨꯔ ꯁ꯭ꯇꯦꯠꯀꯤ ꯑꯣꯏꯅ ꯄ꯭ꯔꯤꯚꯦꯟꯇꯤꯞ ꯃꯦꯖꯔ ꯁꯨꯃꯥꯏꯅ ꯂꯧꯈꯠꯀꯅꯤ ꯍꯥꯏꯁꯦ ꯃꯌꯦꯛ ꯁꯦꯡꯅ ꯑꯩꯈꯣꯏ ꯚꯤꯖꯟ ꯗꯣꯀꯨꯃꯦꯟꯇꯨꯗ ꯑꯩꯗꯤ ꯃꯦꯗꯥꯝ ꯌꯥꯎꯍꯟꯖꯅꯤꯡꯉꯤ꯫ ꯃꯁꯤ ꯌꯥꯎꯍꯟꯐꯝꯁꯨ ꯊꯣꯛꯄꯅꯤ꯫ ꯍꯥꯏꯔꯤꯕ ꯄ꯭ꯔꯣꯁꯦꯁꯁꯤꯗ ꯌꯥꯝꯅ ꯁꯤꯚꯤꯜ ꯁꯣꯁꯥꯏꯇꯤ, NGOꯁꯤꯡꯗ ꯂꯣꯏꯅꯃꯛ ꯇ꯭ꯔꯥꯟꯁꯄꯦꯔꯦꯟ ꯑꯣꯏꯔꯒ ꯆꯠꯃꯤꯟꯅꯕ ꯇꯥꯔꯒꯗꯤ 3.5 ꯇꯥꯔꯒꯦꯠꯁꯤ ꯐꯪꯕꯗ ꯉꯁꯥꯏ ꯑꯩꯈꯣꯏꯒꯤ ꯀꯤꯅꯣꯠꯇ ꯄꯟꯕꯤꯔꯝꯕ 2030ꯗꯗꯤ ꯐꯦꯛ ꯑꯦꯟꯀꯥꯎꯟꯇꯔ 10 ꯏꯌꯔꯗ ꯂꯥꯛꯈꯤꯕ ꯆꯦꯟꯖꯦꯁ, ꯃꯗꯨꯃꯥꯏꯅ ꯗ꯭ꯔꯒꯀꯤ ꯂꯥꯛꯍꯟꯁꯦꯅ ꯍꯥꯏꯕꯗꯣ, ꯁꯤꯗ ꯑꯩꯈꯣꯏꯒꯤ ꯑꯣꯏꯕ ꯏꯟꯚꯣꯜꯚꯃꯦꯟ ꯁꯤꯃ ꯂꯣꯏꯅꯅ ꯇ꯭ꯔꯥꯟꯁꯄꯔꯦꯟ ꯀꯩꯅꯣ ꯇꯧꯕꯤꯔꯗꯤ ꯑꯃꯨꯛ ꯌꯥꯒꯅꯤ꯫ ꯄ꯭ꯔꯤꯚꯦꯟꯇꯤꯞꯇ ꯑꯩ ꯁꯥꯡꯅ ꯀꯨꯝꯃꯔꯣꯏꯒꯦ꯫ ꯑꯣꯖꯥꯅꯁꯨ ꯄꯟꯈ꯭ꯔꯦ, ꯗ꯭ꯔꯒꯀꯤ ꯃꯇꯥꯡꯗ ꯈꯟꯅꯕꯗ ꯅꯣꯡꯃꯅ ꯑꯩꯁꯨ ꯀꯣꯟꯅꯒꯗꯕ ꯅꯠꯇꯦꯅ꯫ ꯇ꯭ꯔꯤꯠꯃꯦꯟꯃꯛꯇ ꯍꯥꯏꯔꯣ, ꯌꯥꯝꯅ ꯍꯣꯔꯤ ꯑꯩꯈꯣꯏꯒꯤ ꯇ꯭ꯔꯤꯠꯃꯦꯟꯁꯦ꯫ ꯅꯝꯕꯔꯁꯦ ꯃꯅꯤꯄꯨꯔꯅ ꯍꯧꯖꯤꯛ 3.5, ꯄ꯭ꯔꯤꯚꯦꯟꯁꯟ ꯑꯃꯗꯤ ꯇ꯭ꯔꯤꯠꯃꯦꯟ ꯁ꯭ꯇ꯭ꯔꯦꯡꯊꯟ ꯇꯧꯗꯣꯏꯁꯦ꯫ ꯃꯅꯤꯄꯨꯔꯗ ꯗ꯭ꯔꯒ ꯆꯥꯕ, ꯗ꯭ꯔꯒꯀꯤꯅ ꯁꯣꯛꯍꯜꯂꯕ ꯃꯤꯑꯣꯏ ꯀꯌꯥ ꯂꯩꯔꯒꯦ ꯍꯥꯏꯁꯦ ꯑꯩꯈꯣꯏ ꯆꯞ ꯆꯥꯕꯤ ꯈꯪꯗꯦ꯫ ꯃꯔꯝꯗꯤ ꯔꯤꯁꯔꯁ ꯁꯣꯟꯕ ꯂꯝꯅꯤ꯫ ꯒꯣꯚꯔꯟꯃꯦꯟꯠꯅ ꯔꯤꯁꯔꯁꯇ ꯐꯣꯀꯁ ꯇꯧꯗꯦ꯫ ꯔꯤꯁꯔꯁꯅꯆꯤꯡꯕꯁꯦ ꯚꯤꯖꯟ ꯗꯣꯀꯨꯃꯦꯟꯠꯇꯨꯗ ꯑꯦꯀꯥꯗꯦꯃꯤ ꯑꯃ ꯂꯩꯒꯅꯤ, ꯃꯦꯕꯤ ꯌꯨꯅꯤꯚꯔꯁꯤꯇꯤꯗ ꯂꯩꯁꯤꯔꯥ, ꯑꯦꯖꯨꯀꯦꯁꯟ ꯗꯤꯄꯥꯔꯠꯃꯦꯟꯠꯀꯤ ꯃꯈꯥꯗ ꯂꯩꯒꯗ꯭ꯔꯥ, ꯄ꯭ꯂꯥꯅꯤꯡ ꯗꯤꯄꯥꯔꯠꯃꯦꯟꯠꯀꯤ ꯃꯈꯥꯗ ꯂꯩꯒꯗ꯭ꯔꯥ ꯍꯥꯏꯗꯨꯗꯤ ꯀꯩꯅꯣꯒꯤ ꯒꯣꯚꯔꯟꯃꯦꯟꯠꯀꯤ ꯆꯣꯏꯁꯅꯤ꯫ ꯍꯧꯖꯤꯛ ꯁꯣꯁꯤꯌꯦꯜ ꯖꯁꯇꯤꯁꯅ ꯄꯤꯕ ꯅꯝꯕꯔ, ꯃꯦꯛꯁꯅ ꯍꯧꯖꯤꯛ ꯄ꯭ꯔꯣꯒ꯭ꯔꯥꯝ ꯇꯧꯔꯤꯕ ꯅꯝꯕꯔ, ꯏꯟꯗꯤꯄꯦꯟꯗꯦꯟ ꯁ꯭ꯇꯗꯤꯁꯀꯤ ꯅꯝꯕꯔ, ꯗ꯭ꯔꯒꯅ ꯁꯣꯛꯍꯜꯂꯕ ꯃꯤꯑꯣꯏ ꯃꯁꯤꯡ ꯀꯌꯥ ꯂꯩꯒꯦ ꯍꯥꯏꯕꯁꯦ ꯑꯩꯈꯣꯏ ꯁ꯭ꯇꯦꯠꯀꯤ ꯑꯣꯏꯅ ꯕꯦꯁ ꯂꯥꯏꯟ ꯑꯃ ꯁꯦꯡꯅ ꯂꯩꯕ ꯅꯠꯇꯕꯅꯤꯅ, ꯔꯤꯁꯔꯁ ꯇꯧꯗ꯭ꯔꯕꯅꯤꯅ, ꯑꯩꯈꯣꯏꯅ 2030ꯗ ꯆꯥꯕ ꯍꯟꯊꯍꯜꯂꯦ, ꯑꯗꯒꯤꯗꯤ ꯇ꯭ꯔꯤꯠꯃꯦꯟ ꯐꯒꯠꯍꯜꯂꯦꯅ ꯍꯥꯏꯗꯣꯏꯁꯦ ꯀꯔꯤꯅ ꯌꯨꯝꯐꯝ ꯑꯣꯏꯗꯣꯏꯅꯣ ꯍꯥꯏꯕ ꯕꯦꯁ ꯂꯥꯏꯟꯁꯦ ꯀꯩꯁꯨ ꯂꯩꯇꯦꯕ꯫ ꯃꯤꯅꯤꯁꯇ꯭ꯔꯤꯅ ꯄꯤꯔꯤꯕ, ꯉꯁꯥꯏ ꯑꯩꯈꯣꯏ ꯑꯣꯖꯥ ꯕꯕ꯭ꯂꯨꯅ ꯄꯟꯈꯤꯕ ꯅꯝꯕꯔꯗꯨꯗ ꯁꯨꯝ ꯑꯩꯈꯣꯏꯅ ꯌꯨꯝꯐꯝ ꯑꯣꯏꯔꯒ ꯃꯣꯠ ꯄꯪꯄꯤꯗ ꯄꯤꯕꯒꯤ ꯋꯥꯅꯤ꯫ ꯑꯗꯨꯕꯨ ꯃꯅꯤꯄꯨꯔ ꯗ꯭ꯔꯒꯅ ꯁꯣꯛꯍꯜꯂꯕ ꯆꯍꯤ 40 ꯐꯥꯔꯛꯑꯕ ꯂꯝꯗꯝꯅꯤ꯫ ꯃꯅꯤꯄꯨꯔꯗ ꯇꯣꯉꯥꯟꯕ ꯁꯤꯒꯤꯗꯃꯛꯇ ꯔꯤꯁꯔꯁ ꯑꯦꯀꯥꯗꯦꯃꯤ ꯑꯃ ꯂꯩꯗꯅ ꯃꯅꯤꯄꯨꯔꯗ ꯗ꯭ꯔꯒ ꯆꯥꯕꯁꯤꯡ ꯀꯌꯥꯝ ꯌꯥꯝꯅ ꯂꯩꯔꯦ꯫ ꯑꯗꯨ ꯑꯣꯏꯇꯥꯔꯗꯤ 2030ꯗ ꯄ꯭ꯔꯤꯚꯦꯟꯁꯟꯁꯦ, ꯂꯩꯔꯝꯕ ꯆꯥꯡꯗꯣ ꯍꯦꯟꯒꯠꯂꯛꯇ꯭ꯔꯦ, ꯍꯟꯊꯔꯦ꯫ ꯑꯗꯩ ꯇ꯭ꯔꯤꯠꯃꯦꯟꯒꯤ ꯆꯥꯡꯁꯦ ꯃꯤ 100 ꯈꯛꯇꯪ ꯗꯤꯃꯥꯟ ꯂꯩꯔꯝꯕꯗꯣ ꯃꯤ ꯂꯤꯁꯤꯡ ꯂꯥꯛꯇꯅ ꯐꯕꯒꯤ ꯆꯥꯡ ꯑꯁꯨꯛ ꯂꯩꯈ꯭ꯔꯦ ꯍꯥꯏꯕ ꯃꯁꯤꯡ ꯑꯃ ꯑꯩꯈꯣꯏꯅ ꯎꯠꯄ ꯑꯃꯈꯛ ꯆꯪꯕꯅꯤꯅ, ꯍꯥꯏꯔꯤꯕ ꯁꯤꯒꯨꯝꯕ ꯃꯆꯥ ꯃꯆꯥ ꯃꯆꯥꯁꯦ ꯑꯩꯈꯣꯏꯒꯤ ꯒꯣꯚꯔꯟꯃꯦꯟꯠꯀꯤ ꯁ꯭ꯇ꯭ꯔꯦꯇꯦꯖꯤꯛ ꯗꯣꯀꯨꯃꯦꯟꯠ, ꯃꯅꯤꯄꯨꯔ ꯚꯤꯖꯟ ꯗꯣꯀꯨꯃꯦꯟꯠ ꯑꯗꯨꯒꯤ ꯀꯣꯄꯤꯗꯣ ꯁꯨꯛꯇꯤ ꯊꯥꯏ, ꯌꯥꯝ ꯐꯖꯕꯅꯤ꯫ ꯂꯥꯏꯕꯛ ꯊꯤꯕꯗꯤ ꯐꯖꯔꯤꯕ ꯀꯩꯅꯣꯗꯣ, ꯄꯣꯠꯇꯣ ꯒꯚꯔꯟꯃꯦꯟꯠꯅ NGO, civil ꯁꯣꯁꯥꯏꯇꯤꯁꯤꯡ ꯏꯟꯚꯥꯏꯠ ꯇꯧꯕꯤꯔꯝꯗꯕꯗꯒꯤ ꯈꯤꯇꯪ ꯏꯇꯥꯎ ꯇꯥꯎꯕ ꯆꯦ ꯑꯃꯈꯛ ꯑꯣꯏꯅ ꯂꯩꯔꯕꯅꯤꯅ, ꯉꯁꯤꯒꯤ ꯃꯤꯐꯝꯁꯤꯒꯤ ꯈꯨꯗꯣꯡꯆꯥꯕ ꯂꯧꯔꯒ ꯑꯩꯈꯣꯏꯅ ꯄ꯭ꯂꯥꯅꯤꯡ ꯗꯤꯄꯥꯔꯠꯃꯦꯟꯠꯇ ꯍꯥꯏꯖꯅꯤꯡꯕꯁꯤ, ꯍꯥꯏꯔꯤꯕ ꯚꯤꯖꯟ ꯗꯣꯀꯨꯃꯦꯟꯠ ꯏꯠꯁꯦꯜꯐꯁꯦ ꯑꯃꯨꯛꯇꯪ with the involvement and participation of different NGO, CSO, ꯑꯃꯨꯛꯇꯪ ꯃꯗꯨ ꯔꯤꯚꯥꯏꯁ ꯇꯧꯕ ꯄꯥꯝꯃꯤ꯫ ꯃꯔꯝꯗꯤ ꯃꯗꯨꯒꯤ ꯆꯦꯗꯨꯗ ꯌꯨꯝꯐꯝ ꯑꯣꯏꯔꯒ ꯃꯅꯤꯄꯨꯔ ꯁꯔꯀꯥꯔꯅ ꯕꯖꯦꯠ ꯑꯦꯂꯣꯀꯦꯠ ꯇꯧꯗꯅ ꯁꯤꯒꯤ ꯒꯣꯜꯁꯦ ꯐꯪꯅꯅꯕꯒꯤ ꯊꯕꯛ ꯊꯧꯔꯝ ꯆꯪꯁꯤꯜꯂꯛꯀꯗꯧꯔꯤꯕꯅꯤꯅ, ꯑꯗꯨꯒꯤ ꯆꯦ ꯕ꯭ꯂꯨ ꯄ꯭ꯔꯤꯟꯠꯇꯣ ꯆꯨꯝꯕ ꯑꯃꯈꯛ ꯆꯪꯉꯦꯕ꯫ ꯕ꯭ꯂꯨ ꯄ꯭ꯔꯤꯟꯠꯇꯨꯗ 3.5 ꯀꯩꯝꯇ ꯌꯥꯎꯗꯅ ꯑꯩꯈꯣꯏ 3.5 ꯀꯂꯦꯛꯇꯤꯞꯅ ꯆꯍꯤ 10ꯒꯤ ꯃꯇꯨꯡꯗ ꯄ꯭ꯔꯤꯚꯦꯟꯁꯟ ꯇ꯭ꯔꯤꯠꯃꯦꯟ ꯐꯒꯠꯍꯜꯂꯦ ꯍꯥꯏꯅ ꯍꯥꯏꯗꯣꯏꯁꯤ ꯌꯥꯝꯅ ꯂꯨꯕ ꯋꯥꯐꯝ ꯑꯃ ꯑꯣꯏꯒꯅꯤ꯫ ꯑꯗꯨꯅ ꯂꯥꯏꯕꯛ ꯊꯤꯕꯅꯤ, ꯃꯥ ꯆꯤꯟꯕꯗꯒꯤꯕꯅꯦꯕꯨꯗꯤ ꯍꯥꯏ, ꯄ꯭ꯂꯥꯅꯤꯡ ꯗꯤꯄꯥꯔꯠꯃꯦꯟꯁꯤꯅ ꯌꯥꯝꯅ ꯆꯥꯎꯕ ꯊꯧꯗꯥꯡ ꯑꯃꯈꯛ ꯂꯧꯕꯅꯤ ꯁꯤꯒꯤ ꯁꯁꯇꯦꯅꯦꯕꯜ ꯗꯤꯕꯂꯞꯃꯦꯟ ꯒꯣꯜꯁꯦ꯫ ꯑꯗꯨꯒ ꯃꯥꯅ ꯍꯥꯏꯔꯤꯕ ꯁ꯭ꯇ꯭ꯔꯦꯇꯦꯖꯤꯛ ꯗꯣꯀꯨꯃꯦꯟꯇꯨ ꯃꯌꯦꯛ ꯁꯦꯡꯅ ꯂꯩꯕꯤꯔꯒ ꯔꯦꯁꯄꯦꯛꯇꯤꯞ ꯗꯤꯄꯥꯔꯠꯃꯦꯟꯁꯤꯡꯁꯤꯅ ꯑꯦꯗ꯭ꯔꯦꯁ ꯇꯧꯕꯤꯒꯗꯕ ꯄꯣꯠꯅꯤ꯫ ꯑꯗꯨꯅ ꯒꯣꯜ ꯅꯝꯕꯔ ꯑꯩ 3.3ꯒꯨꯝꯕ 3.12ꯁꯤꯡꯗꯨꯗꯤ ꯑꯩ ꯄꯟꯖꯔꯔꯣꯏꯒꯦ꯫ 3.5 ꯁꯤꯗ ꯉꯁꯥꯏ ꯑꯩꯈꯣꯏꯅ ꯍꯥꯏꯖꯅꯤꯡꯕꯗꯤ ꯂꯣꯏꯁꯤꯜꯂꯛꯄꯗ ꯇꯉꯥꯏ ꯐꯗꯅ ꯃꯅꯤꯄꯨꯔꯗ, ꯃꯅꯤꯄꯨꯔꯁꯦ ꯗ꯭ꯔꯒꯅ ꯂꯣꯏꯔꯦ꯫ ꯍꯧꯖꯤꯛ ꯄꯟꯖꯥꯕꯀ ꯃꯅꯤꯄꯨꯔꯒ ꯗ꯭ꯔꯒꯅ ꯂꯣꯏꯔꯦ ꯍꯥꯏꯕꯁꯤ ꯍꯥꯏꯕꯗ ꯍꯥꯏꯃꯟꯕ ꯊꯣꯛꯇ꯭ꯔꯦ꯫ ꯃꯁꯤ ꯄꯟꯖꯥꯕꯇꯤ ꯉꯔꯥꯡ ꯅꯍꯥꯟꯒꯤ ꯋꯥꯅꯤ, ꯃꯅꯤꯄꯨꯔꯗꯤ ꯀꯨꯏꯔꯦ, 1980s ꯍꯧꯒꯠꯂꯛꯄꯗꯒꯤꯅꯤ, ꯆꯍꯤ 40, ꯗꯤꯀꯦꯠ 4ꯅꯤ꯫ ꯂꯥꯏꯕꯛ ꯊꯤꯕꯁꯤ ꯏꯟꯇꯔꯅꯦꯁꯅꯦꯜ ꯕꯣꯔꯗꯔ ꯑꯃ ꯑꯣꯏꯔꯝꯕꯗꯒꯤ ꯁꯣꯛꯍꯜꯂꯝꯕꯗꯨꯅ ꯉꯁꯤꯗꯤ ꯃꯗꯨꯗꯒꯤ ꯍꯦꯟꯗꯣꯔꯛꯇꯅ ꯃꯅꯤꯄꯨꯔ ꯂꯝꯗꯝ ꯃꯅꯨꯡꯁꯤꯗ ꯗ꯭ꯔꯒ ꯃꯦꯅꯨꯐꯦꯛꯆꯔ ꯇꯧꯔꯛꯇꯅ ꯏꯟꯈꯠꯂꯛꯏꯕ ꯃꯌꯥꯝ ꯑꯃ ꯆꯩꯊꯦꯡ ꯐꯪꯗꯅ ꯍꯧꯖꯤꯛ ꯃꯅꯤꯄꯨꯔꯒꯤ ꯁꯦꯟꯃꯤꯠꯂꯣꯟꯁꯦ ꯗ꯭ꯔꯒꯇ ꯆꯕꯥꯛ ꯑꯃ ꯆꯠꯈ꯭ꯔꯕꯅꯦꯕ꯫ ꯑꯗꯨꯅ ꯁꯤꯒꯤ ꯀꯩꯅꯣꯁꯦ, 3.5ꯁꯦ ꯇꯉꯥꯏ ꯐꯗꯅ ꯄ꯭ꯂꯥꯅꯤꯡ ꯗꯤꯄꯥꯔꯠꯃꯦꯟꯒꯤ ꯚꯤꯖꯟ ꯗꯣꯀꯨꯃꯦꯟꯇꯨꯗ ꯀꯃꯥꯏꯅ ꯃꯁꯤ ꯑꯦꯗ꯭ꯔꯦꯁ ꯇꯧꯒꯗꯒꯦ ꯍꯥꯏꯕ ꯃꯌꯦꯛꯁꯤꯃ ꯌꯥꯝ ꯁꯦꯡꯅ ꯑꯃꯨꯛꯇꯪ ꯏꯃꯤꯟꯅꯅꯕ ꯁꯤꯚꯤꯜ ꯁꯣꯁꯥꯏꯇꯤꯁꯤꯡꯅ, NGO ꯃꯌꯥꯝꯅ ꯁꯤꯒꯤ ꯀꯟꯁꯜꯇꯦꯁꯟꯁꯤꯒꯤ ꯈꯨꯗꯣꯡꯆꯥꯕ ꯂꯧꯔꯒ ꯔꯤꯀ꯭ꯋꯦꯁ, ꯑꯄꯤꯜ ꯇꯧꯖꯔꯤ꯫ ꯅꯠꯇ꯭ꯔꯒꯗꯤ ꯑꯩꯈꯣꯏ ꯄ꯭ꯔꯤꯚꯦꯟ ꯇꯧꯗꯣꯏꯁꯤ ꯌꯥꯝꯅ ꯂꯨꯕ ꯑꯃ ꯀꯩꯅꯣ ꯇꯧꯅꯤ꯫ ꯍꯧꯖꯤꯛ ꯅꯨꯄꯤ ꯃꯆꯥꯅꯆꯤꯡꯕ ꯃꯌꯥꯝ ꯑꯃ ꯆꯥꯔꯛꯑꯦ꯫ ꯀꯔꯤꯒꯤꯅꯣ ꯍꯥꯏꯅ ꯌꯦꯡꯉꯨꯔꯒꯗꯤ ꯃꯔꯝ ꯌꯥꯝꯅ ꯊꯤꯔꯨꯗ꯭ꯔꯁꯨ, ꯉꯁꯥꯏ ꯑꯩꯈꯣꯏ ꯃꯦꯗꯥꯝꯅꯕꯨꯗꯤ ꯃꯔꯝ ꯈꯔ ꯄꯟꯕꯤꯔꯝꯃꯤ꯫ ꯌꯥꯝꯅ ꯂꯥꯏꯕ ꯃꯔꯝꯗꯤ ꯃꯔꯝ ꯑꯃꯈꯛꯇꯅꯦꯕ꯫ ꯃꯅꯤꯄꯨꯔ ꯗ꯭ꯔꯒꯅ ꯑꯗꯨꯛꯀꯤ ꯃꯇꯤꯛ ꯁꯣꯛꯍꯜꯂꯤꯁꯦ ꯀꯩꯗꯒꯤꯅꯣ? ꯏꯖꯤ ꯑꯦꯚꯥꯏꯂꯦꯕꯤꯂꯤꯇꯤ, ꯂꯥꯏꯅ ꯐꯪꯕ꯫ ꯃꯣꯕꯥꯏꯜ ꯃꯦꯁꯦꯖ ꯑꯃꯗ ꯗ꯭ꯔꯒ ꯌꯨꯝꯗ ꯌꯧꯍꯜꯂꯛꯄ ꯌꯥꯕ ꯁꯤꯆꯨꯋꯦꯁꯟꯗꯣ ꯂꯩꯔꯕꯅꯤꯅ, ꯏꯖꯤ ꯑꯦꯚꯥꯏꯂꯦꯕꯤꯂꯤꯇꯤ ꯊꯤꯡꯒꯦ ꯍꯥꯏꯔꯒꯗꯤ ꯁꯄ꯭ꯂꯥꯏꯒꯤ ꯄꯣꯠꯁꯤꯗ ꯑꯩꯈꯣꯏ ꯏꯃꯥ ꯏꯕꯦꯟ ꯃꯌꯥꯝ ꯑꯃꯁꯨ ꯀꯩꯅꯣ ꯇꯧꯕꯤꯔꯤ꯫ ꯑꯗꯨꯅ ꯁꯄ꯭ꯂꯥꯏꯁꯦ ꯀꯃꯥꯏꯅ ꯇꯧꯅ ꯊꯤꯡꯒꯗꯒꯦ ꯍꯥꯏꯕꯅꯆꯤꯡꯕ ꯄꯣꯠꯁꯤ ꯑꯩꯈꯣꯏ ꯚꯤꯖꯟ ꯗꯣꯀꯨꯃꯦꯟꯇꯨꯗ ꯌꯥꯝ ꯐꯖꯅ ꯔꯤꯐ꯭ꯂꯦꯛ ꯇꯧꯍꯟꯅꯤꯡꯉꯤ꯫ ꯑꯣꯖꯥꯅꯕꯨꯗꯤ ꯇꯧꯔꯒ ꯗ꯭ꯔꯒ ꯄꯣꯂꯤꯁꯤꯕꯨꯗꯤ ꯑꯃ ꯄꯨꯊꯣꯔꯛꯇꯅ ꯍꯧꯖꯤꯛ ꯀꯩꯅꯣ, ꯏꯝꯄ꯭ꯂꯤꯃꯦꯟꯇꯦꯁꯟꯕꯨꯗꯤ ꯍꯧꯗ꯭ꯔꯤ, ꯍꯧꯕꯒꯤ ꯄ꯭ꯔꯣꯁꯦꯁꯇꯕꯨꯗꯤ ꯂꯩꯔꯦ꯫ ꯃꯗꯨꯅꯁꯨ ꯑꯩꯗꯤ ꯑꯌꯥꯝꯕ ꯁꯔꯨꯛꯈꯩꯗꯤ ꯑꯦꯗ꯭ꯔꯦꯁ ꯇꯧꯕ ꯉꯝꯒꯅꯤ ꯍꯥꯏꯕꯒꯤ ꯊꯥꯖꯕꯗꯤ ꯂꯩ꯫ ꯑꯗꯨꯅ ꯑꯩꯈꯣꯏ ꯑꯦꯟꯇꯤ ꯁꯤꯒꯤ ꯒ꯭ꯔꯨꯞꯁꯤꯒꯤ ꯄꯥꯔꯇꯤꯁꯤꯄꯦꯁꯟ, ꯀꯩꯅꯣ, ꯏꯟꯚꯣꯜꯚꯃꯦꯟ, ꯒꯣꯚꯔꯟꯃꯦꯟꯠꯅ ꯁꯁꯇꯦꯅꯦꯕꯜ ꯗꯤꯕꯂꯞꯃꯦꯟ ꯒꯣꯜ ꯐꯪꯅꯅꯕꯒꯤꯗꯃꯛꯇ ꯆꯪꯁꯤꯜꯂꯛꯄ ꯈꯣꯡꯊꯥꯡ ꯈꯨꯗꯤꯡꯗ ꯏꯟꯚꯥꯏꯠ ꯇꯧꯐꯝ, ꯀꯩꯅꯣ, ꯊꯣꯛꯏ꯫ ꯍꯣꯂꯤꯁꯇꯤꯛ ꯑꯦꯄ꯭ꯔꯣꯆ ꯑꯃꯈꯛ, ꯀꯂꯦꯛꯇꯤꯚꯥꯏꯖꯦꯁꯟꯒꯤ ꯄꯣꯠꯁꯤꯃ ꯂꯥꯛꯇ꯭ꯔꯒꯗꯤ, ꯍꯥꯏꯗꯤ, this will, ꯀꯩꯅꯣꯗ, ꯅꯦꯚꯔ ꯕꯤ ꯑꯦ ꯔꯤꯌꯦꯂꯤꯁꯇꯤꯛ ꯍꯥꯏꯕꯁꯤꯃ ꯑꯩ ꯑꯣꯏꯊꯣꯛꯑꯣꯏ ꯍꯥꯏꯕꯁꯤꯃ ꯑꯩ ꯑꯗꯨꯝ ꯌꯥꯝꯅ ꯑꯣꯄꯟꯂꯤ ꯍꯥꯏꯒꯦ꯫ ꯑꯗꯨꯒ ꯑꯩ ꯋꯥꯐꯝ ꯈꯔꯁꯦ ꯊꯝꯖꯔꯒ ꯑꯇꯩ ꯑꯇꯩ ꯁ꯭ꯄꯤꯀꯔꯁꯨ ꯃꯌꯥꯝ ꯑꯃ ꯂꯩꯔꯤꯕꯅꯤꯅ ꯑꯩ ꯇꯦꯟꯁꯟꯅꯕꯒꯤ ꯇꯥꯟꯖꯥꯗꯣ ꯇꯧꯖꯒꯦ꯫ Thank you. Thank you, ꯅꯂꯤꯅꯤꯀꯥꯟꯇ꯫ ꯅꯂꯤꯅꯤꯀꯥꯟꯇꯅ ꯍꯥꯟꯅꯒꯤ ꯁ꯭ꯄꯤꯀꯔ ꯀꯩꯅꯣꯗꯒꯤ ꯀꯝꯂꯥꯅ ꯏꯟꯗꯤꯕꯤꯖꯨꯋꯦꯜ ꯂꯦꯚꯦꯜꯗ ꯌꯦꯡꯉꯝꯕ, ꯑꯗꯨꯒ ꯀꯃꯥꯏꯅ ꯆꯥꯕ ꯀꯩꯗꯧꯕ, ꯃꯗꯨꯒꯤ ꯏꯟꯗꯤꯕꯤꯖꯨꯋꯦꯜ ꯏꯟꯇꯔꯚꯦꯟꯁꯟ, ꯏꯟꯗꯤꯕꯤꯖꯨꯋꯦꯜ ꯕꯤꯍꯦꯕꯤꯌꯔꯗ ꯀꯃꯥꯏꯅ ꯏꯟꯇꯔꯚꯦꯟ ꯇꯧꯅꯤ ꯍꯥꯏꯕꯗꯨꯒꯤ ꯍꯦꯛ ꯑꯣꯄꯣꯖꯤꯠ ꯍꯥꯏꯇꯥꯔꯦ, ꯄ꯭ꯔꯤꯊꯤꯕꯤꯒꯤ ꯑꯣꯏꯅ ꯆꯠꯂꯤꯕ, ꯑꯗꯨꯒ ꯄ꯭ꯔꯤꯊꯤꯕꯤꯒꯤ ꯑꯣꯏꯅ ꯗ꯭ꯔꯒꯀꯤ ꯂꯩꯔꯤꯕ ꯔꯦꯁꯄꯣꯟꯁꯁꯤꯡ ꯑꯁꯤꯗ, ꯑꯗꯨꯒ ꯀꯩꯅꯣꯗ ꯃꯥꯒꯤ ꯗꯤꯕꯂꯞꯃꯦꯟ ꯒꯣꯜꯁꯤꯒꯤ ꯃꯥ ꯐꯖꯅ ꯊꯝꯕꯤꯈ꯭ꯔꯦ꯫ ꯑꯗꯨꯒꯤ ꯃꯅꯨꯡꯗ ꯀꯩꯅꯣꯒꯤ 3.5ꯀꯤ ꯃꯥꯒꯤ ꯁ꯭ꯇ꯭ꯔꯦꯡꯊꯟ ꯄ꯭ꯔꯤꯚꯦꯟꯁꯟ, ꯄ꯭ꯔꯤꯚꯦꯟꯁꯟ ꯇꯧꯅꯅꯕ ꯇꯧꯔꯤꯕ ꯑꯦꯐꯣꯔꯠ ꯃꯌꯥꯝꯁꯤꯡ ꯑꯁꯦ ꯀꯃꯥꯏꯅ ꯁ꯭ꯇ꯭ꯔꯦꯡꯊꯟ ꯇꯧꯒꯗꯒꯦ, ꯑꯗꯨꯒ ꯆꯥꯔꯨꯔꯕ ꯃꯤꯁꯤꯡ ꯑꯗꯣ ꯀꯃꯥꯏꯅ ꯂꯥꯌꯦꯡꯒꯗꯒꯦ, ꯑꯆꯥꯕ ꯃꯤꯗꯨꯗꯤ ꯂꯪꯊꯣꯛꯈꯤꯕ ꯌꯥꯗꯕꯅꯤꯅ ꯃꯈꯣꯏꯁꯦ ꯀꯃꯥꯏꯅ ꯀꯩꯅꯣ ꯇꯧꯒꯗꯒꯦ ꯍꯥꯏꯕꯒꯤ, ꯆꯥꯔꯤꯕ ꯃꯤꯗꯨꯁꯨ